ꯊꯥ ꯑꯃꯒꯤ ꯂꯤꯚ ꯄꯤꯈ꯭ꯔꯦ ꯍꯥꯏꯔꯤꯕ VC AP ꯄꯥꯟꯗꯦꯅ ꯅꯥꯒꯥꯂꯦꯟꯒꯤ ꯖꯈꯃꯥꯗ ꯂꯩꯕ ꯁꯦꯟꯠ ꯖꯣꯁꯦꯐ ꯀꯣꯂꯦꯖꯇ UGCꯒꯤ ꯏꯟꯁꯄꯦꯛꯁꯟ ꯇꯤꯝ ꯑꯃꯕꯨ ꯂꯤꯗ ꯇꯧꯗꯨꯅ ꯆꯠꯂꯝꯕꯗ MU ꯀꯝꯃ꯭ꯌꯨꯅꯤꯇꯤꯅ ꯑꯉꯛꯄ ꯑꯃꯗꯤ ꯈꯣꯏ ꯁꯥꯎꯅꯕ ꯐꯣꯡꯗꯣꯛꯈ꯭ꯔꯦ꯫ VC ꯄꯥꯟꯗꯦꯅ ꯖꯈꯃꯥꯗ ꯏꯟꯁꯄꯦꯛꯁꯟ ꯆꯠꯂꯝꯕ ꯑꯁꯤꯅꯗꯤ ꯃꯍꯥꯛ ꯍꯧꯖꯤꯛ ꯂꯤꯚꯇ ꯂꯩꯇꯦ, ꯁ꯭ꯇꯦꯠ ꯒꯚꯔꯟꯃꯦꯟꯠꯅ ꯃꯤꯌꯥꯝꯗ ꯑꯆꯧꯕ ꯅꯝꯊꯥꯛ ꯑꯃ ꯇꯧꯕꯅꯤ ꯍꯥꯏꯅ ꯀꯣꯡꯒ꯭ꯔꯦꯁ MLA Khumukcham ꯖꯣꯏꯀꯤꯁꯟꯅ ꯃꯔꯥꯜ ꯁꯤꯔꯛꯂꯤ꯫ ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ MLA 60ꯒꯤ ꯐꯤꯔꯦꯞ ꯈꯪꯍꯜꯂꯨ ꯍꯥꯏꯗꯨꯅ ꯅꯨꯄꯤ ꯂꯨꯞ ꯀꯌꯥꯅ ꯃꯤꯅꯤꯁꯇꯔ ꯑꯍꯨꯝꯒꯤ ꯌꯨꯝ ꯊꯣꯝꯖꯤꯟꯈ꯭ꯔꯦ꯫ ꯃꯅꯤꯄꯨꯔꯗ ꯃꯈꯜ ꯑꯃꯠꯇꯒꯤ ꯑꯍꯣꯡꯕ ꯂꯥꯛꯇꯅꯕ ꯍꯣꯠꯅꯒꯅꯤ ꯍꯥꯏꯅ ꯃꯤꯅꯤꯁꯇꯔ ꯕꯤꯁ꯭ꯋꯖꯤꯠꯅ ꯊꯥꯖꯕ ꯄꯤꯔꯛꯂꯦ ꯍꯥꯏꯔꯤ꯫ ꯑꯣꯒꯁ 10ꯗ ꯐꯝꯒꯗꯧꯔꯤꯕ ꯁ꯭ꯇꯦꯠ ꯑꯦꯁꯦꯝꯕ꯭ꯂꯤꯒꯤ ꯃꯤꯐꯝꯗ ꯄꯥꯔꯂꯤꯌꯥꯃꯦꯟꯠꯇ ꯁꯤꯇꯤꯖꯟꯁꯤꯞ ꯑꯦꯃꯦꯟꯗꯃꯦꯟꯠ ꯕꯤꯜ ꯄꯥꯁ ꯇꯧꯍꯟꯗꯅꯕ ꯑꯃꯠꯇ ꯑꯣꯏꯅ ꯋꯥꯔꯦꯞ ꯂꯧꯗꯨꯅ ꯃꯔꯤ ꯂꯩꯅꯕꯁꯤꯡꯗ ꯊꯥꯒꯗꯕꯅꯤ ꯍꯥꯏꯅ ꯍꯤꯂꯤꯀꯣꯝꯅ ꯇꯛꯁꯤꯜꯂꯛꯂꯤ꯫ ꯑꯃꯁꯨꯡ ꯆꯍꯤ ꯑꯃ ꯍꯦꯟꯅ CCB state league ꯑꯃꯗꯤ ꯗꯤꯁꯇ꯭ꯔꯤꯛꯁꯤꯡꯒꯤ ꯗꯤꯕꯤꯖꯟ ꯇꯣꯔꯅꯥꯃꯦꯟꯠꯁꯤꯡ ꯄꯥꯡꯊꯣꯛꯇꯅ ꯂꯩꯔꯛꯂꯤꯕ ꯑꯁꯤꯒꯤ ꯃꯥꯌꯣꯛꯇ ꯁꯥꯟꯅꯔꯣꯏꯁꯤꯡꯅ ꯈꯣꯡꯖꯪ ꯆꯪꯁꯤꯜꯂꯒꯅꯤ ꯍꯥꯏꯔꯤ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ KK ꯊꯣꯛꯆꯣꯝꯅ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯃꯅꯤꯄꯨꯔ ꯌꯨꯅꯤꯚꯔꯁꯤꯇꯤꯒꯤ VC AP ꯄꯥꯟꯗꯦ ꯊꯥ ꯑꯃꯒꯤ ꯂꯤꯚ ꯄꯤꯈ꯭ꯔꯦ ꯍꯥꯏꯔꯒ UGCꯒꯤ ꯇꯤꯝ ꯑꯃꯒꯤ ꯆꯤꯌꯔꯃꯦꯟ ꯑꯣꯏꯗꯨꯅ ꯖꯈꯃꯥꯗ ꯂꯩꯕ ꯀꯣꯂꯦꯖ ꯑꯃꯗ ꯌꯦꯡꯁꯤꯟꯕ ꯆꯠꯂꯝꯕꯒꯤ ꯄꯥꯎ ꯂꯥꯛꯄꯗ ꯃꯨꯇꯥ, ꯃꯨꯁꯨ ꯑꯃꯗꯤ ꯃꯨꯁꯥꯅ ꯑꯉꯛꯄ ꯐꯣꯡꯗꯣꯔꯛꯄꯒ ꯂꯣꯏꯅꯅ ꯃꯅꯤꯄꯨꯔ ꯌꯨꯅꯤꯚꯔꯁꯤꯇꯤꯒꯤ VC ꯀꯌꯥ ꯁꯨꯔꯕꯒꯦ ꯍꯥꯏꯕꯒꯤ ꯆꯃꯝꯅꯕ ꯂꯩꯔꯦ ꯍꯥꯏꯅ ꯐꯣꯡꯗꯣꯔꯛꯂꯤ꯫ ꯉꯁꯤ ꯌꯨꯅꯤꯚꯔꯁꯤꯇꯤ ꯀꯦꯝꯄꯁꯇ ꯂꯩꯕ ꯃꯨꯇꯥꯒꯤ ꯑꯣꯐꯤꯁꯇ ꯄꯥꯎꯃꯤꯁꯤꯡꯒ ꯎꯅꯕꯗ ꯃꯨꯇꯥꯒꯤ ꯁ꯭ꯄꯣꯛꯁꯄꯔꯁꯟ ꯄ꯭ꯔꯣꯐꯦꯁꯔ N ꯗꯦꯕꯥꯅꯟꯗꯅ ꯐꯣꯡꯗꯣꯔꯛꯄꯗ, ꯉꯁꯤ ꯃꯨꯁꯨ, ꯃꯨꯇꯥ ꯑꯃꯗꯤ ꯃꯨꯁꯥꯒꯤ ꯑꯄꯨꯟꯕ ꯃꯤꯐꯝ ꯑꯃ ꯐꯝꯗꯨꯅ MUꯒꯤ ꯋꯥꯊꯣꯛ ꯑꯁꯤꯒꯤ ꯃꯇꯥꯡꯗ ꯋꯥꯔꯣꯏꯁꯤꯟ ꯄꯨꯔꯛꯅꯕ ꯏꯟꯀ꯭ꯋꯥꯔꯤ ꯑꯦꯛ 1952ꯒꯤ ꯃꯇꯨꯡ ꯏꯟꯅ ꯏꯟꯗꯤꯄꯦꯟꯗꯦꯟꯠ ꯍꯥꯏ ꯄꯥꯋꯔ ꯀꯃꯤꯇꯤ ꯅꯠꯇ꯭ꯔꯒ ꯀꯃꯤꯁꯟ ꯑꯃ ꯁꯦꯝꯗꯨꯅ ꯌꯨꯅꯤꯚꯔꯁꯤꯇꯤ ꯑꯁꯤꯒꯤ ꯁꯦꯜ ꯊꯨꯝ ꯑꯃꯗꯤ ꯇꯣꯉꯥꯟ ꯇꯣꯉꯥꯟꯕ ꯑꯦꯗꯃꯤꯅꯤꯁꯇ꯭ꯔꯦꯇꯤꯚꯀꯤ ꯆꯌꯦꯠꯅꯕ ꯀꯌꯥ ꯑꯁꯤꯒꯤ ꯃꯇꯥꯡꯗ ꯊꯤꯒꯠꯅꯕ ꯍꯥꯏꯕ ꯃꯈꯣꯏꯒꯤ ꯋꯥꯔꯦꯞ ꯑꯗꯨ ꯑꯃꯨꯛ ꯍꯟꯅ ꯂꯧꯈ꯭ꯔꯦ꯫ ꯂꯣꯏꯅꯅ VC in-charge ꯑꯣꯏꯔꯤꯕ ꯄ꯭ꯔꯣꯐꯦꯁꯔ W ꯕꯤꯁ꯭ꯋꯅꯥꯊꯀ ꯃꯨꯁꯨ, ꯃꯨꯇꯥ ꯑꯃꯗꯤ ꯃꯨꯁꯥꯒ ꯋꯥꯔꯤ ꯁꯥꯟꯅꯕꯗꯁꯨ VC AP ꯄꯥꯟꯗꯦꯗ ꯄꯤꯔꯤꯕ ꯊꯥ ꯑꯃꯒꯤ ꯂꯤꯚ ꯑꯁꯤꯒꯤ ꯃꯇꯥꯡꯗ MHRDꯗꯒꯤ ꯑꯁꯦꯡꯕ ꯑꯃ ꯈꯪꯅꯕ ꯈꯪꯍꯜꯂꯒꯅꯤ, ꯂꯣꯏꯅꯅ ꯃꯨꯁꯨ, ꯃꯨꯇꯥ ꯑꯃꯗꯤ ꯃꯨꯁꯥꯒꯤ ꯑꯄꯥꯝꯕ ꯑꯁꯤꯁꯨ ꯈꯪꯍꯟꯅꯕ ꯍꯣꯠꯅꯒꯅꯤ ꯍꯥꯏꯈꯤꯕ ꯑꯗꯨꯒꯤ ꯑꯣꯟꯅ ꯇꯩꯅꯕꯗ ꯇꯧꯔꯛꯂꯕꯗꯤ ꯃꯍꯥꯛꯄꯨ ꯔꯤꯖꯥꯏꯟ ꯇꯧꯕꯒꯤ ꯋꯥꯐꯝ ꯐꯥꯎꯕ ꯂꯥꯛꯀꯅꯤ ꯍꯥꯏꯅ ꯊꯝꯈꯤ꯫ ꯅꯥꯀꯜ ꯑꯃꯔꯣꯝꯗ MUꯒꯤ ꯋꯥꯊꯣꯛ ꯑꯁꯤ ꯂꯥꯟꯅ ꯎꯍꯟꯕ ꯌꯥꯕ ꯃꯑꯣꯡꯗ ꯇꯣꯉꯥꯟ ꯇꯣꯉꯥꯟꯕ ꯂꯨꯞꯁꯤꯡꯅ ꯆꯪꯁꯤꯜꯂꯛꯂꯤꯕ ꯈꯣꯡꯖꯪ ꯑꯁꯤ ꯂꯥꯏꯕꯛ ꯊꯤꯕꯅꯤ꯫ ꯂꯝꯗꯝ ꯑꯁꯤꯒꯤ ꯑꯃꯠꯇ ꯉꯥꯏꯔꯕ ꯌꯨꯅꯤꯚꯔꯁꯤꯇꯤ ꯑꯁꯤ ꯀꯟꯅꯅꯕ ꯄꯨꯟꯅ ꯈꯣꯡꯖꯪ ꯆꯪꯁꯤꯟꯃꯤꯟꯅꯁꯤ ꯍꯥꯏꯅ ꯑꯄꯤꯜ ꯇꯧꯈꯤ꯫ BJPꯒꯤ ꯂꯩꯉꯥꯛ ꯁꯦꯝꯂꯝꯗꯥꯏꯗ ꯏꯝꯐꯥꯜꯗ ꯇꯣꯏꯅ ꯂꯥꯛꯂꯝꯈꯤꯕ MHRD minister ꯅꯨꯃꯤꯠ 70ꯅꯤ ꯁꯨꯔꯛꯂꯕ ꯃꯅꯤꯄꯨꯔ ꯌꯨꯅꯤꯚꯔꯁꯤꯇꯤꯒꯤ ꯋꯥꯊꯣꯛ ꯑꯁꯤꯗ ꯅꯣꯡꯃ ꯐꯥꯎꯕ ꯂꯥꯛꯇ꯭ꯔꯤꯕ ꯀꯔꯤꯒꯤꯅꯣ ꯍꯥꯏꯕ ꯋꯥꯍꯪꯁꯨ ꯍꯪꯈꯤꯕꯒ ꯂꯣꯏꯅꯅ MUꯒꯤ ꯁ꯭ꯇꯥꯐꯁꯤꯡ, ꯑꯣꯖꯥꯁꯤꯡ ꯑꯃꯗꯤ ꯃꯍꯩꯔꯣꯏꯁꯤꯡꯒ ꯋꯥꯔꯤ ꯁꯥꯕꯤꯅꯕ MUꯗ ꯂꯥꯛꯄꯤꯌꯨ ꯍꯥꯏꯅꯁꯨ ꯄ꯭ꯔꯣꯐꯦꯁꯔ N ꯗꯦꯕꯥꯅꯟꯗꯅ ꯊꯝꯈꯤ꯫ ꯑꯃꯔꯣꯝꯗ ꯃꯨꯇꯥꯗꯒꯤ ꯇꯥꯟꯊꯣꯛꯈ꯭ꯔꯕ MUꯒꯤ ꯔꯦꯖꯤꯁꯇ꯭ꯔꯥꯔ ꯑꯣꯏꯔꯤꯕ ꯃꯤꯑꯣꯏ ꯑꯁꯤ MUꯒꯤ ꯋꯥꯊꯣꯛ ꯑꯁꯤ ꯍꯦꯛ ꯂꯥꯛꯄꯗꯒꯤ ꯎꯕ ꯐꯪꯈꯤꯗ꯭ꯔꯕ ꯃꯤꯑꯣꯏꯅꯤ꯫ ꯃꯔꯝ ꯑꯗꯨꯅ MUꯒꯤ ꯃꯇꯥꯡꯗ ꯏꯟꯀ꯭ꯋꯥꯔꯤ ꯇꯧꯕꯗ ꯃꯍꯥꯛꯅ ꯃꯔꯨꯑꯣꯏꯕ ꯊꯧꯗꯥꯡ ꯂꯧꯍꯟꯕ ꯌꯥꯔꯣꯏ ꯍꯥꯏꯅꯁꯨ ꯐꯣꯡꯗꯣꯔꯛꯈꯤ꯫ A.P. Pandey, Professor A.P. Pandey has been granted 30 days leave with effect from August 2, 2018. ꯁꯔꯀꯥꯔꯅꯗꯤ ꯀꯔꯤ ꯀ꯭ꯂꯦꯝ ꯇꯧꯏ? ꯐꯣꯔꯁ ꯂꯤꯚꯅꯦ ꯂꯧꯕꯤꯌꯣꯏ꯫ ꯑꯗꯨꯒ ꯏꯟꯀ꯭ꯋꯥꯏꯔꯤ ꯇꯧꯕ ꯌꯥꯅꯕꯅꯦꯅ ꯂꯧꯕꯤꯌꯣꯏ꯫ ꯑꯩꯈꯣꯏꯁꯤ ꯅꯔꯁꯔꯤꯗ ꯑꯃꯨꯛ ꯍꯟꯖꯜꯂꯒ ꯂꯥꯏꯔꯤꯛ ꯇꯝꯕꯒꯤ ꯐꯤꯕꯝ ꯑꯃ ꯂꯥꯛꯑꯦ꯫ ꯌꯨꯅꯤꯚꯔꯁꯤꯇꯤꯒꯤ ꯑꯦꯛꯁꯄꯤꯔꯤꯌꯦꯟꯁ ꯂꯩꯔꯕ ꯆꯍꯤ 30ꯃꯨꯛ ꯑꯣꯖꯥ ꯑꯣꯏꯔꯕꯁꯤꯅ ꯄꯥꯕꯗ ꯏꯟꯀ꯭ꯋꯥꯏꯔꯤꯒ ꯁꯝꯅꯕꯁꯨ ꯎꯗꯦ꯫ ꯃꯥꯒꯤ ꯂꯤꯚꯀꯤ ꯀꯦꯇꯦꯒꯣꯔꯤꯁꯤ ꯀꯔꯤꯅꯣꯁꯨ ꯈꯪꯗꯦ꯫ ꯑꯗꯨ ꯐꯣꯔꯁ ꯂꯤꯚꯅꯦꯅ ꯂꯧꯔꯣ, ꯏꯟꯀ꯭ꯋꯥꯏꯔꯤ ꯇꯧ ꯌꯥꯅꯕꯅꯦꯅ ꯂꯧꯔꯣ ꯍꯥꯏꯔꯦ꯫ ꯁꯤꯗꯤ ꯂꯧꯕ ꯌꯥꯔꯣꯏ꯫ It is very dangerous. ꯁꯃꯨꯗ꯭ꯔꯗ ꯁꯤꯞꯔꯦꯛ ꯇꯧꯕꯗ ꯁꯥꯔꯛ ꯑꯃ ꯏꯅꯥꯛꯇ ꯏ ꯃꯅꯝ ꯅꯝꯗꯅ ꯆꯪꯁꯤꯜꯂꯒ ꯗꯣꯜꯐꯤꯟꯅꯦꯅ ꯂꯧꯕꯤꯌꯨ ꯑꯗꯨꯒ ꯁꯥꯟꯅꯧ ꯍꯥꯏꯔꯗꯤ ꯁꯥꯔꯛꯀꯤ ꯃꯈꯅꯥꯎꯗ ꯆꯪꯈꯤꯅꯦꯕ ꯃꯕꯨꯛꯇ꯫ ꯑꯩꯈꯣꯏꯅ ꯍꯥꯏꯖꯈꯤꯕꯅꯤ, "This is an undefined leave, ꯌꯥꯕ ꯉꯝꯃꯣꯏꯅ"꯫ ꯑꯗꯨ ꯉꯁꯤ ꯃꯌꯦꯛ ꯁꯦꯡꯉꯔꯦ꯫ ꯃꯣꯔꯨꯡ ꯑꯦꯛꯁꯄ꯭ꯔꯦꯁꯇ ꯐꯣꯔꯁ ꯂꯤꯚ ꯄꯤꯈ꯭ꯔꯦ ꯍꯥꯏꯕ A.P. ꯄꯥꯟꯗꯦꯁꯤ UGCꯒꯤ ꯇꯤꯝ ꯑꯃꯒꯤ ꯆꯤꯌꯔꯄꯔꯁꯟ ꯑꯣꯏꯅ ꯏꯟꯁꯄꯦꯛꯁꯟ ꯇꯧꯕ ꯆꯠꯄꯒꯤ ꯔꯤꯄꯣꯔꯠꯅꯤ ꯁꯤꯗ ꯇꯧꯔꯤꯁꯤ ꯀꯣ꯫ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯃꯨꯁꯥꯒꯤ ꯄ꯭ꯔꯁꯤꯗꯦꯟꯠ S ꯖꯤꯕꯟ ꯀꯨꯃꯥꯔꯅ ꯉꯔꯥꯡ ꯃꯅꯤꯄꯨꯔ ꯌꯨꯅꯤꯚꯔꯁꯤꯇꯤꯒꯤ ꯋꯥꯊꯣꯛꯀ ꯃꯔꯤ ꯂꯩꯅꯅ ꯊꯣꯛꯂꯤꯕ ꯏꯔꯥꯡꯗ ꯄꯨꯂꯤꯁꯅ ꯑꯣꯖꯥꯁꯤꯡ ꯑꯃꯗꯤ ꯃꯍꯩꯔꯣꯏꯁꯤꯡꯗ ꯎꯠꯈꯤꯕ ꯊꯧꯑꯣꯡꯕꯨ ꯌꯥꯅꯤꯡꯗꯕ ꯐꯣꯡꯗꯣꯛꯈꯤ꯫ ꯃꯍꯥꯛꯅ ꯍꯥꯏ, ꯃꯍꯩꯔꯣꯏꯁꯤꯡꯅ ꯗꯦꯃꯣꯀ꯭ꯔꯦꯇꯤꯛ ꯑꯣꯏꯅ ꯈꯣꯡꯖꯪ ꯆꯪꯁꯤꯟꯅꯕ ꯁꯦꯝꯗꯨꯅ ꯊꯝꯕ ꯁꯪꯂꯦꯟꯕꯨꯅ ꯄꯨꯂꯤꯁꯅ CrPC section 144 ꯊꯝꯃꯤ ꯍꯥꯏꯗꯨꯅ ꯊꯨꯒꯥꯏꯕꯤꯔꯒ ꯃꯤꯑꯣꯏ ꯂꯤꯁꯤꯡ ꯀꯌꯥ ꯂꯥꯛꯂꯤꯕ ꯔꯦꯂꯤ ꯑꯗꯨꯕꯨꯅ ꯀꯔꯤꯁꯨ ꯍꯥꯏꯗꯅ ꯄꯨꯂꯤꯁꯅ ꯉꯥꯛ ꯁꯦꯟꯗꯨꯅ ꯆꯠꯍꯜꯂꯒ ꯃꯍꯩꯔꯣꯏꯁꯤꯡ, ꯑꯣꯖꯥꯁꯤꯡꯅ ꯊꯣꯔꯛꯄꯗ ꯇꯤꯌꯔ ꯒ꯭ꯌꯥꯁ ꯁꯦꯜꯅꯆꯤꯡꯕ ꯀꯥꯞꯁꯤꯟꯕ ꯑꯁꯤ ꯂꯥꯏꯕꯛ ꯊꯤꯕꯅꯤ ꯍꯥꯏꯈꯤ꯫ ꯂꯣꯏꯅꯅ ꯃꯅꯤꯄꯨꯔ ꯌꯨꯅꯤꯚꯔꯁꯤꯇꯤꯒꯤ ꯋꯥꯊꯣꯛ ꯂꯣꯏꯁꯤꯟꯅꯕ ꯍꯣꯠꯅꯕꯗ ꯌꯨꯅꯤꯚꯔꯁꯤꯇꯤ ꯑꯁꯤꯒꯤ ꯑꯦꯛ ꯑꯃꯗꯤ ꯏꯟꯀ꯭ꯋꯥꯔꯤ ꯑꯦꯛ 1952ꯅꯆꯤꯡꯕ ꯂꯩꯔꯤꯕ ꯆꯠꯅ ꯄꯊꯥꯞꯁꯤꯡ ꯑꯁꯤꯗ ꯌꯨꯝꯐꯝ ꯑꯣꯏꯗꯨꯅ ꯅꯤꯌꯝ ꯆꯨꯝꯅ ꯊꯤꯒꯠꯄꯤꯌꯨ ꯍꯥꯏꯈꯤ꯫ ꯅꯥꯀꯜ ꯑꯃꯔꯣꯝꯗ ꯉꯔꯥꯡ ꯃꯅꯤꯄꯨꯔ ꯌꯨꯅꯤꯚꯔꯁꯤꯇꯤꯒꯤ ꯋꯥꯊꯣꯛꯀ ꯃꯔꯤ ꯂꯩꯅꯅ ꯔꯦꯂꯤ ꯂꯥꯛꯈꯤꯕꯁꯤꯡꯅ ꯊꯤꯀꯥ ꯇꯧꯕ ꯑꯣꯖꯥ ꯂꯧꯊꯣꯛꯎ ꯍꯥꯏꯕꯅꯆꯤꯡꯕ ꯈꯣꯜꯂꯥꯎ ꯂꯥꯎꯈꯤꯕ ꯑꯗꯨꯃꯛ ꯃꯨꯁꯨ, ꯃꯨꯇꯥ ꯑꯃꯗꯤ ꯃꯨꯁꯥꯒꯤ ꯑꯄꯥꯝꯕꯅꯤ ꯍꯥꯏꯅ ꯃꯨꯁꯨꯒꯤ ꯖꯦꯅꯔꯦꯜ ꯁꯦꯀ꯭ꯔꯦꯇꯔꯤ ꯂꯥꯏꯁ꯭ꯔꯝ ꯀꯦꯅꯦꯗꯤꯅ ꯐꯣꯡꯗꯣꯔꯛꯂꯤ꯫ ꯂꯣꯏꯅꯅ VCꯒ ꯃꯥꯟꯅꯔꯒ ꯂꯩꯉꯥꯛ ꯑꯁꯤꯗ ꯌꯥꯎꯔꯤꯕ MLAꯁꯤꯡꯅ MU ꯃꯅꯨꯡꯗ ꯊꯤꯀꯥ ꯇꯧꯔꯤꯕ ꯑꯃꯗꯤ ꯊꯤꯀꯥ ꯇꯧꯕꯒꯤ ꯃꯄꯣꯠ ꯃꯆꯩ ꯀꯌꯥ ꯄꯩꯁꯤꯟꯗꯨꯅ ꯊꯝꯂꯤꯕ ꯑꯁꯤꯁꯨ ꯑꯊꯨꯕ ꯃꯇꯝꯗ ꯂꯧꯊꯣꯛꯎ ꯍꯥꯏꯅ ꯐꯣꯡꯗꯣꯔꯛꯈꯤ꯫ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤꯒꯤ ꯒꯦꯠ ꯑꯃꯗꯤ ꯃꯅꯥꯛ ꯅꯛꯄꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯇꯨꯅ ꯃꯤꯀꯨꯞ ꯅꯥꯍꯨꯝꯁꯤꯡꯅ ꯂꯩꯔꯤ꯫ ꯑꯣꯖꯥ ꯃꯌꯥꯝ ꯂꯩꯕꯤꯔꯤꯕ ꯁ꯭ꯇꯥꯐ ꯃꯌꯥꯝꯁꯤꯒꯤ ꯃꯆꯥ ꯃꯁꯨ ꯃꯌꯥꯝ ꯑꯃ ꯃꯄꯥꯟ ꯂꯝꯗ ꯇꯝꯃꯤ, ꯌꯨꯅꯤꯚꯔꯁꯤꯇꯤ ꯑꯦꯐꯤꯂꯦꯇꯦꯗ ꯂꯩꯕ ꯀꯣꯂꯦꯖ ꯃꯌꯥꯝꯗ ꯇꯝꯃꯤ꯫ ꯑꯩꯈꯣꯏꯁꯨ ꯃꯃꯥ ꯃꯄꯥ ꯑꯃꯅꯦꯕ꯫ ꯑꯩꯈꯣꯏꯒꯤ ꯏꯆꯥꯁꯤꯡ ꯃꯥꯡꯕꯗꯣ ꯃꯗꯩꯗ ꯑꯩꯈꯣꯏꯒꯤꯁꯨ ꯌꯥꯎꯔꯤꯕꯅꯦꯕ꯫ ꯑꯩꯈꯣꯏ ꯁ꯭ꯇ꯭ꯔꯥꯏꯀꯔ ꯉꯥꯛꯇ ꯑꯣꯏꯅ ꯎꯕꯤꯒꯅꯣꯏꯕ꯫ ꯑꯩꯈꯣꯏꯒꯤ ꯏꯆꯥ ꯏꯁꯨ ꯃꯌꯥꯝ ꯑꯃꯁꯨ ꯇꯝꯃꯦꯕ꯫ ꯑꯗꯨꯅ ꯑꯩꯈꯣꯏꯅ ꯆꯪꯁꯤꯜꯂꯤꯕ ꯏꯍꯧꯗꯤ ꯒꯣꯔꯃꯦꯟꯅ ꯍꯧꯖꯤꯛꯐꯥꯎꯗ ꯌꯥꯝꯅ ꯄꯨꯛꯆꯦꯜ ꯁꯦꯡꯗꯕ, ꯈꯨꯗꯛꯇ ꯂꯣꯏꯁꯤꯟꯕ ꯌꯥꯔꯕ ꯑꯦꯁ ꯄꯔ ꯔꯨꯜ ꯃꯍꯥꯛ ꯑꯁꯤ ꯁꯨꯝ ꯀꯟꯅꯤꯡꯗꯅ, ꯁꯨꯝ ꯀꯟꯅꯤꯡꯗꯅ ꯔꯨꯜꯁꯅ ꯃꯌꯥꯝ ꯑꯃ ꯄꯤꯔꯒꯁꯨ ꯁꯁꯄꯦꯟ ꯇꯧꯕ ꯌꯥꯕ, ꯇꯔꯃꯤꯅꯦꯠ ꯇꯧꯕ ꯃꯌꯥꯝ, ꯐꯣꯔꯁ ꯄꯤꯗꯅ ꯇꯧꯈꯤꯕ ꯌꯥꯔꯕ ꯃꯌꯥꯝꯁꯦ ꯁꯨꯝ ꯇꯧꯗꯅ ꯁꯨꯝ ꯅꯥꯊꯩꯗꯅ ꯇꯧꯔꯀꯥꯟꯗ, ꯀꯨꯏꯊꯍꯜꯂꯀꯥꯟꯗ ꯑꯩꯈꯣꯏ ꯃꯁꯦꯟ ꯍꯥꯠꯇꯣꯛꯅꯍꯜꯂꯀꯥꯟꯗ, ꯐꯨꯅꯔꯀꯥꯟꯗ ꯏꯍꯧ ꯑꯁꯦ ꯃꯥꯏꯅ ꯀꯥꯏꯖꯈꯤꯅꯤ, ꯑꯗꯨꯒ ꯃꯥꯅ ꯑꯃꯨꯛ ꯍꯜꯂꯛꯀꯅꯤ ꯍꯥꯏꯕꯒꯤ ꯃꯥꯒꯤ ꯑꯔꯣꯟꯕ ꯑꯦꯖꯦꯟꯗꯥ ꯀꯟꯅꯤꯡꯕꯒꯤ ꯁꯤꯒꯨꯝꯕ ꯏꯟꯗꯤꯌꯥ ꯒꯣꯔꯃꯦꯟꯒꯤ ꯌꯥꯝ ꯃꯕꯨꯛ ꯁꯦꯡꯗꯕ, ꯃꯍꯥꯛꯁꯦ ꯀꯟꯈꯠꯅꯕꯒꯤ ꯃꯅꯤꯄꯨꯔ ꯃꯤꯌꯥꯝꯕꯨꯗꯤ AP ꯄꯥꯟꯗꯦꯅ ꯂꯨꯝꯃꯤ ꯍꯥꯏꯕꯁꯦ ꯌꯥꯝ ꯃꯌꯦꯛ ꯁꯦꯡꯅ ꯇꯥꯕꯅꯤ꯫ ꯑꯩꯈꯣꯏ ꯉꯔꯥꯡꯒꯤꯗ ꯂꯥꯛꯈꯤꯕ ꯑꯦꯖꯤꯇꯦꯁꯟꯗ ꯁ꯭ꯂꯣꯒꯥꯟꯗ ꯊꯤꯀꯥ ꯇꯧꯕ ꯑꯣꯖꯥ ꯇꯥꯟꯊꯣꯛꯄꯤꯌꯨ ꯍꯥꯏ꯫ ꯊꯤꯀꯥ ꯇꯧꯕ ꯑꯣꯖꯥꯁꯤ ꯇꯥꯟꯊꯣꯛꯄꯤꯌꯨ ꯍꯥꯏꯕꯁꯤ ꯑꯩꯈꯣꯏꯅꯅꯦ ꯍꯥꯏꯔꯤꯁꯤ꯫ VCꯁꯤ ꯊꯤꯀꯥ ꯇꯧꯔꯦ, ꯃꯥꯒ VCꯒ ꯂꯣꯏꯅꯕ ꯑꯣꯖꯥꯁꯤꯡ ꯊꯤꯀꯥ ꯇꯧꯔꯦ, ꯇꯥꯟꯊꯣꯛꯄꯤꯌꯨ ꯍꯥꯏꯅ ꯑꯩꯈꯣꯏ ꯅꯍꯥꯟꯗꯒꯤ ꯂꯥꯛꯆꯔꯤꯗꯨꯅꯤ꯫ ꯑꯗꯨꯒ ꯃꯈꯥ ꯇꯥꯅ ꯑꯩꯅ ꯍꯥꯏꯖꯅꯤꯡꯉꯤꯁꯤꯅ, ꯑꯣꯅꯔꯦꯕꯜ MLA, ꯌꯨꯅꯤꯚꯔꯁꯤꯇꯤꯒꯤ ꯊꯤꯀꯥꯗꯥꯔ, ꯃꯥꯒꯤ ꯄꯣꯠꯆꯩ ꯃꯌꯥꯝ ꯑꯁꯤꯗ ꯌꯨꯅꯤꯚꯔꯁꯤꯇꯤꯗ ꯊꯝꯃꯤꯕ ꯃꯌꯥꯝꯁꯦ ꯂꯧꯊꯣꯛꯄꯤꯔꯔꯣ꯫ VC AP ꯄꯥꯟꯗꯦꯅ ꯅꯥꯒꯥꯂꯦꯟꯒꯤ ꯀꯣꯂꯦꯖ ꯑꯃꯗ UGCꯒꯤ ꯀꯣꯂꯦꯖ ꯌꯦꯡꯁꯤꯟꯕ ꯂꯥꯛꯈꯤꯕ ꯑꯁꯤꯗꯒꯤ ꯃꯅꯤꯄꯨꯔ ꯌꯨꯅꯤꯚꯔꯁꯤꯇꯤꯒꯤ ꯃꯍꯩꯔꯣꯏꯁꯤꯡ ꯑꯃꯗꯤ ꯑꯣꯖꯥꯁꯤꯡ ꯍꯦꯟꯅ ꯈꯣꯏꯁꯥꯎꯅꯕ ꯄꯣꯛꯍꯜꯂꯤ꯫ ꯂꯣꯏꯅꯅ VC ꯏꯟꯆꯥꯔꯖꯅ ꯀꯅꯥꯅꯣ, ꯃꯅꯤꯄꯨꯔ ꯌꯨꯅꯤꯚꯔꯁꯤꯇꯤꯒꯤ VC ꯀꯌꯥ ꯁꯨꯔꯕꯒꯦ ꯍꯥꯏꯅ ꯋꯥꯍꯪ ꯀꯌꯥ ꯇꯧꯔꯛꯂꯤ꯫ ꯅꯥꯀꯜ ꯑꯃꯔꯣꯝꯗ ꯃꯈꯣꯏꯅ ꯆꯪꯁꯤꯜꯂꯤꯕ ꯈꯣꯡꯖꯪ ꯃꯈꯣꯏꯒꯤ ꯗꯤꯃꯥꯟ ꯐꯪꯗ꯭ꯔꯤ ꯐꯥꯎꯕ ꯍꯜꯂꯣꯏ ꯍꯥꯏꯕꯁꯤ ꯃꯈꯣꯏꯒꯤ ꯐꯤꯔꯦꯞꯅꯤ꯫ ꯍꯧꯖꯤꯛ ꯍꯧꯖꯤꯛꯃꯛ ꯃꯅꯤꯄꯨꯔ ꯌꯨꯅꯤꯚꯔꯁꯤꯇꯤꯒꯤ ꯒꯦꯠꯇ ꯏꯝꯐꯥꯜ ꯋꯦꯁꯀꯤ SP ꯑꯃꯗꯤ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯀꯤ ꯄꯔꯁꯣꯅꯦꯜ ꯀꯌꯥ ꯑꯃꯅ ꯌꯥꯝꯅ ꯆꯦꯛꯁꯤꯟꯅ ꯉꯥꯛ ꯁꯦꯟꯗꯨꯅ ꯂꯩꯔꯤ꯫ ꯅꯥꯀꯜ ꯑꯃꯔꯣꯝꯗ ꯑꯩꯈꯣꯏꯒꯤ ꯐꯥꯌꯔ ꯁꯥꯔꯚꯤꯁꯀꯤ ꯒꯥꯔꯤꯁꯨ ꯃꯐꯝ ꯑꯁꯤꯗ ꯂꯥꯛꯇꯨꯅ ꯂꯩꯕꯒꯤ ꯃꯃꯤ ꯇꯥꯔꯤ꯫ ꯍꯥꯏꯔꯤꯕ ꯇꯥꯟꯖꯥ ꯑꯁꯤꯗ ꯀꯔꯤ ꯀꯔꯝꯕ ꯑꯆꯧꯕ ꯈꯣꯡꯖꯪ ꯂꯥꯛꯄ, ꯀꯔꯤ ꯀꯔꯝꯕ ꯈꯣꯡꯊꯥꯡ ꯂꯧꯈꯠꯂꯛꯀꯗꯒꯦ ꯍꯥꯏꯕꯗꯨꯗꯤ ꯍꯧꯖꯤꯛ ꯐꯥꯎꯕꯒꯤ ꯑꯣꯏꯅꯗꯤ ꯄꯥꯎ ꯐꯪꯗ꯭ꯔꯤ꯫ ꯑꯗꯨꯕꯨ ꯃꯈꯥ ꯇꯥꯅ ꯀꯔꯤ ꯀꯔꯤ ꯊꯣꯛꯂꯛꯄ ꯌꯥꯕꯒꯦ ꯍꯥꯏꯕꯗꯨꯗꯤ ꯃꯤꯌꯥꯝ ꯄꯨꯟꯅ ꯉꯥꯏꯃꯤꯟꯅꯕ ꯇꯥꯔꯤ꯫ ꯀꯦꯃꯦꯔꯥ ꯄꯔꯁꯟ ꯒꯨꯔꯨꯃꯌꯨꯝ ꯚꯨꯃꯦꯁꯣꯔ ꯁꯔꯃꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯃꯅꯤꯄꯨꯔ ꯌꯨꯅꯤꯚꯔꯁꯤꯇꯤ ꯒꯦꯠ꯫ ꯋꯥꯊꯣꯛ ꯑꯣꯏꯕꯗꯒꯤ ꯂꯤꯞꯇ ꯂꯩꯔꯤꯕ VC professor AP ꯄꯥꯟꯗꯦꯅ ꯖꯈꯃꯥꯗ ꯂꯩꯕ ꯁꯦꯟꯠ ꯖꯣꯁꯦꯐ ꯀꯣꯂꯦꯖꯗ UGCꯒꯤ ꯏꯟꯁꯄꯦꯛꯁꯟ ꯇꯤꯝ ꯑꯃꯕꯨ ꯂꯤꯗ ꯇꯧꯗꯨꯅ ꯆꯠꯂꯝꯕ ꯑꯉꯛꯄꯅꯤ꯫ ꯃꯅꯤꯄꯨꯔ ꯌꯨꯅꯤꯚꯔꯁꯤꯇꯤꯒꯤ ꯋꯥꯊꯣꯛ ꯑꯁꯤ ꯅꯝꯊꯅꯕ ꯍꯧꯖꯤꯛ ꯂꯩꯔꯤꯕ BJPꯒꯤ ꯂꯩꯉꯥꯛ ꯑꯁꯤꯅ ꯃꯤꯌꯥꯝꯗ ꯅꯝꯊꯥꯛ ꯇꯧꯕꯅꯤ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯈꯨꯃꯨꯛꯆꯝ ꯖꯣꯏꯀꯤꯁꯟꯅ ꯐꯣꯡꯗꯣꯛꯈ꯭ꯔꯦ꯫ ꯏꯝꯄꯦꯛ ꯅ꯭ꯌꯨꯁꯀ ꯑꯈꯟꯅꯅ ꯎꯅꯕ ꯑꯃꯗ ꯈꯨꯃꯨꯛꯆꯝ ꯖꯣꯏꯀꯤꯁꯟꯅ ꯍꯥꯏꯈꯤꯕꯗ, ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ AP ꯄꯥꯟꯗꯦ ꯊꯥ ꯑꯃꯒꯤ ꯂꯤꯞ ꯂꯧꯈ꯭ꯔꯦ ꯍꯥꯏꯕꯁꯤ ꯃꯅꯤꯄꯨꯔ ꯃꯤꯌꯥꯝꯅ ꯈꯪꯂꯦ꯫ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯃꯁꯥꯅ ꯄ꯭ꯔꯣꯐꯦꯁꯔ AP ꯄꯥꯟꯗꯦꯒꯤ ꯂꯤꯞ ꯑꯣꯊꯦꯟꯇꯤꯀꯦꯠ ꯇꯧꯕ ꯂꯩꯈ꯭ꯔꯦ꯫ ꯑꯗꯨꯕꯨ ꯂꯤꯞꯇ ꯂꯩꯔꯤꯕ VC professor AP ꯄꯥꯟꯗꯦꯅ UGC team ꯑꯃꯒꯤ ꯆꯦꯌꯔꯄꯔꯁꯟ ꯑꯣꯏꯅ ꯂꯤꯗ ꯇꯧꯗꯨꯅ ꯅꯥꯒꯥꯂꯦꯟꯒꯤ ꯖꯈꯃꯥꯗ ꯂꯩꯕ ꯁꯦꯟꯠ ꯖꯣꯁꯦꯐ ꯀꯣꯂꯦꯖ ꯏꯟꯁꯄꯦꯛꯁꯟ ꯇꯧꯕ ꯆꯠꯂꯝꯕ ꯑꯁꯤꯅ VC ꯑꯁꯤꯅ ꯍꯧꯖꯤꯛ ꯂꯤꯞꯇ ꯂꯩꯇꯦ, ꯂꯣꯏꯅꯅ ꯍꯧꯖꯤꯛ ꯂꯩꯔꯤꯕ ꯂꯩꯉꯥꯛ ꯑꯁꯤꯅ ꯃꯤꯌꯥꯝꯗ ꯑꯆꯧꯕ ꯅꯝꯊꯥꯛ ꯑꯃ ꯇꯧꯕꯅꯤ ꯍꯥꯏꯕ ꯃꯌꯦꯛ ꯁꯦꯡꯅ ꯇꯥꯛꯂꯤ꯫ ꯋꯥꯐꯝ ꯑꯁꯤꯒꯤ ꯃꯇꯥꯡꯗ ꯍꯧꯖꯤꯛ ꯂꯩꯔꯤꯕ ꯂꯩꯉꯥꯛ ꯑꯁꯤꯅ ꯃꯅꯤꯄꯨꯔ ꯃꯤꯌꯥꯝꯗ ꯑꯊꯨꯕ ꯃꯇꯝꯗ ꯁꯦꯡꯗꯣꯛꯀꯗꯕꯅꯤ ꯍꯥꯏꯅ ꯚꯥꯏꯁ ꯄ꯭ꯔꯁꯤꯗꯦꯟꯠ ꯑꯁꯤꯅ ꯗꯤꯃꯥꯟ ꯇꯧꯔꯛꯂꯤ꯫ ꯄꯟꯕ ꯌꯥꯕꯗꯤ, UGCꯒꯤ ꯑꯈꯟꯅꯕ ꯇꯤꯝ ꯑꯃꯅ ꯃꯅꯤꯄꯨꯔ ꯌꯨꯅꯤꯚꯔꯁꯤꯇꯤꯒꯤ VC professor AP ꯄꯥꯟꯗꯦꯅ ꯆꯦꯌꯔꯄꯔꯁꯟ ꯑꯣꯏꯕ ꯃꯤꯑꯣꯏ ꯃꯔꯤꯅ ꯁꯥꯕ ꯇꯤꯝ ꯑꯃ ꯁꯦꯟꯠ ꯖꯣꯁꯦꯐ ꯀꯣꯂꯦꯖꯗ ꯑꯣꯒꯁ 5 ꯑꯃꯗꯤ 6ꯇ ꯏꯟꯁꯄꯦꯛꯁꯟ ꯇꯧꯈ꯭ꯔꯦ ꯍꯥꯏꯕ ꯋꯥꯐꯝ ꯅꯥꯒꯥꯂꯦꯟꯗ ꯐꯣꯡꯕ ꯄꯥꯎꯆꯦ ꯅꯥꯒꯥꯂꯦꯟ ꯄꯣꯁꯠ, ꯏꯁꯇꯔꯟ ꯃꯤꯔꯔ ꯑꯃꯗꯤ ꯃꯣꯔꯨꯡ ꯑꯦꯛꯁꯄ꯭ꯔꯦꯁ ꯑꯣꯒꯁ 7ꯀꯤ ꯄꯥꯎ ꯏꯗꯤꯁꯟ ꯐꯣꯡꯂꯛꯈꯤꯕꯅꯤ꯫ ꯅꯥꯀꯜ ꯑꯃꯔꯣꯝꯗ ꯃꯅꯤꯄꯨꯔ ꯌꯨꯅꯤꯚꯔꯁꯤꯇꯤꯒꯤ VC professor AP ꯄꯥꯟꯗꯦ ꯑꯣꯒꯁ 2ꯗꯒꯤ ꯍꯧꯔꯒ ꯊꯥ ꯑꯃꯒꯤ ꯑꯣꯏꯕ ꯂꯤꯞ ꯂꯧꯈ꯭ꯔꯦ꯫ ꯂꯣꯏꯅꯅ ꯌꯨꯅꯤꯚꯔꯁꯤꯇꯤ ꯑꯁꯤꯒꯤ VC in-charge professor doctor W Biswanath ꯄꯨꯅꯅꯕ university ꯑꯁꯤꯒꯤ ꯔꯦꯖꯤꯁꯇ꯭ꯔꯥꯔ ꯏꯟꯆꯥꯔꯖꯅ ꯆꯦꯔꯣꯜ ꯑꯃ ꯊꯣꯛꯇꯨꯅ ꯈꯪꯍꯟꯕ ꯂꯩꯈ꯭ꯔꯕꯅꯤ꯫ ꯂꯣꯏꯅꯅ ꯄ꯭ꯔꯣꯐꯦꯁꯔ W Biswanath ꯏꯟ ꯄ꯭ꯔꯤꯟꯁꯤꯄꯜꯗ ꯌꯨꯅꯤꯚꯔꯁꯤꯇꯤ ꯑꯁꯤꯒꯤ VC ꯑꯣꯏꯅ ꯊꯧ ꯄꯨꯔꯒꯅꯤ ꯍꯥꯏꯕ ꯋꯥꯐꯝ ꯃꯦꯗꯤꯌꯥꯗ ꯊꯝꯈ꯭ꯔꯕꯅꯤ꯫ ꯃꯗꯨꯁꯨ ꯑꯦꯖ ꯑꯦ, ꯑꯗꯨ ꯁꯨꯇꯤꯗ ꯂꯧꯕ ꯃꯤꯑꯣꯏ ꯑꯃꯅ ꯀꯃꯥꯏꯅ ꯇꯧꯗꯅ ꯃꯗꯨꯁꯨ as a Vice Chancellor Manipur University ꯑꯣꯏꯅ ꯆꯠꯂꯝꯕ, ꯁꯣꯝꯗꯁꯨ ꯑꯃ ꯂꯩꯕ꯫ ꯃꯁꯤꯅ ꯇꯥꯛꯄꯗꯤ BJP ꯁꯔꯀꯥꯔꯁꯤꯅ ꯃꯅꯤꯄꯨꯔꯗ ꯂꯩꯔꯤꯕ ꯄ꯭ꯔꯖꯥ ꯈꯨꯗꯤꯡꯃꯛꯁꯦ ꯑꯩꯈꯣꯏ ꯇꯨꯃꯤꯠ ꯀꯥꯡꯗꯧꯅ ꯎꯕꯗꯧꯅ ꯄꯪꯇꯧꯗ ꯇꯧꯁꯜꯂꯕ꯭ꯔꯥ ꯍꯥꯏꯕꯁꯦ ꯃꯁꯤ ꯌꯥꯝ ꯆꯥꯎꯕ ꯋꯥꯍꯪꯅꯤ꯫ UGCꯒꯤ ꯇꯤꯝꯒꯤ ꯚꯤꯖꯤꯠ ꯑꯁꯤꯗ ꯚꯥꯏꯁ ꯆꯥꯟꯁꯦꯂꯔ ꯃꯅꯤꯄꯨꯔ ꯌꯨꯅꯤꯚꯔꯁꯤꯇꯤ ꯍꯥꯏꯗꯅ ꯇꯥꯔꯤꯛ 5ꯒ 6ꯀꯤꯁꯤꯗ ꯆꯠꯄ ꯌꯥꯎꯔꯝꯃꯤꯁꯤꯅꯗꯤ ꯃꯥꯁꯦ ꯁꯨꯇꯤ ꯂꯧꯗꯦ ꯍꯥꯏꯕꯒ ꯆꯞ ꯃꯥꯟꯅꯔꯦ꯫ ꯑꯗꯨ ꯑꯣꯏꯔꯒꯗꯤ ꯃꯅꯤꯄꯨꯔ ꯄ꯭ꯔꯖꯥ ꯃꯌꯥꯝꯗ ꯕ꯭ꯂꯐ ꯇꯧꯔꯦ꯫ ꯔꯦꯖꯤꯁꯇ꯭ꯔꯥꯔꯅ ꯑꯣꯔꯗꯔ ꯊꯣꯛꯇꯅ ꯃꯥꯁꯦ ꯁꯨꯇꯤ ꯂꯧꯈ꯭ꯔꯦ, ꯏꯟꯆꯥꯔꯖ ꯑꯣꯔꯗꯔ ꯊꯣꯛꯏꯗꯨꯁꯨ ꯃꯗꯨꯁꯨ ꯆꯨꯝꯂꯤꯕ꯭ꯔꯥ ꯍꯥꯏꯕꯁꯦ ꯌꯥꯝ ꯑꯆꯧꯕ ꯋꯥꯍꯪ ꯂꯥꯛꯑꯦ꯫ ꯅꯥꯀꯜ ꯑꯃꯔꯣꯝꯗ, ꯉꯔꯥꯡ ꯑꯣꯒꯁ 6ꯇ ꯃꯅꯤꯄꯨꯔ ꯌꯨꯅꯤꯚꯔꯁꯤꯇꯤꯒꯤ ꯀꯦꯝꯄꯁꯇ ꯊꯣꯛꯈꯤꯕ ꯊꯧꯗꯣꯛ ꯑꯗꯨ ꯂꯥꯏꯕꯛ ꯊꯤꯕꯅꯤ, ꯂꯣꯏꯅꯅ ꯈꯨꯠꯁꯦꯝꯒꯤ ꯑꯣꯏꯕ ꯔꯦꯂꯤ ꯑꯗꯨ ꯀꯅꯥꯅ ꯁꯤꯟꯕꯅꯣ ꯍꯥꯏꯅ MPCCꯒꯤ ꯚꯥꯏꯁ ꯄ꯭ꯔꯁꯤꯗꯦꯟꯠ ꯈꯨꯃꯨꯛꯁꯝ ꯖꯣꯏꯀꯤꯁꯟꯅ ꯋꯥꯍꯪ ꯇꯧꯔꯛꯂꯤ꯫ ꯈꯨꯃꯨꯛꯁꯝ ꯖꯣꯏꯀꯤꯁꯟꯅ ꯍꯥꯏ, ꯀꯔꯤꯁꯨ ꯈꯪꯖꯗꯕ ꯂꯝꯗꯝ ꯑꯁꯤꯒꯤ ꯏꯃꯥ ꯏꯕꯦꯜꯁꯤꯡꯕꯨ ꯂꯥꯟꯅ ꯂꯝꯖꯤꯡꯗꯨꯅ ꯃꯅꯤꯄꯨꯔ ꯌꯨꯅꯤꯚꯔꯁꯤꯇꯤ ꯀꯝꯃ꯭ꯌꯨꯅꯤꯇꯤꯒꯤ ꯈꯣꯡꯖꯪꯕꯨ ꯂꯥꯟꯅ ꯎꯍꯟꯅꯕ ꯍꯣꯠꯅꯕꯅꯤ꯫ ꯑꯗꯨꯒꯤꯁꯨ ꯃꯊꯛꯇ CrPCꯒꯤ 144 ꯆꯂꯥꯏꯔꯤꯕ ꯃꯐꯝꯗ ꯄꯨꯂꯤꯁꯅ ꯑꯦꯁꯀꯣꯔꯠ ꯇꯧꯔꯒ ꯌꯥꯝꯂꯕ ꯃꯤꯌꯥꯝꯅ ꯄ꯭ꯔꯣꯇꯦꯁ ꯔꯦꯂꯤ ꯑꯗꯨ ꯆꯠꯈꯤꯕ, ꯂꯣꯏꯅꯅ ꯋꯥꯀꯠ ꯃꯤꯐꯝ ꯐꯝꯈꯤꯕ ꯑꯁꯤꯅ ꯍꯧꯖꯤꯛ ꯂꯩꯔꯤꯕ ꯂꯩꯉꯥꯛ ꯑꯁꯤꯅ ꯄꯪꯇꯧꯗ ꯇꯧꯕ ꯌꯥꯕ ꯂꯣ ꯂꯩꯇꯕ ꯃꯑꯣꯡ ꯑꯗꯨ ꯃꯌꯦꯛ ꯁꯦꯡꯅ ꯇꯥꯛꯂꯦ꯫ ꯑꯀꯤꯕ ꯐꯪꯂꯕ ꯊꯧꯗꯣꯛꯁꯤꯡ ꯑꯁꯤꯒꯤ ꯇꯨꯡ ꯀꯣꯏꯕ ꯋꯥꯔꯣꯏꯁꯤꯟ ꯄꯨꯔꯛꯅꯕ ꯂꯝꯗꯝ ꯑꯁꯤꯒꯤ ꯏꯟꯇꯦꯂꯦꯛꯆꯨꯋꯦꯜ ꯁꯔꯀꯜ ꯃꯤꯑꯣꯏ ꯑꯃꯗꯤ ꯃꯤꯄꯨꯝ ꯈꯨꯗꯤꯡꯃꯛꯅ ꯄꯨꯟꯅ ꯂꯦꯞꯃꯤꯟꯅꯕ ꯃꯇꯝ ꯑꯣꯏꯔꯦ ꯍꯥꯏꯅ ꯃꯍꯥꯛꯅ ꯑꯄꯤꯜ ꯇꯧꯔꯛꯂꯤ꯫ ꯈꯨꯟꯅꯦꯛꯀꯤ ꯔꯦꯂꯤ ꯅꯠꯇ꯭ꯔꯗꯤ ꯉꯔꯥꯡ ꯆꯠꯂꯤꯕ ꯔꯦꯂꯤ ꯆꯠꯂꯤꯗꯣ ꯀꯅꯥꯅ ꯑꯣꯔꯒꯅꯥꯏꯖ ꯇꯧꯔꯤꯅꯣ ꯑꯝꯇ ꯂꯥꯎꯊꯣꯛꯄꯤꯌꯣꯕ꯫ ꯖꯒꯥ ꯑꯃꯗꯅ 144 ꯖꯥꯔꯤꯔꯦ ꯍꯥꯏꯗꯨꯅ ꯙꯔꯅꯥ ꯐꯝꯕꯗ ꯇꯤꯌꯥꯔ ꯒ꯭ꯌꯥꯁ ꯈꯥꯏꯍꯟꯕ, ꯖꯒꯥ ꯑꯃꯗꯅ ꯄꯨꯂꯤꯁꯅ ꯑꯦꯁꯀꯣꯔꯠ ꯇꯧꯔꯒ ꯔꯦꯂꯤ ꯆꯠꯍꯟꯕ, ꯃꯁꯤ ꯀꯔꯝꯕ ꯑꯥꯏꯟꯅꯣ, ꯀꯔꯝꯕ ꯂꯣꯅꯣꯕ? ꯃꯅꯤꯄꯨꯔ ꯄ꯭ꯔꯖꯥ ꯃꯌꯥꯝꯁꯦ ꯂꯣ ꯂꯩꯇꯕ, ꯑꯗꯨꯒ ꯇꯧꯅꯤꯡꯕꯗ ꯇꯧꯕ ꯌꯥꯕ, ꯄꯪꯍꯥꯏꯗ ꯍꯥꯏꯖꯤꯟꯕ ꯑꯣꯏꯅ ꯇꯧꯕꯁꯦ ꯍꯧꯖꯤꯛ ꯂꯩꯔꯤꯕ ꯃꯅꯤꯄꯨꯔꯒꯤ ꯁ꯭ꯇꯦꯠꯇꯁꯤ ꯌꯥꯝꯅ ꯅꯨꯡꯉꯥꯏꯉꯥꯏꯅꯤ꯫ ꯃꯅꯤꯄꯨꯔ ꯄ꯭ꯔꯖꯥ ꯃꯌꯥꯝ, ꯃꯅꯤꯄꯨꯔꯒꯤ ꯂꯥꯏꯔꯤꯛ ꯂꯥꯏꯁꯨ ꯍꯩꯔꯕ ꯃꯌꯥꯝ ꯈꯨꯗꯤꯡꯃꯛꯁꯦ ꯑꯩꯈꯣꯏ ꯍꯧꯖꯤꯛ ꯈꯨꯠꯁꯝꯅꯔꯒ ꯑꯁꯤꯒꯨꯝꯅ ꯃꯅꯤꯄꯨꯔ ꯄ꯭ꯔꯖꯥ ꯈꯨꯗꯤꯡꯃꯛꯄꯨ ꯌꯥꯝꯅ ꯍꯟꯊꯕ ꯃꯤꯠꯌꯦꯡ ꯑꯃꯗ ꯌꯦꯡꯂꯛꯄꯁꯦ ꯃꯁꯤꯒꯤ ꯃꯥꯏꯀꯩꯗ ꯄꯨꯟꯅ ꯂꯦꯞꯃꯤꯟꯅꯕ ꯃꯇꯝ ꯌꯧꯔꯦ꯫ ꯃꯅꯤꯄꯨꯔ ꯌꯨꯅꯤꯚꯔꯁꯤꯇꯤꯒꯤ ꯍꯧꯖꯤꯛ ꯑꯣꯏꯔꯤꯕ ꯋꯥꯊꯣꯛ ꯑꯁꯤ ꯋꯥꯔꯣꯏꯁꯤꯟ ꯄꯨꯔꯛꯅꯕ ꯂꯝꯗꯝ ꯑꯁꯤꯒꯤ ꯄꯣꯂꯤꯇꯤꯀꯦꯜ ꯄꯥꯔꯇꯤꯁꯤꯡ ꯄꯨꯟꯁꯤꯟꯗꯨꯅ ꯈꯣꯡꯖꯪ ꯆꯪꯁꯤꯜꯂꯒꯅꯤ ꯍꯥꯏꯅ CPI Manipur state ꯀꯥꯎꯟꯁꯤꯜꯒꯤ ꯁꯦꯀ꯭ꯔꯦꯇꯔꯤ L ꯁꯣꯇꯤꯟ ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯏꯔꯥꯕꯣꯠ ꯚꯕꯟꯗ ꯂꯩꯕ ꯄꯥꯔꯇꯤ ꯑꯁꯤꯒꯤ ꯑꯣꯐꯤꯁꯇ ꯄꯥꯡꯊꯣꯛꯈꯤꯕ ꯄ꯭ꯔꯦꯁ ꯃꯤꯠ ꯑꯃꯗ ꯐꯣꯡꯗꯣꯛꯈꯤꯕꯅꯤ꯫ ꯃꯈꯥ ꯇꯥꯅ ꯍꯧꯖꯤꯛ ꯄꯥꯜꯂꯤꯕ ꯂꯩꯉꯥꯛ ꯑꯁꯤꯕꯨ ꯆꯩꯔꯗꯨꯅ ꯉꯔꯥꯡ ꯍꯧꯈꯤꯕ ꯑꯅꯦꯛꯄ ꯔꯦꯂꯤ ꯑꯗꯨꯅ ꯋꯥꯊꯣꯛ ꯑꯁꯤ ꯋꯥꯔꯣꯏꯁꯤꯟ ꯄꯨꯔꯛꯄ ꯉꯝꯂꯒꯗ꯭ꯔꯥ ꯍꯥꯏꯅ ꯂꯩꯉꯥꯛꯇ ꯋꯥꯍꯪ ꯍꯪꯈꯤ꯫ ꯃꯍꯥꯛꯅ ꯍꯥꯏ, ꯃꯅꯤꯄꯨꯔ ꯌꯨꯅꯤꯚꯔꯁꯤꯇꯤꯒꯤ ꯋꯥꯊꯣꯛ ꯈꯛ ꯅꯠꯇꯕꯗ ꯐ꯭ꯔꯦꯝꯋꯥꯔꯛ ꯑꯦꯒ꯭ꯔꯤꯃꯦꯟꯠ ꯑꯃꯗꯤ ꯕꯣꯔꯗꯔ ꯄꯤꯂꯔ ꯏꯁꯨꯁꯤꯡ ꯑꯁꯤꯒꯤ ꯃꯇꯥꯡꯗ ꯂꯩꯉꯥꯛꯅ ꯄꯥꯔꯇꯤ ꯃꯌꯥꯝ ꯀꯣꯛ ꯆꯨꯡꯁꯤꯟꯅꯗꯨꯅ ꯀꯔꯤ ꯇꯧꯕ ꯌꯥꯒꯗꯒꯦ ꯍꯥꯏꯕꯒꯤ ꯈꯟꯅꯕꯒꯤ ꯃꯍꯨꯠꯇ BJP ꯃꯇꯣꯝꯇꯅ ꯁꯣꯜꯚ ꯇꯧꯕ ꯉꯝꯒꯅꯤ ꯍꯥꯏꯅ ꯂꯩꯁꯤꯜꯂꯤꯕ ꯑꯁꯤ ꯂꯥꯏꯕꯛ ꯊꯤꯕꯅꯤ ꯍꯥꯏꯅ ꯐꯣꯡꯗꯣꯛꯈꯤ꯫ ꯅꯥꯀꯜ ꯑꯃꯔꯣꯝꯗ ꯁꯨꯇꯤ ꯂꯧꯈꯤꯕ VCꯅ UGC ꯇꯤꯝꯒꯤ ꯆꯤꯌꯔꯃꯦꯟ ꯑꯣꯏꯗꯨꯅ ꯅꯥꯒꯥꯂꯦꯟꯒꯤ ꯖꯈꯃꯥꯗ ꯂꯩꯕ ꯁꯦꯟꯠ ꯖꯣꯁꯦꯐ ꯀꯣꯂꯦꯖ ꯌꯦꯡꯁꯤꯟꯕ ꯆꯠꯂꯝꯕ ꯑꯁꯤ ꯑꯀꯟꯕ ꯃꯑꯣꯡꯗ ꯀꯟꯗꯦꯝ ꯇꯧꯏ ꯍꯥꯏꯅꯁꯨ ꯁꯥꯇꯤꯟ ꯀꯨꯃꯥꯔꯅ ꯐꯣꯡꯗꯣꯛꯈꯤ꯫ ꯀꯌꯥꯒꯤ ꯇꯣꯉꯥꯟ ꯇꯣꯉꯥꯟꯕ ꯌꯨꯅꯤꯚꯔꯁꯤꯇꯤꯁꯤꯒꯤ ꯍꯥꯞꯐꯝ ꯊꯣꯛꯄ ꯑꯗꯨꯒꯨꯝꯕ ꯑꯩꯈꯣꯏꯒꯤ ꯀꯔꯤꯒꯨꯝꯕ ꯑꯃꯠꯇ ꯍꯥꯞꯇꯗꯅ ꯃꯍꯥꯛꯅ ꯄꯨꯔꯥ ꯄꯨꯡꯁꯨꯞ ꯁꯨꯞꯄꯒ ꯂꯩꯕ ꯁꯨꯝꯕ ꯌꯨꯅꯤꯚꯔꯁꯤꯇꯤꯁꯤꯗꯩꯗ ꯁꯥꯇ꯭ꯔꯁꯤꯡꯅ ꯄꯦꯟꯗ꯭ꯔꯦ꯫ ꯃꯁꯤꯒꯤ ꯃꯔꯨꯑꯣꯏꯕ ꯌꯨꯅꯤꯚꯔꯁꯤꯇꯤꯁꯤꯒꯤ ꯁꯥꯇ꯭ꯔꯒꯤ ꯑꯣꯔꯒꯅꯥꯏꯖꯦꯁꯟ ꯃꯨꯁꯨ ꯁꯤꯅ ꯄꯦꯜꯂꯛꯇ꯭ꯔꯦ, ꯂꯣꯏꯅꯅ ꯃꯨꯇꯥꯅ ꯄꯦꯟꯗ꯭ꯔꯦ, ꯂꯣꯏꯅꯅ ꯃꯨꯁꯥꯅ ꯄꯦꯟꯗ꯭ꯔꯦ꯫ ꯏꯁꯨ ꯀꯌꯥ ꯍꯧꯖꯤꯛ ꯑꯩꯈꯣꯏꯒꯤ ꯁꯔꯀꯥꯔ, ꯁ꯭ꯇꯦꯠ ꯁꯔꯀꯥꯔꯁꯤ ꯈ꯭ꯋꯥꯏꯗꯒꯤ ꯊꯕꯛ ꯉꯝꯗꯕ, ꯈ꯭ꯋꯥꯏꯗꯒꯤ ꯑꯁꯣꯟꯕ ꯁꯔꯀꯥꯔ ꯑꯃꯅꯤ꯫ ꯃꯅꯤꯄꯨꯔ ꯌꯨꯅꯤꯚꯔꯁꯤꯇꯤꯒꯤ ꯑꯀꯣꯏꯕꯗ CrPCꯒꯤ ꯁꯦꯛꯁꯟ 144ꯒꯤ ꯑꯊꯤꯡꯕ ꯊꯝꯂꯕꯁꯨ ꯃꯤꯌꯥꯝꯅ ꯔꯦꯂꯤ ꯆꯠꯄꯗ ꯑꯌꯦꯠꯄ ꯑꯃꯠꯇ ꯄꯤꯗ꯭ꯔꯒ ꯃꯇꯝ ꯀꯌꯥꯗꯒꯤ ꯈꯣꯡꯖꯪ ꯆꯪꯁꯤꯟꯗꯨꯅ ꯂꯥꯛꯂꯤꯕ ꯃꯨꯁꯨ, ꯃꯨꯇꯥ ꯑꯃꯗꯤ ꯃꯨꯁꯥꯒꯤ ꯊꯧꯃꯤꯁꯤꯡꯗ ꯄꯨꯂꯤꯁꯅ ꯀꯥ ꯍꯦꯟꯕ ꯊꯧꯑꯣꯡ ꯀꯌꯥ ꯆꯠꯊꯗꯨꯅ ꯑꯁꯣꯛ ꯑꯄꯟ ꯅꯪꯍꯟꯈꯤꯕ ꯑꯗꯨꯕꯨ All Manipur Youth Protection Committee, ꯑꯃꯤꯞꯀꯣꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯅꯥꯀꯜ ꯑꯃꯔꯣꯝꯗ ꯃꯅꯤꯄꯨꯔ ꯌꯨꯅꯤꯚꯔꯁꯤꯇꯤꯒꯤ ꯊꯣꯡꯒꯥꯜ ꯃꯃꯥꯡꯗ ꯉꯔꯥꯡ ꯃꯤꯌꯥꯝꯅ ꯋꯥꯀꯠ ꯈꯣꯡꯖꯪ ꯆꯪꯁꯤꯜꯂꯛꯈꯤꯕ ꯑꯃꯗꯤ ꯋꯥꯀꯠ ꯃꯤꯐꯝ ꯐꯝꯖꯤꯜꯂꯛꯈꯤꯕꯒꯤ ꯊꯧꯑꯣꯡ ꯑꯗꯨ ꯌꯨꯅꯤꯚꯔꯁꯤꯇꯤ ꯑꯁꯤꯒꯤ ꯃꯍꯩꯔꯣꯏꯁꯤꯡꯒꯤ ꯏꯍꯧꯕꯨ ꯂꯥꯟꯅ ꯎꯍꯟꯅꯕ ꯍꯣꯠꯅꯕꯅꯤ ꯍꯥꯏꯅ ꯋꯨꯃꯦꯟ ꯋꯦꯜꯐꯤꯌꯔ ꯑꯣꯔꯒꯅꯥꯏꯖꯦꯁꯟꯅ ꯐꯣꯡꯗꯣꯔꯛꯂꯤ꯫ ꯏꯟꯗꯤꯌꯥ ꯒꯚꯔꯟꯃꯦꯟꯠ ꯑꯃꯗꯤ NSCN-IM ꯑꯅꯤꯒꯤ ꯃꯔꯛꯇ ꯈꯨꯌꯦꯛ ꯄꯤꯅꯈꯤꯕ ꯐ꯭ꯔꯦꯝꯋꯥꯔꯛ ꯑꯦꯒ꯭ꯔꯤꯃꯦꯟꯠꯅ ꯃꯔꯝ ꯑꯣꯏꯔꯒ ꯃꯅꯤꯄꯨꯔꯒꯤ ꯑꯄꯨꯟꯕ ꯁꯛꯇꯝ ꯀꯥꯏꯔꯛꯄ ꯌꯥꯕꯒꯤ ꯑꯀꯤꯕ ꯂꯩꯔꯛꯂꯤꯕ ꯑꯁꯤꯗ ꯃꯅꯤꯄꯨꯔꯒꯤ MLA 60ꯒꯤ ꯆꯞ ꯆꯥꯕ ꯐꯤꯔꯦꯞ ꯈꯪꯍꯜꯂꯨ ꯍꯥꯏꯗꯨꯅ ꯉꯁꯤ ꯅꯨꯄꯤ ꯂꯨꯞꯁꯤꯡꯒꯤ ꯊꯧꯃꯤꯁꯤꯡꯅ Deputy Chief Minister Yumnam Joykumar, Forest and Environment Minister Th Shyamkumar ꯑꯃꯁꯨꯡ ꯋꯔꯛꯁ ꯃꯤꯅꯤꯁꯇꯔ ꯊꯣꯉꯥꯝ ꯕꯤꯁ꯭ꯋꯖꯤꯠꯀꯤ ꯃꯌꯨꯝ ꯑꯃꯗꯤ ꯀ꯭ꯋꯥꯔꯇꯔꯗ ꯊꯣꯝꯖꯤꯟꯈ꯭ꯔꯦ꯫ ꯂꯝꯐꯦꯜꯄꯥꯠꯇ ꯂꯩꯕ ꯌꯨꯅꯥꯏꯇꯦꯗ ꯀꯃꯤꯇꯤ ꯃꯅꯤꯄꯨꯔ, UCMꯒꯤ ꯑꯣꯐꯤꯁꯇꯒꯤ ꯂꯥꯛꯈꯤꯕ ꯃꯁꯤꯡ ꯌꯥꯝꯂꯕ ꯅꯨꯄꯤꯁꯤꯡ ꯑꯗꯨꯅ ꯑꯍꯥꯟꯕ ꯑꯣꯏꯅ ꯅꯥꯔꯣꯌꯝꯊꯣꯡꯗ ꯂꯩꯕ ꯗꯤꯄꯨꯇꯤ ꯆꯤꯐ ꯃꯤꯅꯤꯁꯇꯔ ꯖꯣꯏꯀꯨꯃꯥꯔꯒꯤ ꯃꯌꯨꯝꯗ ꯊꯣꯝꯖꯤꯟꯈꯤ꯫ ꯃꯐꯝ ꯑꯗꯨꯗ ꯃꯥꯡꯖꯧꯅꯅ ꯉꯥꯛ ꯁꯦꯟꯗꯨꯅ ꯂꯩꯔꯝꯕ ꯂꯝꯐꯦꯜ ꯄꯨꯂꯤꯁꯀꯤ ꯀꯥꯡꯕꯨ ꯑꯃꯅ ꯄꯜꯂꯣꯟ ꯅꯥꯏꯅ ꯂꯦꯞꯇꯨꯅ ꯂꯥꯛꯂꯤꯕ ꯅꯨꯄꯤ ꯈꯣꯡꯖꯪꯂꯣꯏꯁꯤꯡ ꯑꯗꯨꯕꯨ ꯆꯪꯍꯟꯗꯅ ꯊꯝꯈꯤ꯫ ꯄꯨꯂꯤꯁꯀꯤ ꯑꯊꯤꯡꯕ ꯃꯔꯛꯇ ꯅꯨꯄꯤ ꯈꯣꯡꯖꯪꯂꯣꯏꯁꯤꯡ ꯑꯗꯨꯅ ꯃꯅꯤꯄꯨꯔꯒꯤ ꯁꯛꯇꯝ ꯀꯥꯏꯕ ꯌꯥꯔꯣꯏ, ꯑꯦꯁꯦꯝꯕ꯭ꯂꯤ ꯃꯤꯐꯝ ꯐꯝꯗꯨꯅ MLA 60ꯅ ꯃꯅꯤꯄꯨꯔꯒꯤ ꯉꯝꯈꯩ ꯉꯥꯛꯅꯕ ꯐꯤꯔꯦꯞ ꯂꯧ, ꯏꯟꯗꯤꯌꯥ ꯂꯩꯉꯥꯛꯅ ꯀꯥꯡꯂꯨꯞ ꯅꯥꯏꯕ ꯊꯧꯑꯣꯡ ꯆꯠꯊꯕ ꯂꯦꯞꯄꯨ, ꯉꯝꯈꯩ ꯉꯥꯛꯄ ꯉꯝꯂꯣꯏꯗꯕ ꯑꯣꯏꯔꯕꯗꯤ MLA 60 ꯐꯝ ꯊꯥꯗꯣꯛꯎ ꯍꯥꯏꯕꯅꯆꯤꯡꯕ ꯄꯦꯟꯗꯕ ꯈꯣꯜꯂꯥꯎ ꯀꯌꯥ ꯂꯥꯎꯁꯤꯟꯈꯤ꯫ ꯇꯨꯡꯗ ꯅꯨꯄꯤ ꯂꯨꯞ ꯈꯔꯒꯤ ꯂꯨꯆꯤꯡꯕꯤꯁꯤꯡꯅ ꯗꯤꯄꯨꯇꯤ ꯆꯤꯐ ꯃꯤꯅꯤꯁꯇꯔ ꯖꯣꯏꯀꯨꯃꯥꯔꯒ ꯎꯅꯅꯕ ꯆꯪꯈꯤ꯫ ꯑꯗꯨꯕꯨ ꯗꯤꯄꯨꯇꯤ ꯆꯤꯐ ꯃꯤꯅꯤꯁꯇꯔ ꯂꯩꯔꯝꯗꯕꯗꯒꯤ ꯃꯍꯥꯛꯀꯤ ꯅꯛꯅꯕ ꯃꯤꯑꯣꯏ ꯑꯃꯗ ꯆꯪꯁꯤꯜꯂꯤꯕ ꯈꯣꯡꯖꯪ ꯑꯁꯤꯒꯤ ꯃꯇꯥꯡꯗ ꯃꯦꯃꯣꯔꯦꯟꯗꯝ ꯄꯤꯁꯤꯟꯈꯤ꯫ ꯃꯐꯝ ꯑꯁꯤꯗꯒꯤ ꯑꯃꯨꯛ ꯊꯣꯔꯛꯂꯒ ꯀꯪꯂꯥꯄꯥꯠ ꯄꯔꯤꯡꯗ ꯂꯩꯕ ꯐꯣꯔꯦꯁ ꯑꯦꯟ ꯏꯟꯚꯥꯏꯔꯟꯃꯦꯟꯠ ꯃꯤꯅꯤꯁꯇꯔ Th ꯁ꯭ꯌꯥꯝꯀꯨꯃꯥꯔꯒꯤ ꯀ꯭ꯋꯥꯔꯇꯔꯗ ꯊꯣꯝꯖꯤꯟꯈꯤ꯫ ꯃꯐꯝ ꯑꯁꯤꯗꯁꯨ ꯄꯨꯂꯤꯁꯅ ꯉꯥꯛ ꯁꯦꯟꯗꯨꯅ ꯄꯥꯝꯗꯕ ꯊꯧꯗꯣꯛ ꯊꯣꯛꯇꯅꯕ ꯆꯦꯛꯁꯤꯟ ꯊꯧꯔꯥꯡ ꯂꯧꯈꯠꯂꯝꯈꯤ꯫ ꯃꯤꯅꯤꯁꯇꯔ ꯁ꯭ꯌꯥꯝꯀꯨꯃꯥꯔ ꯂꯩꯔꯝꯗꯕꯗꯒꯤ ꯃꯍꯥꯛꯀꯤ ꯅꯛꯅꯕ ꯃꯤꯑꯣꯏꯁꯤꯡꯗ ꯃꯦꯃꯣꯔꯦꯟꯗꯝ ꯄꯤꯁꯤꯟꯈꯤ꯫ ꯃꯁꯤꯒꯤ ꯇꯨꯡꯗ ꯁꯟꯖꯦꯟꯊꯣꯡꯗ ꯂꯩꯕ ꯋꯥꯔꯛꯁ ꯃꯤꯅꯤꯁꯇꯔ ꯕꯤꯁ꯭ꯋꯖꯤꯠꯀꯤ ꯀ꯭ꯋꯥꯔꯇꯔꯗꯁꯨ ꯅꯨꯄꯤ ꯈꯣꯡꯖꯪꯂꯣꯏꯁꯤꯡꯅ ꯊꯣꯝꯖꯤꯟꯈꯤ꯫ ꯈꯣꯡꯖꯪ ꯑꯁꯤꯒꯤ ꯃꯇꯥꯡꯗ ꯅꯨꯄꯤ ꯈꯣꯡꯖꯪꯂꯣꯏ ꯑꯃꯅ ꯍꯥꯏꯈꯤꯕꯗ, ꯃꯅꯤꯄꯨꯔꯒꯤ ꯑꯄꯨꯟꯕ ꯁꯛꯇꯝ ꯑꯁꯤ ꯊꯦꯡꯈꯥꯡ ꯀꯌꯥꯗ ꯏꯟꯗꯤꯌꯥ ꯒꯚꯔꯟꯃꯦꯟꯠꯅ ꯊꯨꯒꯥꯏꯅꯕ ꯍꯣꯠꯅꯗꯨꯅ ꯂꯥꯛꯄꯅꯤ꯫ ꯍꯧꯈꯤꯕ ꯀꯨꯝꯖꯥ 2001ꯒꯤ ꯖꯨꯟ 18ꯗꯁꯨ NSCN-IMꯒꯤ ꯁꯤꯖꯐꯥꯌꯔ ꯆꯠꯅꯕ ꯍꯣꯠꯅꯕꯗ ꯃꯅꯤꯄꯨꯔꯒꯤ ꯉꯝꯈꯩ ꯁꯣꯛꯂꯛꯄꯗꯒꯤ ꯃꯤꯌꯥꯝꯒꯤ ꯏꯍꯧꯗ ꯑꯊꯧꯕ 18 ꯄꯨꯟꯁꯤ ꯄꯤꯈꯝꯅꯈ꯭ꯔꯕꯅꯤ꯫ ꯃꯔꯝ ꯑꯗꯨꯅ ꯍꯧꯖꯤꯛ ꯂꯩꯔꯤꯕ ꯃꯅꯤꯄꯨꯔꯒꯤ MLA 60ꯅ ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ ꯐꯤꯔꯦꯞ ꯂꯥꯎꯊꯣꯛꯀꯗꯕꯅꯤ꯫ ꯑꯊꯨꯕꯗ ꯑꯦꯁꯦꯝꯕ꯭ꯂꯤ ꯃꯤꯐꯝ ꯀꯧꯗꯨꯅ ꯉꯝꯈꯩ ꯉꯥꯛꯅꯕ ꯐꯤꯔꯦꯞ ꯂꯧꯗ꯭ꯔꯕꯗꯤ ꯖꯨꯟ 18ꯗꯒꯤ ꯍꯦꯟꯅ ꯀꯟꯕ ꯏꯍꯧ ꯂꯥꯛꯀꯅꯤ꯫ ꯂꯣꯏꯅꯅ ꯏꯟꯗꯤꯌꯥ ꯒꯚꯔꯟꯃꯦꯟꯠꯅ ꯃꯅꯤꯄꯨꯔꯒꯤ ꯉꯝꯈꯩ ꯊꯨꯒꯥꯏꯅꯕ ꯍꯣꯠꯅꯔꯛꯂꯕꯗꯤ ꯃꯅꯤꯄꯨꯔꯒꯤ ꯂꯩꯃꯥꯏꯗꯒꯤ BJP ꯑꯃꯗꯤ BJPꯒꯤ ꯂꯩꯉꯥꯛꯄꯁꯤꯡ ꯀꯔꯝꯅ ꯍꯤꯡꯗꯨꯅ ꯂꯩꯒꯗꯒꯦ ꯍꯥꯏꯕꯁꯤ ꯈꯟꯊꯕ ꯐꯒꯅꯤ ꯍꯥꯏꯅ ꯑꯀꯟꯕ ꯋꯥꯐꯝꯁꯨ ꯊꯝꯈꯤ꯫ ꯆꯍꯤ 2000ꯒꯤ ꯄꯨꯋꯥꯔꯤ ꯂꯩꯖꯕ ꯃꯅꯤꯄꯨꯔ ꯆꯤꯡꯃꯤ ꯇꯝꯃꯤ ꯑꯃꯠꯇ ꯑꯣꯏꯅ ꯂꯩꯖꯕꯁꯦ ꯏꯟꯗꯤꯌꯥ ꯒꯣꯔꯃꯦꯟꯅ ꯃꯇꯦꯠ ꯇꯥꯅ ꯊꯨꯒꯥꯏꯒꯗꯣꯏ ꯁꯤꯜꯂꯛꯄꯁꯦ ꯑꯩꯈꯣꯏ ꯃꯅꯤꯄꯨꯔ ꯄ꯭ꯔꯖꯥ ꯑꯃ ꯑꯣꯏꯅ ꯑꯩꯈꯣꯏ ꯌꯥꯖꯅꯤꯡꯗꯦ꯫ ꯑꯗꯨꯅ ꯃꯔꯝ ꯑꯣꯏꯔꯦ ꯍꯥꯏꯔꯒ ꯏꯀꯥꯏ ꯈꯨꯝꯅꯖꯔꯤꯕ ꯑꯩꯈꯣꯏꯒꯤ ꯗꯤꯄꯨꯇꯤ CMꯒꯤꯗ ꯑꯩꯈꯣꯏꯅ ꯆꯪꯖꯔꯛꯏꯕꯁꯦ ꯁꯦꯟꯇꯔꯗ ꯄꯥꯔꯂꯤꯌꯥꯃꯦꯟꯗ ꯑꯊꯨꯕ ꯃꯇꯝꯗ ꯑꯩꯈꯣꯏ ꯃꯅꯤꯄꯨꯔꯒꯤ ꯑꯦꯁꯦꯝꯕ꯭ꯂꯤ ꯃꯤꯐꯝꯁꯦ ꯀꯧꯕꯤꯔꯦ ꯍꯥꯏꯔꯦꯒ ꯋꯥꯔꯦꯞ ꯂꯧꯕꯤꯔꯒ ꯁꯦꯟꯇꯔ ꯒꯣꯔꯃꯦꯟꯗ ꯑꯩꯈꯣꯏꯒꯤ ꯃꯅꯤꯄꯨꯔ ꯏꯔꯝꯗꯝ ꯄ꯭ꯔꯖꯥ ꯃꯤꯌꯥꯝꯅ ꯐ꯭ꯔꯦꯝꯋꯥꯔꯛ ꯑꯦꯒ꯭ꯔꯤꯃꯦꯟꯁꯦ ꯀꯅꯥꯝꯇꯅ ꯑꯌꯥꯕ ꯌꯥꯎꯗ꯭ꯔꯦ꯫ ꯑꯗꯨꯅ ꯄ꯭ꯔꯖꯥ ꯃꯤꯌꯥꯝ ꯃꯩ ꯍꯧꯔꯦ, ꯃꯅꯤꯄꯨꯔ ꯃꯩ ꯆꯥꯛꯑꯅꯤ꯫ ꯃꯃꯥꯡ ꯊꯛꯇ 2001ꯗ ꯖꯨꯟ 18 ꯊꯣꯛꯈꯤꯕꯗꯨꯗ ꯁꯔꯨꯛ 100 ꯍꯦꯜꯂꯛꯀꯅꯤ꯫ ꯃꯅꯤꯄꯨꯔ ꯂꯩꯉꯥꯛꯀꯤ ꯁ꯭ꯄꯣꯛꯁꯄꯔꯁꯟ ꯊꯣꯉꯥꯝ ꯕꯤꯁ꯭ꯋꯖꯤꯠꯅ ꯄꯥꯔꯇꯤ ꯑꯃꯁꯨꯡ ꯐꯝꯗꯒꯤ ꯃꯅꯤꯄꯨꯔꯅ ꯍꯦꯟꯅ ꯂꯨꯏ, ꯑꯊꯨꯕꯗ ꯀꯦꯕꯤꯅꯦꯠ ꯐꯝꯗꯨꯅ ꯄꯣꯂꯤꯇꯤꯀꯦꯜ ꯄꯥꯔꯇꯤ ꯄꯨꯝꯕꯒꯤ ꯃꯤꯐꯝ ꯀꯧꯔꯒ ꯐ꯭ꯔꯦꯝꯋꯥꯔꯛ ꯑꯦꯒ꯭ꯔꯤꯃꯦꯟꯠꯅ ꯃꯔꯝ ꯑꯣꯏꯔꯒ ꯃꯅꯤꯄꯨꯔꯗ ꯃꯈꯜ ꯑꯃꯗꯒꯤ ꯑꯍꯣꯡꯕ ꯂꯥꯛꯇꯅꯕ ꯍꯣꯠꯅꯒꯅꯤ ꯍꯥꯏꯅ ꯅꯨꯄꯤ ꯁꯃꯥꯖ ꯑꯃꯁꯨꯡ ꯀꯪꯂꯥꯃꯩꯒꯤ ꯃꯤꯍꯨꯠ ꯀꯥꯡꯕꯨꯁꯤꯡꯗ ꯊꯥꯖꯕ ꯄꯤꯔꯛꯂꯦ ꯍꯥꯏꯔꯤ꯫ ꯂꯣꯏꯅꯅ ꯃꯅꯤꯄꯨꯔ ꯒꯚꯔꯟꯃꯦꯟꯠꯅ ꯃꯤꯌꯥꯝꯒꯤ ꯑꯄꯥꯝꯕ ꯑꯃꯗꯤ ꯏꯍꯨꯜ ꯈꯪꯅ ꯊꯕꯛ ꯇꯧꯔꯤ꯫ ꯃꯅꯤꯄꯨꯔ ꯀꯟꯅꯕꯒꯤ ꯏꯍꯧꯗ ꯏꯟꯗꯤꯌꯥ ꯒꯚꯔꯟꯃꯦꯟꯠꯅ ꯌꯥꯔꯛꯇ꯭ꯔꯕꯁꯨ ꯐꯝ ꯀꯣꯟꯗꯨꯅ ꯂꯩꯕꯒꯤ ꯃꯍꯨꯠꯇ ꯃꯅꯤꯄꯨꯔ ꯀꯟꯅꯕ ꯍꯣꯠꯅꯒꯅꯤ ꯍꯥꯏꯅ ꯋꯥꯔꯛꯁ ꯃꯤꯅꯤꯁꯇꯔꯒꯤ ꯊꯧꯁꯨ ꯄꯨꯔꯤꯕ ꯊꯣꯉꯥꯝ ꯕꯤꯁ꯭ꯋꯖꯤꯠꯅ ꯃꯈꯥ ꯇꯥꯅ ꯐꯣꯡꯗꯣꯔꯛꯈꯤ ꯍꯥꯏꯅꯁꯨ ꯄꯜꯂꯤ꯫ ꯋꯥꯐꯝ ꯑꯁꯤ ꯉꯁꯤ ꯂꯝꯗꯝ ꯑꯁꯤꯒꯤ ꯅꯨꯄꯤ ꯂꯨꯞ ꯀꯌꯥꯅ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕ ꯗꯤꯃꯥꯟꯗ ꯆꯪꯁꯤꯟꯈꯤꯕ ꯇꯣꯉꯥꯟ ꯇꯣꯉꯥꯟꯕ ꯈꯣꯡꯖꯪꯒꯤ ꯁꯔꯨꯛ ꯑꯃ ꯑꯣꯏꯅ ꯁꯟꯖꯦꯟꯊꯣꯡꯗ ꯂꯩꯕ ꯋꯥꯔꯛꯁ ꯃꯤꯅꯤꯁꯇꯔ ꯇꯤ.ꯑꯩꯆ. ꯕꯤꯁ꯭ꯋꯖꯤꯠꯀꯤ ꯀ꯭ꯋꯥꯔꯇꯔꯗ ꯊꯣꯝꯖꯤꯟꯗꯨꯅ ꯅꯨꯄꯤ ꯁꯃꯥꯖꯀꯤ ꯄ꯭ꯔꯁꯤꯗꯦꯟꯠ ꯏꯃꯥ ꯔꯃꯅꯤ ꯑꯃꯁꯨꯡ ꯀꯪꯂꯥꯃꯩꯒꯤ ꯂꯨꯆꯤꯡꯕꯤ ꯏꯃꯥ ꯂꯥꯏꯔꯤꯛꯂꯤꯃꯅ ꯂꯨꯆꯤꯡꯕ ꯃꯤꯍꯨꯠ ꯀꯥꯡꯕꯨ ꯑꯃꯅ ꯃꯤꯅꯤꯁꯇꯔ ꯕꯤꯁ꯭ꯋꯖꯤꯠꯇ ꯃꯦꯃꯣꯔꯦꯟꯗꯝ ꯄꯤꯁꯤꯟꯕ ꯆꯪꯕꯗ ꯃꯤꯅꯤꯁꯇꯔꯅ ꯐꯣꯡꯗꯣꯔꯛꯈꯤꯕꯅꯤ ꯍꯥꯏꯔꯤ꯫ ꯃꯤꯅꯤꯁꯇꯔꯒ ꯎꯅꯕ ꯑꯗꯨꯗ ꯅꯨꯄꯤ ꯂꯨꯞꯀꯤ ꯃꯤꯍꯨꯠ ꯀꯥꯡꯕꯨ ꯑꯗꯨꯒꯤ ꯃꯥꯏꯀꯩꯗꯒꯤꯁꯨ ꯑꯥꯔꯇꯤꯀꯜ 371A ꯆꯠꯅꯕ ꯌꯥꯔꯣꯏ, ꯑꯊꯨꯕꯗ ꯑꯦꯁꯦꯝꯕ꯭ꯂꯤ ꯃꯤꯐꯝ ꯀꯧꯗꯨꯅ ꯅꯥꯒꯥ ꯄꯤꯁ ꯇꯣꯛꯀꯤ ꯃꯇꯥꯡꯗ ꯃꯅꯤꯄꯨꯔ ꯃꯤꯌꯥꯝꯒꯤ ꯑꯄꯥꯝꯕ ꯑꯃꯗꯤ ꯋꯥꯈꯜꯂꯣꯟ ꯃꯌꯦꯛ ꯁꯦꯡꯅ ꯈꯟꯅꯒꯗꯕꯅꯤ, ꯄꯤꯁ ꯇꯣꯛ ꯑꯁꯤꯅ ꯃꯔꯝ ꯑꯣꯏꯔꯒ ꯀꯥꯡꯂꯨꯞ ꯅꯥꯏꯕ ꯊꯧꯔꯥꯡ ꯑꯃꯗ ꯃꯅꯤꯄꯨꯔꯗ ꯂꯥꯛꯄ ꯌꯥꯔꯣꯏ ꯍꯥꯏꯕꯅꯆꯤꯡꯕ ꯋꯥꯐꯝ ꯌꯥꯎꯕ ꯃꯦꯃꯣꯔꯦꯟꯗꯝ ꯑꯃꯁꯨ ꯄꯤꯁꯤꯜꯂꯝꯈꯤ ꯍꯥꯏꯅ ꯐꯣꯡꯗꯣꯔꯛꯈꯤ꯫ ꯀꯔꯤꯒꯨꯝꯕ ꯀꯥꯏꯈꯤꯕ ꯇꯥꯔꯗꯤ ꯃꯅꯤꯄꯨꯔꯁꯤ ꯏ ꯇꯥꯒꯅꯤ ꯍꯥꯏꯕꯗ ꯃꯥꯅꯗꯤ, "ꯏꯃꯥ, ꯑꯩꯈꯣꯏꯁꯨ ꯌꯥꯝ ꯀꯟꯅ ꯂꯥꯎꯏ, ꯌꯥꯝ ꯐꯖꯅ ꯍꯣꯠꯅꯖꯕꯅꯤ, ꯑꯩꯈꯣꯏꯁꯨ ꯌꯥꯔꯤꯈꯩ ꯏꯃꯥ ꯍꯣꯏꯅ ꯇꯧꯔꯤ ꯊꯕꯛꯁꯦ ꯑꯩꯈꯣꯏꯒꯤ ꯊꯕꯛꯅꯤ, ꯑꯩꯈꯣꯏꯁꯨ ꯑꯩꯈꯣꯏꯒꯤ ꯄ꯭ꯔꯖꯥꯒꯤꯅꯤ, ꯑꯗꯨꯅ ꯉꯝꯃꯤꯈꯩ ꯐꯖꯅ ꯑꯩꯈꯣꯏ ꯍꯣꯠꯅꯖꯒꯦ" ꯍꯥꯏꯅ ꯃꯥ ꯐꯖꯅ ꯍꯥꯏꯔꯛꯇꯅ ꯃꯥ ꯆꯦꯗꯣ ꯃꯁꯥꯃꯛꯅ ꯁꯣꯏ ꯇꯧꯗꯅ ꯑꯗꯨꯝ ꯍꯥꯏꯔꯛꯑꯦ꯫ ꯑꯩꯈꯣꯏꯒꯤ ꯐꯝꯅ ꯃꯔꯨ ꯅꯠꯇꯦ꯫ ꯃꯅꯤꯄꯨꯔꯒꯤ ꯑꯩꯈꯣꯏꯅ ꯄ꯭ꯔꯥꯏꯝ ꯃꯤꯅꯤꯁꯇꯔꯗ ꯍꯥꯏꯔꯤꯕ, ꯍꯣꯝ ꯃꯤꯅꯤꯁꯇꯔꯗ ꯍꯥꯏꯔꯤꯕ ꯐꯤꯔꯦꯞꯁꯦ ꯆꯞ ꯆꯥꯅ ꯂꯧꯔꯛꯇ꯭ꯔꯒꯗꯤ ꯏꯃꯥ ꯂꯩꯕꯥꯛ ꯃꯅꯤꯄꯨꯔꯁꯦ ꯑꯩꯈꯣꯏꯁꯨ ꯑꯗꯨꯝ ꯋꯥꯕ ꯌꯥꯎꯏ꯫ ꯑꯗꯨꯛꯀꯤ ꯃꯇꯤꯛ USMꯅ ꯇꯧꯔꯤꯕ, ꯃꯅꯤꯄꯨꯔꯒꯤ ꯃꯌꯥꯝꯅ ꯇꯧꯔꯤꯕꯁꯦ ꯈ꯭ꯋꯥꯏꯗꯒꯤ ꯐꯩ꯫ ꯑꯗꯨꯕꯨ ꯑꯩꯈꯣꯏ ꯈꯨꯗꯤꯡꯃꯛ ꯍꯣꯠꯅꯗꯦ ꯍꯥꯏꯕꯗꯤ ꯍꯥꯏꯕꯤꯒꯅꯨ꯫ ꯑꯗꯨꯛꯀꯤ ꯃꯇꯤꯛ ꯍꯧꯖꯤꯛ ꯄ꯭ꯔꯥꯏꯝ ꯃꯤꯅꯤꯁꯇꯔꯗ ꯅꯠꯇ꯭ꯔꯒꯅ ꯑꯥꯗ ꯂꯩꯕ ꯍꯣꯝ ꯃꯤꯅꯤꯁꯇꯔꯗ ꯑꯩꯈꯣꯏ ꯀꯟꯅ ꯇꯛꯅꯔꯤ꯫ ꯃꯅꯤꯄꯨꯔꯗ ꯔꯥꯖꯅꯤꯇꯤ ꯂꯩꯔꯤꯕ ꯄꯨꯝꯅꯃꯛ ꯀꯧꯔꯒ ꯃꯤꯐꯝ ꯑꯃ ꯐꯝꯃꯒ ꯃꯅꯤꯄꯨꯔ ꯀꯟꯅꯅꯕꯒꯤ ꯈꯣꯡꯖꯪꯗꯨꯗ ꯚꯥꯔꯠ ꯁꯔꯀꯥꯔꯅ ꯌꯥꯔꯛꯇꯕ ꯇꯥꯔꯒꯁꯨ ꯑꯩꯈꯣꯏꯒꯤ ꯐꯝ ꯀꯣꯜꯂꯒ ꯂꯩꯔꯣꯏ ꯍꯥꯏꯕꯒꯤ ꯌꯥꯝ ꯐꯖꯕ ꯋꯥꯐꯝ꯫ ꯅꯥꯒꯥ ꯄꯤꯁ ꯇꯣꯛꯀꯤ ꯑꯔꯣꯏꯕ ꯁꯣꯂꯨꯁꯟ ꯄꯨꯔꯛꯅꯕ ꯍꯣꯠꯅꯕꯗ ꯏꯟꯗꯤꯌꯥꯟ ꯀꯣꯟꯁꯇꯤꯇ꯭ꯌꯨꯁꯟꯒꯤ ꯑꯥꯔꯇꯤꯀꯜ 371A ꯂꯝꯗꯝꯁꯤꯗ ꯆꯠꯅꯍꯟꯅꯕ ꯍꯣꯠꯅꯔꯛꯄꯒꯤ ꯃꯥꯌꯣꯛꯇ ꯂꯝꯗꯝꯁꯤꯒꯤ ꯃꯤꯌꯥꯝꯅ ꯏꯍꯧ ꯀꯌꯥ ꯆꯪꯁꯤꯟꯈ꯭ꯔꯦ ꯍꯥꯏꯅ ꯖꯣꯏꯟꯠ ꯀꯃꯤꯇꯤ ꯑꯣꯐ ꯑꯃꯨꯀꯣ, UCM, CCSKꯒꯤ ꯑꯄꯨꯟꯕ ꯆꯦꯔꯣꯜ ꯑꯃꯅ ꯍꯥꯏꯔꯛꯂꯤ꯫ ꯃꯈꯥ ꯇꯥꯅ ꯂꯥꯛꯂꯤꯕ ꯑꯣꯒꯁ 18ꯗ ꯃꯤꯌꯥꯝꯒꯤ ꯈꯣꯡꯆꯠ ꯑꯃ ꯆꯠꯀꯅꯤ ꯍꯥꯏꯗꯨꯅ ꯑꯄꯨꯟꯕ ꯂꯨꯞ ꯑꯁꯤꯅ ꯂꯥꯎꯊꯣꯛꯈꯤꯕ ꯑꯗꯨ ꯂꯝꯗꯝꯁꯤꯒꯤ ꯅꯣꯡ ꯆꯤꯡꯒꯤ ꯐꯤꯕꯝ ꯑꯃꯗꯤ ꯂꯧꯎ ꯁꯤꯡꯎꯕꯒꯤ ꯃꯇꯝ ꯑꯣꯏꯕꯅ ꯇꯉꯥꯏ ꯐꯗꯅ ꯈꯣꯡꯆꯠ ꯑꯗꯨ ꯌꯩꯊꯣꯛꯂꯦ ꯍꯥꯏꯅ ꯆꯦꯔꯣꯜꯁꯤꯅ ꯐꯣꯡꯗꯣꯔꯛꯄꯒ ꯂꯣꯏꯅꯅ ꯃꯈꯥ ꯇꯥꯕ ꯈꯣꯡꯖꯪ ꯀꯌꯥꯗ ꯃꯅꯤꯄꯨꯔ ꯃꯤꯌꯥꯝꯅ ꯁꯔꯨꯛ ꯌꯥꯕꯤꯌꯨ ꯍꯥꯏꯅ ꯆꯦꯔꯣꯜꯁꯤꯅ ꯑꯄꯤꯜ ꯇꯧꯔꯛꯂꯤ꯫ ꯑꯣꯒꯁ 10ꯗ ꯑꯈꯟꯅꯅ ꯐꯝꯒꯗꯧꯔꯤꯕ ꯁ꯭ꯇꯦꯠ ꯑꯦꯁꯦꯝꯕ꯭ꯂꯤꯒꯤ ꯃꯤꯐꯝꯗ ꯃꯤꯇꯣꯞ ꯆꯪꯁꯤꯜꯂꯛꯄꯒꯤ ꯑꯌꯥꯕ ꯄꯤꯒꯗꯧꯔꯤꯕ ꯁꯤꯇꯤꯖꯟꯁꯤꯞ ꯑꯦꯃꯦꯟꯗꯃꯦꯟꯠ ꯕꯤꯜ 2016 ꯏꯟꯗꯤꯌꯥꯒꯤ ꯄꯥꯔꯂꯤꯌꯥꯃꯦꯟꯠꯇ ꯄꯥꯁ ꯇꯧꯍꯟꯗꯅꯕ ꯑꯦꯁꯦꯝꯕ꯭ꯂꯤꯒꯤ ꯍꯥꯎꯁꯅ ꯑꯃꯠꯇ ꯑꯣꯏꯅ ꯋꯥꯔꯦꯞ ꯂꯧꯗꯨꯅ ꯃꯔꯤ ꯂꯩꯅꯕꯁꯤꯡꯗ ꯊꯥꯒꯗꯕꯅꯤ ꯍꯥꯏꯅ ꯍꯩꯔꯤꯀꯣꯟꯅ ꯋꯥꯐꯝ ꯀꯌꯥ ꯊꯝꯂꯛꯂꯤ꯫ ꯀꯣꯅꯨꯡ ꯃꯃꯥꯡꯗ ꯂꯩꯕ ꯍꯩꯔꯤꯀꯣꯟꯒꯤ ꯃꯌꯥꯏ ꯂꯣꯏꯁꯪꯗ ꯄꯥꯎꯃꯤꯁꯤꯡꯒ ꯎꯅꯕꯗ ꯂꯨꯞ ꯑꯁꯤꯒꯤ ꯄ꯭ꯔꯁꯤꯗꯦꯟꯠ L Ratan ꯀꯨꯃꯥꯔꯅ ꯍꯥꯏ, ꯁꯤꯇꯤꯖꯟꯁꯤꯞ ꯑꯦꯃꯦꯟꯗꯃꯦꯟꯠ ꯕꯤꯜ 2016ꯒꯤ ꯃꯥꯌꯣꯛꯇ ꯂꯨꯞ ꯑꯁꯤꯅ ꯍꯧꯈꯤꯕ ꯖꯨꯟ 9ꯗ ꯁ꯭ꯇꯦꯠ ꯒꯦꯁ ꯍꯥꯎꯁꯇ ꯂꯝꯗꯝ ꯑꯁꯤꯒꯤ ꯑꯈꯪ ꯑꯍꯩ ꯑꯃꯗꯤ ꯄꯣꯂꯤꯇꯤꯀꯦꯜ ꯄꯥꯔꯇꯤ ꯀꯌꯥ ꯌꯥꯎꯗꯨꯅ ꯃꯤꯐꯝ ꯄꯥꯡꯊꯣꯛꯂꯕ ꯃꯇꯨꯡꯗ ꯋꯥꯔꯦꯞ ꯀꯌꯥ ꯂꯧꯗꯨꯅ ꯏꯟꯗꯤꯌꯥꯒꯤ ꯄ꯭ꯔꯥꯏꯝ ꯃꯤꯅꯤꯁꯇꯔ, ꯂꯣ ꯃꯤꯅꯤꯁꯇꯔ ꯑꯃꯗꯤ ꯁꯤꯇꯤꯖꯟꯁꯤꯞ ꯑꯦꯃꯦꯟꯗꯃꯦꯟꯠ ꯕꯤꯜ 2016ꯒꯤ ꯃꯇꯥꯡꯗ ꯁꯦꯝꯈꯤꯕ ꯖꯣꯏꯟꯠ ꯄꯥꯔꯂꯤꯌꯥꯃꯦꯟꯇꯔꯤ ꯀꯃꯤꯇꯤꯗꯁꯨ ꯃꯦꯃꯣꯔꯦꯟꯗꯝ ꯄꯤꯁꯤꯟꯗꯨꯅ ꯌꯥꯅꯤꯡꯗꯕ ꯐꯣꯡꯗꯣꯛꯈ꯭ꯔꯦ꯫ ꯃꯅꯤꯄꯨꯔꯒꯤ CMꯗ ꯃꯦꯃꯣꯔꯦꯟꯗꯝ ꯑꯗꯨ ꯄꯤꯁꯤꯟꯈ꯭ꯔꯕꯅꯤ꯫ ꯃꯔꯝ ꯑꯁꯤꯅ ꯍꯟꯗꯛ ꯐꯝꯒꯗꯧꯔꯤꯕ ꯁ꯭ꯇꯦꯠ ꯑꯦꯁꯦꯝꯕ꯭ꯂꯤ ꯃꯤꯐꯝꯗ ꯍꯥꯎꯁꯇ ꯑꯃꯠꯇ ꯑꯣꯏꯅ ꯌꯥꯅꯗꯨꯅ ꯋꯥꯔꯦꯞ ꯂꯧꯗꯨꯅ ꯃꯔꯤ ꯂꯩꯅꯕꯁꯤꯡꯗ ꯊꯥꯗꯨꯅ ꯕꯤꯜ ꯑꯁꯤ ꯄꯥꯁ ꯇꯧꯍꯜꯂꯣꯏꯗꯕꯅꯤ ꯍꯥꯏꯈꯤ꯫ ꯔꯇꯟ ꯀꯨꯃꯥꯔꯅ ꯃꯈꯥ ꯇꯥꯔꯗꯨꯅ ꯑꯁꯥꯝꯗ ꯆꯠꯅꯈꯤꯕꯒꯨꯝ ꯃꯅꯤꯄꯨꯔꯗꯁꯨ NRC ꯆꯠꯅꯍꯟꯅꯕ ꯐꯝꯒꯗꯧꯔꯤꯕ ꯑꯦꯁꯦꯝꯕ꯭ꯂꯤꯒꯤ ꯃꯤꯐꯝꯅ ꯋꯥꯔꯦꯞ ꯂꯧꯗꯨꯅ ꯄꯣꯄꯨꯂꯦꯁꯟ ꯀꯃꯤꯁꯟ ꯑꯃꯁꯨ ꯂꯤꯡꯅꯅꯕ ꯍꯣꯠꯅꯒꯗꯕꯅꯤ꯫ ꯂꯣꯏꯅꯅ NRC ꯆꯠꯅꯍꯟꯅꯕꯒꯤ ꯃꯇꯥꯡꯗ ꯍꯩꯔꯤꯀꯣꯟꯅ ꯁꯤꯟꯗꯨꯅ ꯊꯥ ꯑꯁꯤꯒꯤ 19ꯗ ꯁ꯭ꯇꯦꯠ ꯒꯦꯁ ꯍꯥꯎꯁꯇ ꯃꯤꯌꯥꯝꯒꯤ ꯑꯣꯏꯕ ꯃꯤꯐꯝ ꯑꯃꯁꯨ ꯄꯥꯡꯊꯣꯛꯀꯅꯤ꯫ ꯃꯄꯥꯟꯗꯒꯤ ꯆꯪꯁꯤꯜꯂꯛꯄ ꯁꯤꯟꯃꯤꯁꯤꯡ ꯃꯁꯛ ꯈꯪꯗꯣꯛꯅꯕ ꯂꯦꯕꯔ ꯗꯤꯄꯥꯔꯠꯃꯦꯟꯠꯅ ꯑꯥꯏꯗꯦꯟꯇꯤꯇꯤ ꯀꯥꯔꯗ ꯏꯁꯨ ꯇꯧꯒꯗꯕꯅꯤ꯫ ꯅꯥꯀꯜ ꯑꯃꯔꯣꯝꯗ, MUꯒꯤ ꯍꯧꯖꯤꯛ ꯑꯣꯏꯔꯤꯕ ꯋꯥꯊꯣꯛ ꯑꯁꯤ ꯑꯊꯨꯕ ꯃꯇꯝꯗ ꯂꯣꯏꯁꯤꯟꯗꯨꯅ ꯃꯍꯩꯔꯣꯏꯁꯤꯡꯒꯤ ꯄꯨꯟꯁꯤ ꯀꯟꯅꯕ ꯂꯩꯉꯥꯛꯅ ꯍꯣꯠꯅꯒꯗꯕꯅꯤ ꯍꯥꯏꯅ ꯔꯇꯟ ꯀꯨꯃꯥꯔꯅ ꯐꯣꯡꯗꯣꯛꯈꯤ꯫ ꯏꯟꯗꯤꯌꯥꯒꯤ ꯑꯣꯅꯔꯦꯕꯜ ꯄ꯭ꯔꯥꯏꯝ ꯃꯤꯅꯤꯁꯇꯔ, ꯂꯣ ꯃꯤꯅꯤꯁꯇꯔ, ꯑꯗꯨꯒ ꯄ꯭ꯔꯦꯁꯤꯗꯦꯟꯠ, ꯃꯔꯤ ꯂꯩꯅꯕ ꯈꯨꯗꯤꯡꯃꯛꯇ ꯊꯥꯗꯅ ꯕꯤꯜꯁꯦ ꯄꯥꯁ ꯇꯧꯅꯕ ꯍꯣꯠꯅꯕꯗꯒꯤ ꯊꯤꯡꯕꯤꯌꯨ ꯍꯥꯏꯕꯁꯤꯅꯦꯕ꯫ ꯑꯩꯈꯣꯏ ꯃꯅꯤꯄꯨꯔꯁꯤꯗ ꯂꯩꯔꯤꯕ ꯃꯤꯇꯣꯞ ꯃꯤꯌꯥꯟꯆꯥꯁꯤꯡꯁꯦ ꯈꯟꯗꯣꯛꯇꯅ ꯃꯈꯥ ꯇꯥꯅ ꯆꯪꯉꯛꯇꯅꯕ, ꯍꯥꯟꯅ ꯆꯪꯉꯛꯈ꯭ꯔꯕ ꯃꯔꯝ ꯆꯥꯗꯅ ꯂꯩꯔꯝꯕ ꯂꯩꯔꯒꯁꯨ ꯃꯐꯝ ꯆꯥꯅ ꯍꯜꯍꯟꯈꯤꯕ ꯌꯥꯅꯕ ꯑꯩꯈꯣꯏꯒꯤ National Register of Citizens, NRC, Assam ꯁ꯭ꯇꯦꯠꯇ ꯍꯟꯗꯛ ꯆꯠꯅꯍꯟꯈꯤꯕꯁꯦ ꯁꯨꯃꯥꯏꯅ ꯇꯧꯗꯅ ꯃꯅꯤꯄꯨꯔꯒꯤꯁꯨ ꯆꯠꯅꯍꯟꯕꯤꯌꯨ꯫ ꯃꯗꯨꯒꯤ ꯋꯥꯐꯝꯗꯨꯁꯨ ꯂꯥꯛꯏꯕ ꯑꯥꯒꯁ 10ꯗ ꯐꯝꯒꯗꯧꯔꯤꯕ ꯃꯅꯤꯄꯨꯔ ꯁ꯭ꯇꯦꯠ ꯑꯦꯁꯦꯝꯕ꯭ꯂꯤꯒꯤ ꯃꯤꯐꯝꯁꯤꯗ ꯈꯟꯅꯕꯤꯌꯨ, ꯋꯥꯔꯦꯞ ꯂꯧꯕꯤꯌꯨ ꯍꯥꯏꯕꯅꯦꯕ꯫ ꯀꯝꯃ꯭ꯌꯨꯅꯤꯇꯤ ꯑꯃꯈꯛꯇꯗ ꯕꯦꯁ ꯇꯧꯔꯒ ꯃꯅꯤꯄꯨꯔ ꯊꯨꯒꯥꯏꯅꯕ ꯍꯣꯠꯅꯕꯗ ꯀꯣꯡꯒ꯭ꯔꯦꯁ ꯄꯥꯔꯇꯤꯅ ꯌꯥꯕ ꯉꯝꯂꯣꯏ ꯍꯥꯏꯅ ꯍꯥꯟꯅꯒꯤ ꯆꯤꯐ ꯃꯤꯅꯤꯁꯇꯔꯁꯨ ꯑꯣꯏꯔꯝꯕ CLPꯒꯤ ꯂꯤꯗꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯂꯣꯏꯅꯅ ꯀꯣꯡꯒ꯭ꯔꯦꯁ ꯄꯥꯔꯇꯤꯅ ꯉꯁꯤ ꯐꯥꯎꯕꯗ ꯃꯅꯤꯄꯨꯔꯗ ꯈꯨꯟꯗꯥꯃꯤꯟꯅꯔꯤꯕ ꯐꯨꯔꯨꯞ ꯈꯨꯗꯤꯡꯃꯛ ꯏꯆꯤꯜ ꯏꯅꯥꯎꯒꯨꯝꯅ ꯅꯨꯡꯁꯤ ꯆꯥꯟꯅꯅ ꯂꯩꯃꯤꯟꯅꯅꯕ ꯍꯣꯠꯅꯗꯨꯅ ꯂꯥꯛꯂꯤ ꯍꯥꯏꯅꯁꯨ ꯃꯍꯥꯛꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯀꯣꯡꯒ꯭ꯔꯦꯁ ꯚꯕꯟꯗ ꯄꯥꯡꯊꯣꯛꯈꯤꯕ ꯐꯦꯂꯤꯁꯤꯇꯦꯁꯟ ꯄ꯭ꯔꯣꯒ꯭ꯔꯥꯝ ꯑꯃꯗ ꯋꯥ ꯉꯥꯡꯕꯗ ꯃꯍꯥꯛꯅ ꯐꯣꯡꯗꯣꯛꯈꯤꯕꯅꯤ꯫ ꯐꯦꯂꯤꯁꯤꯇꯦꯁꯟ ꯄ꯭ꯔꯣꯒ꯭ꯔꯥꯝ ꯑꯗꯨꯗ ꯀꯣꯡꯒ꯭ꯔꯦꯁ ꯋꯥꯔꯀꯤꯡ ꯀꯃꯤꯇꯤꯒꯤ ꯃꯦꯝꯕꯔ ꯑꯣꯏꯅ ꯈꯜꯂꯛꯂꯕ MPCCꯒꯤ ꯍꯥꯟꯅꯒꯤ ꯄ꯭ꯔꯁꯤꯗꯦꯟꯠ ꯒꯥꯏꯈꯥꯉꯝ ꯑꯗꯤꯕꯥꯁꯤ, ꯀꯣꯡꯒ꯭ꯔꯦꯁ ꯗꯤꯄꯥꯔꯠꯃꯦꯟꯠ MPCCꯒꯤ ꯆꯤꯌꯔꯃꯦꯟ ꯑꯍꯥꯎ ꯔꯥꯏꯈꯥꯟ, ꯀꯣꯡꯒ꯭ꯔꯦꯁ ꯁꯦꯕꯥ ꯗꯜꯒꯤ ꯆꯤꯐ ꯑꯣꯏꯅ ꯈꯜꯂꯛꯈ꯭ꯔꯕ ꯏꯕꯦꯊꯣꯏ ꯗꯦꯕꯤ, AICCꯒꯤ ꯑꯣꯜ ꯏꯟꯗꯤꯌꯥ ꯑꯥꯗꯤꯕꯥꯁꯤ ꯀꯣꯡꯒ꯭ꯔꯦꯁꯀꯤ ꯅꯦꯁꯅꯦꯜ ꯑꯦꯛꯖꯤꯀ꯭ꯌꯨꯇꯤꯚ ꯃꯦꯝꯕꯔ ꯑꯣꯏꯅ ꯈꯜꯂꯛꯈ꯭ꯔꯕ D ꯀꯣꯔꯨꯝꯊꯥꯡ ꯑꯃꯗꯤ ꯗꯣꯛꯇꯔ ꯆꯥꯜꯇꯣꯂꯤꯟ ꯑꯃꯣꯕꯨ MPCCꯒꯤ ꯄ꯭ꯔꯁꯤꯗꯦꯟꯠ TN Haokip, CLPꯒꯤ ꯂꯤꯗꯔ ꯑꯣꯀ꯭ꯔꯝ ꯏꯕꯣꯕꯤꯅ ꯂꯨꯆꯤꯡꯕ ꯇꯔꯥꯝꯅ ꯑꯣꯛꯈꯤ꯫ ꯊꯧꯔꯝ ꯑꯗꯨꯒ ꯃꯔꯤ ꯂꯩꯅꯅ MPCCꯒꯤꯗꯃꯛ ꯆꯍꯤ ꯀꯌꯥ ꯀꯠꯊꯣꯛꯇꯨꯅ ꯂꯥꯛꯈꯤꯕ ꯆꯨꯔꯆꯥꯟꯄꯨꯔ ꯗꯤꯁꯇ꯭ꯔꯤꯛ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯑꯣꯏꯅ ꯀꯌꯥꯔꯛ ꯊꯧ ꯄꯨꯔꯝꯂꯕ T ꯒꯥꯡꯇꯦꯅ ꯂꯩꯈꯤꯗꯕꯗ ꯃꯤꯅꯤꯠ 1 ꯇꯨꯃꯤꯟꯅ ꯂꯦꯞꯇꯨꯅ ꯄꯥꯔꯇꯤꯒꯤ ꯊꯧꯃꯤꯁꯤꯡꯅ ꯑꯋꯥꯕ ꯐꯣꯡꯗꯣꯛꯈꯤ꯫ ꯖꯥꯇꯤ ꯑꯃꯈꯛꯇ ꯕꯦꯁ ꯇꯧꯔꯒ ꯑꯩꯈꯣꯏ ꯃꯅꯤꯄꯨꯔꯁꯦ ꯇꯣꯈꯥꯏ ꯇꯥꯍꯟꯅꯅꯕ ꯇꯧꯕꯁꯤꯗꯤ ꯇꯧꯕꯤꯒꯅꯨ ꯍꯥꯏꯗꯅ ꯑꯄꯤꯜ ꯇꯧꯖꯅꯤꯡꯉꯤ꯫ ꯀꯝꯃꯨꯅꯤꯇꯤ ꯀꯝꯃꯨꯅꯤꯇꯤꯗ ꯕꯦꯁ ꯇꯧꯔꯛꯄ ꯇꯥꯔꯒꯗꯤ ꯃꯅꯤꯄꯨꯔꯁꯤ ꯀꯗꯥꯏꯗ ꯂꯩꯅꯤ? ꯃꯁꯤꯅ ꯑꯃꯨꯛ ꯂꯥꯛꯇꯅ ꯑꯃꯨꯛ ꯍꯤꯟꯗꯨꯒꯤ ꯑꯗꯨꯒꯤ ꯑꯗꯥꯒꯤ ꯇꯧ ꯇꯥꯔꯗꯤ, where will be India? Naga ꯑꯣꯏꯕ ꯌꯥꯏ, ꯀꯨꯀꯤ ꯑꯣꯏꯕ ꯌꯥꯏ, ꯃꯩꯇꯩ ꯑꯣꯏꯕ ꯌꯥꯏ, ꯑꯣꯔ ꯅꯠꯇ꯭ꯔꯒ ꯃꯩꯇꯩ ꯄꯥꯡꯒꯜ ꯑꯣꯏꯕ ꯌꯥꯏ꯫ ꯂꯩꯃꯤꯟꯅꯔꯤꯕ ꯑꯩꯈꯣꯏ ꯄꯨꯝꯅꯃꯛꯁꯦ ꯃꯅꯤꯄꯨꯔꯤ ꯉꯥꯛꯇꯅꯤ꯫ ꯃꯣꯔ ꯄꯥꯔꯇꯤꯀꯨꯂꯔꯂꯤ ꯑꯩꯈꯣꯏ ꯃꯔꯨꯞ ꯒꯥꯏꯈꯉꯝꯕꯨ ꯀꯣꯡꯒ꯭ꯔꯦꯁ ꯋꯥꯔꯀꯤꯡ ꯀꯃꯤꯇꯤꯒꯤ ꯃꯦꯝꯕꯔ ꯑꯣꯏꯅ ꯈꯜꯂꯛꯄ ꯅꯨꯡꯉꯥꯏꯕ ꯅꯨꯃꯤꯠ ꯑꯁꯤꯗꯩꯗ ꯍꯦꯟꯅ ꯃꯄꯥꯡꯒꯜ ꯀꯟꯕ ꯄꯥꯔꯇꯤ ꯑꯃ ꯑꯣꯏꯅꯅꯕ ꯍꯣꯠꯅꯗꯨꯅ ꯁꯤꯠ ꯑꯅꯤꯈꯛ ꯂꯩꯕꯁꯦ ꯃꯁꯤ ꯑꯩꯈꯣꯏ ꯀꯥꯅꯅꯕ ꯃꯅꯤꯄꯨꯔꯒꯤ ꯄ꯭ꯔꯖꯥꯁꯤꯡꯒꯤ ꯃꯇꯦꯡꯒ ꯂꯣꯏꯅꯅ ꯀꯥꯗꯅ ꯂꯩꯔꯤꯕ ꯏꯁꯨ ꯄ꯭ꯔꯣꯕ꯭ꯂꯦꯝ ꯃꯌꯥꯝꯁꯤꯡꯁꯤ ꯁꯣꯜꯕ ꯇꯧꯅꯅꯕ ꯍꯣꯠꯅꯃꯤꯟꯅꯔꯁꯤ꯫ ꯃꯅꯤꯄꯨꯔꯅ ꯏꯟꯗꯤꯌꯥꯗ ꯇꯤꯟꯗ꯭ꯔꯤꯉꯩ ꯕ꯭ꯔꯤꯇꯤꯁ ꯂꯣꯏꯂꯝꯅ ꯅꯤꯡꯈꯥ ꯇꯝꯕ ꯂꯩꯕꯥꯛ ꯑꯣꯏꯅ ꯏꯪ 1947ꯀꯤ ꯑꯣꯒꯁ 14ꯗ ꯂꯥꯎꯊꯣꯛꯂꯕ ꯅꯨꯃꯤꯠꯄꯨ ꯅꯤꯡꯁꯤꯡꯕ ꯑꯣꯏꯅ ꯃꯅꯤꯄꯨꯔ ꯅꯤꯡꯇꯝ ꯅꯨꯃꯤꯠ ꯄꯥꯂꯟ ꯊꯧꯔꯝ ꯄꯥꯡꯊꯣꯛꯀꯗꯧꯔꯤ꯫ ꯃꯇꯝ ꯑꯗꯨꯗ ꯅꯤꯡꯈꯥ ꯇꯝꯕ ꯂꯩꯕꯥꯛ ꯑꯣꯏꯅ ꯃꯅꯤꯄꯨꯔꯒꯤ ꯅꯤꯡꯊꯧ ꯑꯣꯏꯈꯤꯕ ꯅꯤꯡꯊꯧ ꯕꯣꯙꯆꯟꯗ꯭ꯔꯅ ꯅꯨꯃꯤꯠ ꯑꯗꯨꯗ ꯆꯤꯡꯈꯠꯈꯤꯕ ꯄꯥꯈꯪꯕꯒꯤ ꯄꯥꯐꯜ ꯇꯣꯡꯕ ꯐꯤꯔꯥꯜ ꯀꯨꯝꯁꯤ ꯆꯍꯤꯒꯤ ꯑꯣꯏꯅꯁꯨ ꯅꯨꯃꯤꯠ ꯑꯁꯤꯅ ꯂꯥꯛꯄꯗ ꯃꯩꯔꯤꯉꯣꯜ ꯂꯩꯁꯦꯝꯕ ꯁꯅꯥꯖꯥꯎꯕꯅ ꯁꯅꯥ ꯀꯣꯅꯨꯡꯗ ꯆꯤꯡꯈꯠꯀꯅꯤ꯫ ꯍꯥꯏꯔꯤꯕ ꯅꯨꯃꯤꯠ ꯑꯁꯤꯗ ꯂꯝꯗꯝ ꯑꯁꯤꯒꯤ ꯃꯤꯌꯥꯝꯅ ꯏꯁꯥ ꯏꯁꯥꯒꯤ ꯈꯨꯜ ꯑꯃꯗꯤ ꯂꯩꯀꯥꯏꯗꯁꯨ ꯐꯤꯔꯥꯜ ꯑꯁꯤ ꯆꯤꯡꯈꯠꯄꯤꯗꯨꯅ ꯅꯨꯃꯤꯠ ꯑꯁꯤꯕꯨ ꯄꯥꯂꯟ ꯇꯧꯕꯤꯌꯨ ꯍꯥꯏꯅ Coalition for Indigenous Rights Campaign, ꯁꯤꯔꯀꯥꯒꯤ ꯃꯥꯏꯀꯩꯗꯒꯤ ꯄꯥꯎꯖꯦꯜꯂꯛꯂꯤ꯫ ꯉꯁꯤ ꯁꯅꯥ ꯀꯣꯅꯨꯡꯗ ꯄꯥꯡꯊꯣꯛꯄ ꯄꯥꯎꯃꯤꯁꯤꯡꯒ ꯎꯅꯕꯗ ꯁꯤꯔꯀꯥꯒꯤ ꯀꯟꯚꯦꯅꯔ ꯁꯣꯃꯔꯦꯟꯗ꯭ꯔ ꯊꯣꯛꯆꯣꯝꯅ ꯏꯪ ꯀꯨꯝꯖꯥ 1947ꯀꯤ ꯑꯣꯒꯁ 14ꯗꯒꯤꯅ ꯏꯪ ꯀꯨꯝꯖꯥ 1949ꯒꯤ ꯑꯣꯛꯇꯣꯕꯔ 15 ꯐꯥꯎꯕ ꯃꯅꯤꯄꯨꯔ ꯃꯁꯥꯅ ꯃꯁꯥꯕꯨ ꯂꯩꯉꯥꯛꯆꯔꯝꯕ ꯄꯨꯋꯥꯔꯤꯒꯤ ꯃꯔꯨꯑꯣꯏꯕ ꯇꯥꯡꯀꯛ ꯑꯁꯤ ꯉꯁꯤꯒꯤ ꯃꯤꯔꯣꯜꯅ ꯑꯃꯗꯤ ꯇꯨꯡꯗ ꯂꯥꯛꯀꯗꯧꯔꯤꯕ ꯃꯤꯔꯣꯜꯁꯤꯡꯅ ꯈꯪꯕ ꯇꯉꯥꯏ ꯐꯗꯦ꯫ ꯃꯤꯌꯥꯝꯅ ꯄꯥꯈꯪꯕꯒꯤ ꯄꯥꯐꯜ ꯇꯣꯡꯕ ꯐꯤꯔꯥꯜ ꯑꯁꯤ ꯄꯥꯝꯕꯤꯔꯕꯗꯤ ꯁꯤꯔꯀꯥꯒꯤ ꯌꯨꯊ ꯐꯣꯔꯝ ꯑꯣꯏꯔꯤꯕ ꯗꯁꯥꯝ ꯑꯃꯁꯨꯡ ꯑꯦꯝꯁꯀꯤ ꯂꯣꯏꯁꯪꯁꯤꯡꯗꯒꯤ ꯂꯧꯕꯤꯕ ꯌꯥꯒꯅꯤ ꯍꯥꯏꯅ ꯐꯣꯡꯗꯣꯛꯈꯤ꯫ ꯂꯣꯏꯅꯅ ꯐꯤꯔꯥꯜ ꯑꯁꯤꯒꯤ ꯃꯑꯣꯡ ꯃꯇꯧ ꯎꯠꯄ ꯐꯣꯇꯣ ꯐ꯭ꯔꯦꯝ ꯑꯃꯁꯨ ꯉꯁꯤ ꯁꯤꯔꯀꯥꯒꯤ ꯊꯧꯃꯤꯁꯤꯡꯅ ꯂꯣꯟꯆ ꯇꯧꯈꯤ꯫ ꯂꯝꯗꯝ ꯑꯁꯤꯒꯤ ꯃꯤꯌꯥꯝꯅ ꯁꯔꯨꯛ ꯌꯥꯕꯤꯌꯨ ꯑꯃꯗꯤ ꯇꯣꯉꯥꯟ ꯇꯣꯉꯥꯟꯕ ꯑꯩꯈꯣꯏ ꯏꯔꯩꯆꯥꯁꯤꯡꯅ ꯃꯥꯒꯤ ꯃꯥꯒꯤ ꯈꯨꯡꯒꯪꯗ, ꯏꯁꯥ ꯏꯁꯥꯒꯤ ꯈꯨꯡꯒꯪꯗ ꯐꯤꯔꯥꯜ ꯑꯁꯤꯕꯨ ꯆꯤꯡꯈꯠꯄꯤꯌꯨ꯫ ꯍꯥꯟꯅ ꯑꯩꯈꯣꯏ ꯈꯨꯡꯒꯪ 500ꯒꯤ ꯃꯊꯛꯇ ꯆꯤꯡꯈꯠꯈ꯭ꯔꯦ꯫ ꯆꯤꯡꯈꯠꯈ꯭ꯔꯤꯕꯁꯤꯡꯅꯁꯨ ꯑꯃꯨꯛ ꯍꯟꯅ ꯆꯤꯡꯈꯠꯄꯤꯗꯨꯅ ꯑꯃꯁꯨꯡ ꯅꯧꯅ ꯆꯤꯡꯈꯠꯄꯤꯕ ꯄꯥꯝꯕ ꯃꯌꯥꯝꯅꯁꯨ ꯑꯩꯈꯣꯏꯒꯤ ꯆꯤꯡꯈꯠꯄꯤꯔꯀꯥꯟꯗ ꯑꯗꯨꯒꯤ ꯗꯔꯀꯥꯔ ꯂꯩꯕ ꯑꯩꯈꯣꯏꯒꯤ ꯐꯤꯔꯥꯜ, ꯏꯕꯨꯙꯧ ꯄꯥꯈꯪꯕꯒꯤ ꯄꯥꯐꯟ ꯇꯣꯡꯕ ꯐꯤꯔꯥꯜ ꯑꯁꯤ ꯑꯩꯈꯣꯏ ꯁꯔꯀꯥꯔꯒꯤ ꯌꯨꯊ ꯐ꯭ꯔꯟꯠꯀꯤ ꯑꯣꯐꯤꯁꯁꯤꯡ, ꯍꯥꯏꯕꯗꯤ ꯑꯦꯝꯁꯀꯤ ꯑꯣꯐꯤꯁ ꯑꯃꯗꯤ ꯗꯦꯁꯥꯝꯒꯤ ꯑꯣꯐꯤꯁꯇꯒꯤ ꯂꯧꯕꯤꯌꯨ꯫ ꯑꯗꯨꯀꯥꯟꯗ ꯍꯥꯏꯔꯤꯕ ꯑꯩꯈꯣꯏꯒꯤ ꯃꯤꯌꯥꯝꯒꯤ ꯑꯅꯧꯕ ꯅꯤꯡꯇꯝꯕꯒꯤ ꯌꯥꯑꯣꯜ ꯑꯃ ꯂꯥꯛꯅꯕꯒꯤ ꯋꯥꯈꯜꯂꯣꯟꯗ ꯁꯔꯀꯥꯔꯅ ꯁꯥꯒꯠꯆꯔꯤꯕ ꯊꯧꯗꯥꯡ ꯑꯁꯤꯗ ꯃꯤꯌꯥꯝꯁꯨ ꯁꯔꯨꯛ ꯌꯥꯕꯤꯌꯨ ꯍꯥꯏꯕ꯫ ꯃꯥꯂꯦꯝ ꯁꯤꯟꯕ ꯊꯨꯡꯅ ꯊꯥ ꯑꯁꯤꯒꯤ 9ꯗ ꯄꯥꯡꯊꯣꯛꯀꯗꯧꯔꯤꯕ ꯃꯥꯂꯦꯝꯒꯤ ꯌꯦꯜꯍꯧꯃꯤꯁꯤꯡꯒꯤ ꯅꯨꯃꯤꯠ, ꯋꯥꯔꯜꯗ ꯏꯟꯗꯤꯖꯤꯅꯁ ꯄꯤꯄꯜꯁ ꯗꯦꯒꯤ ꯊꯧꯔꯝ ꯂꯝꯗꯝ ꯑꯁꯤꯗꯁꯨ ꯃꯄꯨꯡ ꯐꯥꯅ ꯄꯥꯂꯟ ꯊꯧꯔꯝ ꯄꯥꯡꯊꯣꯛꯅꯕ ꯁꯦꯝ ꯁꯥꯅꯔꯤ꯫ ꯍꯥꯏꯔꯤꯕ ꯅꯨꯃꯤꯠ ꯑꯁꯤꯗ ꯂꯝꯌꯥꯟꯕ ꯍꯤꯖꯝ ꯏꯔꯥꯋꯠꯀꯤ ꯋꯥꯈꯜꯂꯣꯟꯕꯨ ꯇꯨꯡ ꯏꯟꯕ ꯂꯨꯞ ꯃꯅꯤꯄꯨꯔ ꯄ꯭ꯔꯣꯂꯦꯇꯔꯤꯌꯦꯠ ꯄꯤꯄꯜꯁ ꯗꯦꯃꯣꯀ꯭ꯔꯦꯇꯤꯛ ꯌꯨꯅꯤꯌꯟ, MPPDU, ꯑꯃꯗꯤ ꯃꯁꯤꯒ ꯆꯠꯃꯤꯟꯅꯔꯤꯕ ꯂꯨꯞꯁꯤꯡ, ꯃꯔꯨꯑꯣꯏꯅ Socialist Students Union of Manipur, SSUM, Proletarian Women's Movement Manipur, ꯄꯣꯐꯝ, ꯑꯃꯁꯨꯡ ꯁꯣꯁꯤꯌꯦꯂꯤꯁ ꯋꯨꯃꯦꯟꯁ ꯑꯦꯁꯣꯁꯤꯌꯦꯁꯟ, SWAꯅ ꯄꯨꯟꯅ ꯈꯨꯠꯁꯝꯅꯗꯨꯅ ꯄꯥꯂꯟ ꯄꯥꯡꯊꯣꯛꯀꯗꯧꯔꯤ꯫ ꯉꯁꯤ SSUꯒꯤ ꯂꯣꯏꯁꯪꯗ ꯄꯥꯡꯊꯣꯛꯄ ꯄꯥꯎꯃꯤꯁꯤꯡ ꯎꯅꯕꯗ ꯊꯧꯔꯝ ꯑꯁꯤꯕꯨ ꯁꯤꯟ ꯂꯥꯡꯂꯤꯕ ꯑꯣꯕꯖꯔꯕꯦꯁꯟ ꯀꯃꯤꯇꯤ ꯃꯥꯂꯦꯝꯒꯤ ꯌꯦꯜꯍꯧꯃꯤ ꯅꯨꯃꯤꯠꯀꯤ ꯀꯣ-ꯀꯟꯚꯦꯅꯔ N ꯁꯅꯥꯍꯜꯅ ꯂꯝꯗꯝ ꯑꯁꯤꯗ ꯑꯣꯏꯔꯛꯂꯤꯕ ꯌꯦꯜꯍꯧ ꯈꯨꯟꯅꯥꯏꯒꯤ ꯐꯤꯕꯝ ꯑꯃꯗꯤ ꯃꯁꯤꯒꯤ ꯇꯨꯡꯂꯝꯆꯠ ꯌꯦꯡꯂꯨꯔꯒ ꯊꯧꯔꯝ ꯑꯁꯤ ꯌꯥꯝꯅꯃꯛ ꯇꯉꯥꯏ ꯐꯗꯕ ꯑꯣꯏꯔꯦ꯫ ꯃꯅꯤꯄꯨꯔꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤ ꯃꯌꯥꯝꯅ ꯃꯈꯣꯏ ꯃꯈꯣꯏꯒꯤ ꯑꯣꯏꯕ ꯑꯄꯥꯝꯕꯁꯤꯡ ꯏꯟꯁꯤꯟꯅꯕ ꯍꯣꯠꯅꯕꯗ ꯃꯤꯌꯥꯝ ꯈꯥꯏꯕꯨꯡ ꯈꯥꯏꯕꯨꯡ ꯇꯥꯍꯟꯅꯕꯒꯤ ꯃꯆꯥꯛ ꯑꯃ ꯑꯣꯏꯔꯤ꯫ ꯀꯣꯡꯕꯗ ꯂꯩꯕ ꯁ꯭ꯇꯦꯟꯗꯔꯗ ꯀꯣꯂꯦꯖꯇ ꯄꯥꯡꯊꯣꯛꯀꯗꯧꯔꯤꯕ ꯄꯥꯂꯟ ꯊꯧꯔꯝ ꯑꯁꯤꯗ ꯂꯝꯗꯝ ꯑꯁꯤꯗ ꯄꯨꯟꯅ ꯈꯨꯟꯗꯥꯃꯤꯟꯅꯔꯤꯕ ꯐꯨꯔꯨꯞ ꯈꯨꯗꯤꯡꯃꯛꯀꯤ ꯃꯤꯌꯥꯝꯅ ꯏꯁꯥ ꯏꯁꯥꯒꯤ ꯅꯥꯠꯀꯤ ꯑꯣꯏꯕ ꯐꯤꯖꯦꯠ ꯂꯩꯇꯦꯡꯒ ꯂꯣꯏꯅꯅ ꯑꯃꯠꯇ ꯑꯣꯏꯕꯒꯤ ꯋꯥꯈꯜꯂꯣꯟꯗ ꯅꯨꯡꯁꯤ ꯆꯥꯟꯅꯅ ꯈꯨꯟꯅꯥꯏ ꯑꯃꯒꯤꯗꯃꯛ ꯄꯨꯟꯅ ꯁꯔꯨꯛ ꯌꯥꯃꯤꯟꯅꯁꯤ ꯍꯥꯏꯅ ꯃꯍꯥꯛꯅ ꯐꯣꯡꯗꯣꯛꯈꯤ꯫ MPPDUꯒꯤ ꯂꯨꯆꯤꯡ ꯃꯈꯥꯗ SSOF, ꯄꯣꯛꯐꯝ, ꯁ꯭ꯋꯥꯅꯆꯤꯡꯕ ꯋꯥꯈꯜꯂꯣꯟ ꯃꯥꯟꯅꯕ ꯂꯨꯞꯁꯤꯡ ꯄꯨꯟꯁꯤꯟꯗꯨꯅ ꯊꯥ ꯑꯁꯤꯒꯤ ꯇꯥꯡ 9 ꯌꯥꯏꯐꯔꯕ ꯁꯒꯣꯜꯁꯦꯟ ꯅꯨꯃꯤꯠꯇ ꯀꯣꯡꯕꯗ ꯂꯩꯕ ꯁ꯭ꯇꯦꯟꯗꯔꯗ ꯀꯣꯂꯦꯖꯁꯤꯡꯒꯤ ꯅꯨꯃꯤꯠ ꯄꯥꯂꯟ ꯊꯧꯔꯝ ꯄꯥꯡꯊꯣꯛꯆꯒꯗꯧꯔꯤ꯫ ꯍꯥꯏꯔꯤꯕ ꯅꯨꯃꯤꯠ ꯑꯁꯤꯗ ꯀꯅꯥꯒꯨꯝꯕ ꯂꯨꯞ ꯅꯠꯇ꯭ꯔꯒ ꯃꯤꯑꯣꯏꯁꯤꯡꯅ ꯕꯟ, ꯖꯦꯅꯔꯦꯜ ꯁ꯭ꯇ꯭ꯔꯥꯏꯛꯅꯆꯤꯡꯕ ꯇꯧꯕꯤꯗꯅꯕ ꯑꯣꯕꯖꯥꯔꯕꯦꯁꯟ ꯀꯃꯤꯇꯤꯒꯤ ꯃꯥꯏꯀꯩꯗꯒꯤ ꯑꯄꯤꯜ ꯇꯧꯖꯔꯤ꯫ ꯏꯝꯐꯥꯜꯗꯒꯤ ꯋꯥꯒꯥꯏ ꯆꯠꯂꯤꯕ ꯃꯌꯥꯏ ꯂꯝꯕꯤꯒꯤ ꯎꯆꯤꯋꯥ ꯌꯧꯔꯝꯗꯥꯏꯗ ꯂꯝꯕꯤ ꯃꯌꯥꯏꯗ ꯂꯩꯕ ꯀꯜꯚꯔꯠꯇ ꯃꯈꯨꯜ ꯑꯍꯨꯝ ꯊꯣꯛꯅ ꯀꯥꯏꯕꯗꯒꯤ ꯃꯤꯌꯥꯝꯒꯤ ꯆꯠꯊꯣꯛ ꯆꯠꯁꯤꯟꯗ ꯆꯥꯎꯅ ꯑꯋꯥꯕ ꯃꯥꯌꯣꯛꯅꯍꯜꯂꯦ꯫ ꯏꯝꯄꯦꯛ ꯅ꯭ꯌꯨꯁꯅ ꯃꯐꯝ ꯑꯗꯨꯗ ꯆꯪꯁꯤꯜꯂꯨꯕꯗ ꯀꯜꯚꯔꯠ ꯑꯗꯨ ꯆꯥꯎꯅ ꯀꯥꯏꯔꯒ ꯍꯣꯗꯨꯅ ꯂꯩꯔꯝꯈꯤ꯫ ꯂꯝꯕꯤꯗ ꯂꯥꯛꯄ ꯒꯥꯔꯤꯁꯤꯡꯁꯨ ꯑꯍꯣꯕꯁꯤꯡ ꯑꯗꯨ ꯊꯩ ꯊꯩꯗꯨꯅ ꯆꯠꯅꯅꯕ ꯍꯣꯠꯅꯕꯗ ꯑꯋꯥꯕ ꯃꯥꯌꯣꯛꯅꯈꯤ꯫ ꯅꯨꯃꯤꯗꯥꯡꯒꯤ ꯃꯇꯝꯗ ꯑꯣꯏꯔꯕꯗꯤ ꯒꯥꯔꯤ ꯃꯆꯥ ꯊꯧꯕꯁꯤꯡꯅ ꯂꯥꯛꯄꯗ ꯑꯍꯣꯕ ꯑꯗꯨ ꯎꯍꯧꯗꯗꯨꯅ ꯑꯦꯛꯁꯤꯗꯦꯟ ꯊꯣꯛꯄ ꯌꯥꯕꯒꯤ ꯐꯤꯕꯝꯗ ꯂꯩꯔꯤ꯫ ꯃꯐꯝ ꯑꯗꯨꯗ ꯂꯩꯔꯝꯕ ꯃꯤꯑꯣꯏꯁꯤꯡꯅ ꯃꯌꯥꯏ ꯂꯝꯕꯤ ꯑꯁꯤ ꯁ꯭ꯇꯦꯠ ꯑꯁꯤꯒꯤ ꯃꯔꯨꯑꯣꯏꯕ ꯂꯝꯕꯤ ꯑꯣꯏꯕꯅ ꯅꯣꯡꯃꯗ ꯃꯤꯑꯣꯏ ꯀꯌꯥꯅ ꯒꯥꯔꯤ ꯃꯆꯥ ꯑꯆꯧꯕ ꯁꯤꯖꯤꯟꯅꯗꯨꯅ ꯆꯠꯅꯔꯤ꯫ ꯀꯜꯚꯔꯠꯀꯤ ꯍꯣꯔꯤꯕ ꯃꯐꯝ ꯑꯁꯤ ꯂꯩꯉꯥꯛꯅꯁꯨ ꯐꯖꯅ ꯃꯤꯠꯌꯦꯡ ꯆꯪꯗꯕ ꯑꯌꯥꯝꯕ ꯃꯇꯝꯗ ꯑꯦꯛꯁꯤꯗꯦꯟ ꯇꯣꯏꯅ ꯊꯣꯛꯇꯨꯅ ꯃꯤ ꯑꯃꯗꯤ ꯒꯥꯔꯤꯁꯤꯡ ꯌꯥꯝꯅ ꯑꯁꯣꯛ ꯑꯄꯟ ꯊꯣꯛꯂꯦ꯫ ꯂꯩꯉꯥꯛꯀꯤ ꯃꯔꯤ ꯂꯩꯅꯕꯁꯤꯡꯅ ꯑꯊꯨꯕ ꯃꯇꯝꯗ ꯀꯜꯚꯔꯠ ꯑꯁꯤ ꯁꯦꯝꯖꯤꯟꯕꯤꯗꯨꯅ ꯃꯤꯌꯥꯝꯒꯤ ꯑꯋꯥꯕ ꯑꯁꯤ ꯀꯣꯛꯍꯟꯕꯤꯌꯨ ꯍꯥꯏꯅ ꯄꯥꯎꯖꯦꯜꯂꯛꯂꯤ꯫ ꯂꯝꯕꯤꯁꯦ ꯑꯩꯈꯣꯏ ꯒꯣꯔꯃꯦꯟꯅꯁꯨ ꯌꯦꯡꯁꯤꯟꯕꯤꯗ꯭ꯔꯦ꯫ ꯁꯤꯗ ꯆꯠꯂꯤꯕ ꯃꯤ ꯃꯌꯥꯝꯁꯤꯡꯁꯦ ꯅꯣꯡꯃꯗ ꯑꯗꯨꯝ ꯒꯥꯔꯤꯁꯦ ꯈꯪꯍꯧꯗꯅ, ꯑꯈꯪꯕ ꯃꯤꯗꯤ ꯐꯩ, ꯈꯪꯗꯕ ꯃꯤꯗꯤ ꯑꯗꯨꯝ ꯇꯨꯁꯟꯕ ꯃꯌꯥꯝ ꯌꯥꯎꯔꯦꯕ꯫ ꯑꯗꯨ ꯁꯤ ꯒꯣꯔꯃꯦꯟꯅ ꯑꯝꯇꯪ ꯃꯤꯠꯌꯦꯡ ꯆꯪꯁꯤꯟꯕꯤꯔꯒ ꯑꯊꯨꯕ ꯃꯇꯝꯗ ꯁꯦꯝꯕꯤꯌꯨ꯫ ꯂꯝꯕꯤꯁꯦ ꯑꯩꯈꯣꯏ ꯒꯣꯔꯃꯦꯟꯅꯁꯨ ꯌꯦꯡꯁꯤꯟꯕꯤꯗ꯭ꯔꯦ꯫ ꯃꯣꯔꯦ ꯕ꯭ꯂꯣꯛꯀꯤ ꯃꯅꯨꯡ ꯆꯟꯅ ꯂꯩꯕ ꯂꯩꯕꯤ ꯖꯨꯅꯤꯌꯔ ꯍꯥꯏ ꯁ꯭ꯀꯨꯜ ꯑꯋꯥꯠ ꯑꯄꯥꯅ ꯄꯤꯛ ꯊꯜꯂꯝꯂꯦ꯫ ꯍꯧꯖꯤꯛ ꯍꯧꯖꯤꯛ ꯃꯍꯩꯔꯣꯏ 60ꯔꯣꯝ ꯃꯍꯩ ꯇꯝꯂꯤꯕ ꯃꯍꯩꯂꯣꯏꯁꯪ ꯑꯁꯤ ꯏꯪ ꯀꯨꯝꯖꯥ 2006ꯇ ꯂꯩꯉꯥꯛ ꯂꯤꯡꯈꯠꯇꯨꯅ ꯃꯍꯩ ꯃꯁꯤꯡ ꯇꯥꯛꯄꯤ ꯇꯝꯕꯤꯕ ꯍꯧꯔꯛꯈꯤꯕꯅꯤ꯫ ꯆꯍꯤ 12 ꯐꯥꯔꯛꯂꯕ ꯃꯍꯩꯂꯣꯏꯁꯪ ꯑꯁꯤꯗ ꯉꯁꯤ ꯇꯣꯏꯂꯦꯠ ꯅꯤꯡꯊꯤꯅ ꯂꯩꯔꯝꯗꯕ, ꯀꯝꯄ꯭ꯌꯨꯇꯔ ꯑꯃꯁꯨꯡ ꯑꯇꯩ ꯃꯆꯥꯛꯁꯤꯡ ꯑꯃꯁꯨꯡ ꯃꯍꯩꯂꯣꯏꯁꯪꯒꯤ ꯑꯀꯣꯏꯕꯗ ꯅꯤꯡꯊꯤꯅ ꯐꯦꯟꯁꯤꯡ ꯇꯧꯔꯝꯗꯕ ꯊꯦꯡꯅꯔꯛꯈꯤ꯫ ꯃꯍꯩꯂꯣꯏꯁꯪ ꯑꯁꯤꯒꯤ ꯑꯣꯏꯅ ꯑꯦꯛꯖꯥꯝ ꯇꯧꯕꯗ ꯆꯦ ꯆꯥꯡ ꯅꯝꯅꯕ ꯀꯝꯄ꯭ꯌꯨꯇꯔ ꯁꯦꯠ ꯂꯩꯇꯕꯅ ꯈꯨꯠꯅ ꯋꯥꯍꯪ ꯏꯗꯨꯅ ꯑꯦꯛꯖꯥꯝ ꯄꯥꯡꯊꯣꯛꯄꯒꯤ ꯊꯕꯛ ꯆꯠꯊꯔꯤ ꯍꯥꯏꯔꯤ꯫ ꯃꯍꯩꯂꯣꯏꯁꯪ ꯑꯗꯨꯒꯤ SMDCꯒꯤ ꯀꯟꯚꯦꯅꯔ TL ꯃꯣꯖꯦꯁꯅ ꯃꯍꯩꯂꯣꯏꯁꯪ ꯑꯗꯨꯒꯤ ꯃꯇꯥꯡꯗ ꯃꯔꯤ ꯂꯩꯅꯕ ꯗꯤꯄꯥꯔꯠꯃꯦꯟꯠꯁꯤꯡꯗ ꯆꯦ ꯏꯗꯨꯅ ꯍꯥꯏꯖꯈꯤꯕ ꯑꯃꯁꯨꯡ ꯆꯠꯇꯨꯅ ꯀꯌꯥꯔꯛ ꯍꯥꯏꯖꯈꯤꯕ ꯂꯩꯈ꯭ꯔꯦ꯫ ꯇꯛꯁꯤꯟꯕ ꯌꯥꯕ ꯇꯛꯁꯤꯜꯂꯦ, ꯑꯗꯨꯃꯛꯄꯨ ꯃꯔꯤ ꯂꯩꯅꯕꯁꯤꯡꯅ ꯍꯧꯖꯤꯛ ꯐꯥꯎꯕ ꯈꯣꯡꯊꯥꯡ ꯑꯃꯠꯇ ꯄꯥꯏꯈꯠꯂꯛꯇꯕꯅ ꯁ꯭ꯇꯥꯐ ꯑꯃꯁꯨꯡ ꯃꯍꯩꯔꯣꯏꯁꯤꯡꯅ ꯑꯋꯥꯕ ꯀꯌꯥ ꯃꯥꯌꯣꯛꯅꯔꯤ꯫ ꯁ꯭ꯇꯦꯠ ꯑꯁꯤꯒꯤ ꯂꯩꯉꯥꯛ ꯑꯃꯁꯨꯡ ꯃꯔꯤ ꯂꯩꯅꯕ ꯂꯣꯏꯁꯪꯅ ꯑꯊꯨꯕꯗ ꯃꯤꯠꯌꯦꯡ ꯆꯪꯕꯤꯅꯕ ꯄꯨꯛꯅꯤꯡ ꯆꯤꯡꯁꯤꯜꯂꯛꯂꯤ꯫ ꯑꯉꯥꯡꯁꯤꯡꯅ, ꯑꯣꯖꯥꯁꯤꯡꯅ ꯖꯪꯒꯜꯗ ꯀꯥꯡ ꯇꯤꯟ ꯃꯔꯛꯇ ꯈꯣꯡ ꯍꯥꯝꯕ, ꯌꯨꯡ ꯇꯧꯕ ꯑꯁꯤꯗꯤ ꯍꯧꯖꯤꯛ ꯑꯩꯈꯣꯏꯅ ꯌꯥꯝꯅ ꯁ꯭ꯀꯨꯜꯒꯤ ꯑꯣꯏꯅ, ꯀꯟꯚꯤꯅꯔ ꯁ꯭ꯀꯨꯜ ꯕꯣꯔꯗꯀꯤ ꯑꯣꯏꯅ ꯑꯩꯈꯣꯏ ꯌꯥꯝ ꯄꯦꯟꯗꯕꯅꯤ꯫ ꯑꯗꯨꯅ ꯑꯗꯨ ꯃꯔꯝ ꯑꯣꯏꯗꯨꯅ ꯍꯥꯏꯔꯤꯕ ꯒꯣꯔꯃꯦꯟꯒꯤ ꯗꯤꯄꯥꯔꯠꯃꯦꯟꯒꯤ ꯑꯆꯧ ꯑꯁꯥꯡ ꯑꯁꯤꯅ ꯅꯈꯣꯏꯅ ꯄꯤꯐꯝ ꯊꯣꯛꯄ ꯑꯃꯁꯨꯡ ꯌꯦꯡꯁꯤꯟꯐꯝ ꯊꯣꯛꯄ ꯑꯁꯤ ꯁ꯭ꯀꯨꯜ ꯑꯁꯤꯗ ꯄꯤꯕꯤꯅꯕ ꯃꯤꯗꯤꯌꯥꯒꯤ ꯃꯐꯝꯗꯁꯨ ꯐꯣꯡꯗꯣꯛꯆꯔꯤ꯫ ꯅꯥꯆꯧ ꯄꯟꯊꯣꯡꯗ ꯅꯧꯅ ꯁꯥꯒꯗꯕ ꯄ꯭ꯔꯥꯏꯃꯥꯔꯤ ꯁ꯭ꯀꯨꯜꯕꯨ ꯑꯇꯣꯞꯄ ꯃꯐꯝꯗ ꯂꯥꯟꯅ ꯁꯥꯈ꯭ꯔꯦ ꯑꯃꯗꯤ ꯒꯣꯀꯨꯜ ꯍꯥꯏ ꯁ꯭ꯀꯨꯜꯒꯤ ꯔꯤꯄꯤꯌꯥꯔꯤꯡꯗ ꯀ꯭ꯋꯥꯂꯤꯇꯤ ꯀꯟꯇ꯭ꯔꯣꯜ ꯇꯧꯗ꯭ꯔꯦ ꯍꯥꯏꯅ ꯃꯍꯩꯔꯣꯏ ꯂꯨꯞ SSUMꯅ ꯃꯦꯗꯤꯌꯥꯒꯤ ꯊꯣꯡꯗ ꯂꯥꯟꯅ ꯁꯟꯗꯣꯔꯛꯄꯕꯨ ꯀꯟꯁꯇ꯭ꯔꯛꯁꯟ ꯑꯦꯟ ꯔꯤꯄꯤꯌꯥꯔꯤꯡ ꯋꯥꯔꯛꯁꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯒꯣꯀꯨꯜ ꯖꯨꯅꯤꯌꯔ ꯍꯥꯏ ꯁ꯭ꯀꯨꯜꯒꯤ ꯅꯥꯆꯧ ꯄꯣꯠꯁꯪꯕꯝꯗ ꯄꯥꯡꯊꯣꯛꯈꯤꯕ ꯄꯥꯎꯒꯤ ꯃꯤꯐꯝ ꯑꯃꯗ ꯀꯟꯁꯇ꯭ꯔꯛꯁꯟ ꯑꯦꯟ ꯔꯤꯄꯤꯌꯥꯔꯤꯡ ꯋꯥꯔꯛꯀꯤ ꯃꯦꯝꯕꯔ ꯅꯥꯃꯥꯔꯥꯛꯄꯝ ꯁꯣꯚꯥꯅ ꯍꯥꯏ, SSAꯒꯤ ꯃꯈꯥꯗ ꯕꯤꯁꯅꯨꯄꯨꯔ ꯗꯤꯁꯇ꯭ꯔꯤꯛꯀꯤ ꯅꯥꯆꯧ ꯄꯟꯊꯣꯡꯗ ꯁꯥꯒꯗꯕ ꯅꯥꯆꯧ ꯄꯟꯊꯣꯡ ꯄ꯭ꯔꯥꯏꯃꯥꯔꯤ ꯁ꯭ꯀꯨꯜ ꯑꯁꯤ ꯃꯐꯝ ꯆꯥꯗꯕꯗꯒꯤ ꯍꯥꯌꯔ ꯑꯣꯊꯣꯔꯤꯇꯤꯒꯤ ꯑꯌꯥꯕ ꯌꯥꯎꯔꯒ ꯅꯥꯆꯧ ꯄꯣꯠꯁꯪꯕꯝꯗ ꯑꯣꯏꯅ ꯁꯥꯈꯤꯕꯅꯤ꯫ ꯂꯣꯏꯅꯅ ꯒꯣꯀꯨꯜ ꯍꯥꯏ ꯁ꯭ꯀꯨꯜꯒꯤ ꯔꯤꯄꯤꯌꯥꯔꯤꯡꯗ ꯀ꯭ꯋꯥꯂꯤꯇꯤ ꯀꯟꯇ꯭ꯔꯣꯜ ꯇꯧꯗꯦ ꯍꯥꯏꯔꯤꯕ ꯑꯁꯤ ꯑꯔꯥꯟꯕ ꯌꯨꯝꯐꯝ ꯌꯥꯎꯗꯕꯅꯤ꯫ ꯑꯁꯣꯏꯕ ꯂꯩꯔꯕꯗꯤ ꯄꯨꯊꯣꯛꯄꯤꯌꯨ ꯍꯥꯏꯅ ꯐꯣꯡꯗꯣꯔꯛꯈꯤ꯫ ꯅꯥꯆꯧꯗ ꯑꯩꯈꯣꯏꯒꯤ ꯂꯝ ꯂꯩꯇꯕ, ꯀꯦꯃꯤꯇꯦꯠ ꯂꯩꯕ, ꯑꯗꯒꯤ ꯂꯝꯕꯤ ꯂꯩꯔꯤꯕ, ꯑꯗꯒꯤ ꯀꯝꯃ꯭ꯌꯨꯅꯤꯇꯤ ꯍꯣꯜ ꯂꯩꯔꯤꯕ, ꯑꯁꯤꯒꯤ ꯃꯌꯥꯝꯁꯤꯡꯁꯤꯅ ꯂꯩꯔꯤꯕ ꯄꯣꯠꯉꯩꯁꯤ ꯑꯩꯈꯣꯏꯅ ꯌꯥꯝꯅ ꯀꯨꯞꯅ ꯈꯟꯅꯔ ꯃꯇꯨꯡꯗ ꯁ꯭ꯀꯨꯜꯁꯦ ꯃꯁꯤ ꯑꯇꯣꯞꯄꯗ ꯗꯥꯏꯚꯔꯁꯟ ꯆꯠꯍꯧꯗꯕ ꯑꯩꯈꯣꯏ ꯑꯅꯛꯄ ꯑꯩꯈꯣꯏ ꯂꯩꯔꯤꯕ ꯅꯥꯆꯧ ꯄꯣꯠꯁꯪꯕꯝꯁꯤꯒꯤ ꯑꯣꯏꯕ ꯁ꯭ꯀꯨꯜꯁꯦ ꯁꯥꯅꯕꯅ ꯑꯩꯈꯣꯏ ꯍꯥꯌꯔ ꯑꯣꯊꯣꯔꯤꯇꯤꯒꯤ ꯑꯌꯥꯕ ꯌꯥꯎꯔꯒ ꯁ꯭ꯀꯨꯜꯁꯤ ꯁꯥꯖꯈꯤꯕꯅꯦꯕ꯫ ꯑꯗꯨꯒ ꯃꯔꯨꯑꯣꯏꯅ ꯑꯃꯨꯛ ꯑꯩꯈꯣꯏꯒꯤ ꯄꯣꯠꯁꯪꯕꯝ ꯒꯣꯀꯨꯜ ꯖꯨꯅꯤꯌꯔ ꯍꯥꯏ ꯁ꯭ꯀꯨꯜꯅ ꯂꯩꯔꯤꯕ ꯄꯣꯠꯉꯩꯁꯤ ꯔꯤꯄꯤꯌꯥꯔꯤꯡꯁꯤ ꯃꯣꯏꯅ ꯀ꯭ꯋꯥꯂꯤꯇꯤ ꯃꯦꯟꯇꯦꯟ ꯇꯧꯗꯦ ꯍꯥꯏꯕ ꯄꯣꯠꯁꯦ, ꯃꯁꯤꯗꯁꯨ ꯑꯩꯈꯣꯏꯅ ꯌꯥꯝ ꯁꯦꯡꯗꯣꯛꯅꯤꯡꯕꯅ ꯁ꯭ꯀꯨꯜꯁꯤꯒꯤ ꯀꯥꯒꯤ ꯑꯁꯥꯡꯕꯅ 1.2, ꯑꯗꯒꯤ ꯂꯩꯔꯤꯕ 0.4, ꯑꯗꯒꯤ ꯕꯦꯂꯦꯟꯗꯥꯒꯤ ꯂꯩꯔꯤꯕ ꯄꯣꯠꯁꯤꯅ 11.3, ꯑꯗꯨꯒ ꯑꯩꯈꯣꯏꯅ ꯁꯥꯖꯔꯤꯕ ꯄꯣꯠꯁꯤꯅ 16.60, ꯑꯁꯤ ꯑꯩꯈꯣꯏꯅ ꯁꯥꯖꯩꯌꯦꯕ꯫ ꯑꯣꯜ ꯃꯅꯤꯄꯨꯔ VDF welfare ꯑꯦꯁꯣꯁꯤꯌꯦꯁꯟꯅ ꯊꯥ ꯑꯁꯤꯒꯤ ꯂꯥꯛꯂꯤꯕ ꯇꯥꯡ 25ꯗꯒꯤ ꯃꯈꯣꯏꯒꯤꯗꯤ ꯑꯣꯏꯅ ꯗꯤꯃꯥꯟ ꯄꯤꯗ꯭ꯔꯤ ꯐꯥꯎꯕ ꯁꯤꯕ ꯆꯝꯕ ꯈꯪꯗꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯃꯈꯣꯏꯒꯤ ꯑꯣꯏꯕ ꯗꯤꯃꯥꯟ ꯑꯗꯨ ꯂꯩꯉꯥꯛꯅ ꯊꯥ ꯑꯁꯤꯃꯛꯇꯗ ꯐꯝꯒꯅꯤ ꯍꯥꯏꯔꯤꯕ ꯅꯣꯡꯃꯒꯤ ꯑꯣꯏꯕ ꯑꯦꯁꯦꯝꯕ꯭ꯂꯤ ꯃꯤꯐꯝꯗ ꯈꯟꯅꯕꯤꯗ꯭ꯔꯕꯗꯤ VDFꯁꯤꯡꯅ ꯁꯤꯖ ꯋꯥꯛ ꯁ꯭ꯇ꯭ꯔꯥꯏꯛ ꯌꯥꯎꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯔꯥꯖ꯭ꯌ ꯁꯚꯥꯗ National Commission for Backward Classes Bill pass ꯇꯧꯈꯤꯕꯗ BJP Manipur Pradesh ꯑꯃꯗꯤ OBC ꯃꯣꯔꯆꯥꯅ ꯇꯔꯥꯝꯅ ꯑꯣꯛꯈ꯭ꯔꯦ꯫ ꯕꯤꯜ ꯑꯁꯤ ꯄꯥꯁ ꯇꯧꯗꯨꯅ ꯑꯦꯛ ꯑꯣꯏꯅ ꯑꯣꯟꯊꯣꯔꯛꯄ ꯉꯝꯕꯗ ꯁ꯭ꯇꯦꯠ ꯑꯁꯤꯗ OBC commission ꯑꯃ ꯂꯤꯡꯗꯨꯅ ꯀꯝꯃ꯭ꯌꯨꯅꯤꯇꯤ ꯑꯁꯤꯗ ꯂꯩꯔꯤꯕ ꯃꯤꯑꯣꯏꯁꯤꯡꯗ ꯁꯦꯗꯨꯜ ꯀꯥꯁ ꯑꯃꯗꯤ ꯁꯦꯗꯨꯜ ꯇ꯭ꯔꯥꯏꯕꯅ ꯐꯪꯂꯤꯕ ꯈꯨꯗꯣꯡꯆꯥꯕ ꯑꯗꯨ ꯐꯪꯕ ꯉꯝꯂꯒꯅꯤ ꯍꯥꯏꯅ BJP Manipur ꯄ꯭ꯔꯗꯦꯁꯀꯤ OBC ꯃꯣꯔꯆꯥꯒꯤ ꯄ꯭ꯔꯁꯤꯗꯦꯟꯠ S ꯂꯤꯕꯦꯟꯅ ꯊꯝꯂꯛꯂꯤ꯫ ꯅꯤꯇꯥꯏ ꯄꯥꯟꯆꯇꯦꯛꯇ ꯂꯩꯕ BJP Manipur ꯄ꯭ꯔꯗꯦꯁꯀꯤ ꯑꯣꯐꯤꯁꯇ ꯄꯥꯎꯃꯤꯁꯤꯡꯒ ꯎꯅꯕ ꯑꯃꯗ S ꯂꯤꯕꯦꯟꯅ ꯐꯣꯡꯗꯣꯛꯈꯤꯕꯗ, OBCꯒꯤ ꯑꯣꯏꯕ ꯕꯤꯜ ꯑꯃ ꯔꯥꯖ꯭ꯌ ꯁꯚꯥꯗ ꯄꯨꯊꯣꯛꯇꯨꯅ ꯑꯃꯠꯇ ꯑꯣꯏꯅ ꯌꯥꯅꯗꯨꯅ ꯄꯥꯁ ꯇꯧꯈꯤꯕ ꯑꯁꯤꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ BJPꯒꯤ ꯅꯦꯁꯅꯦꯜ ꯄ꯭ꯔꯁꯤꯗꯦꯟꯠ ꯑꯃꯤꯠ ꯁꯥꯍꯕꯨ ꯁ꯭ꯇꯦꯠ ꯑꯁꯤꯗ ꯂꯩꯔꯤꯕ ꯃꯤꯌꯥꯝꯅ ꯊꯥꯒꯠꯐꯝ ꯑꯃꯗꯤ ꯇꯧꯕꯤꯃꯜ ꯎꯠꯐꯝ ꯊꯣꯛꯏ ꯍꯥꯏꯅ OBC ꯃꯣꯔꯆꯥꯒꯤ ꯄ꯭ꯔꯁꯤꯗꯦꯟꯠ ꯑꯁꯤꯅ ꯐꯣꯡꯗꯣꯛꯈꯤ꯫ ꯃꯅꯤꯄꯨꯔ ꯁ꯭ꯇꯦꯠꯀꯤ ꯑꯣꯏꯅꯁꯨ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯃꯤꯠꯌꯦꯡ ꯃꯈꯥꯗ ꯁ꯭ꯇꯦꯠ ꯑꯁꯤꯗ ꯂꯩꯔꯤꯕ ꯁꯣꯠꯊꯔꯕ ꯃꯤꯑꯣꯏꯁꯤꯡꯒꯤꯗꯃꯛ ꯈꯟꯅ ꯂꯥꯏꯔꯤꯛ ꯌꯦꯡꯃꯤꯟꯅꯁꯤ ꯁ꯭ꯀꯤꯝꯒꯤ ꯃꯈꯥꯗ ꯁꯦꯟꯇꯔ 16ꯇ ꯀ꯭ꯂꯥꯁ 5ꯇꯒꯤ ꯀ꯭ꯂꯥꯁ 12 ꯐꯥꯎꯕꯒꯤ ꯃꯍꯩꯔꯣꯏꯁꯤꯡ ꯂꯦꯝꯅ ꯀꯣꯆꯤꯡ ꯇꯝꯕꯤꯔꯤ꯫ ꯆꯤꯐ ꯃꯤꯅꯤꯁꯇꯔꯒꯤ ꯏꯅꯤꯁꯤꯌꯦꯇꯤꯚ ꯑꯁꯤꯗ ꯂꯣꯀꯦꯜ ꯀ꯭ꯂꯕ ꯑꯃꯗꯤ ꯃꯃꯥ ꯃꯄꯥ ꯑꯣꯏꯕꯁꯤꯡꯅ ꯊꯋꯥꯏ ꯌꯥꯎꯅ ꯁꯔꯨꯛ ꯌꯥꯕꯤꯌꯨ, ꯂꯣꯏꯅꯅ ꯃꯍꯩꯔꯣꯏꯁꯤꯡꯕꯨ ꯀꯣꯆꯤꯡ ꯑꯁꯤꯗꯁꯨ ꯌꯥꯎꯍꯟꯕꯤꯌꯨ, ꯂꯣꯏꯅꯅ S ꯂꯤꯗꯦꯅ ꯐꯣꯡꯗꯣꯛꯈꯤ꯫ ꯁꯤꯒꯤ ꯑꯦꯛꯁꯦ ꯍꯦꯛ ꯂꯥꯛꯄ ꯃꯇꯝꯗ ꯑꯩꯈꯣꯏꯒꯤ ꯃꯅꯤꯄꯨꯔꯗꯁꯨ ꯂꯩꯔꯤꯕ OBCꯒꯤ ꯑꯗꯨꯒꯨꯝꯂꯕ ꯐꯦꯃꯤꯂꯤꯁꯤꯡ ꯑꯗꯨꯒꯤ ꯁꯥꯇ꯭ꯔ ꯁꯥꯇ꯭ꯔꯤꯁꯤꯡ, ꯂꯥꯏꯔꯤꯛ ꯂꯥꯏꯁꯨ ꯍꯩꯔꯕꯁꯤꯡ ꯆꯞ ꯆꯥꯅ STꯗ ꯐꯪꯉꯤꯕ ꯐꯦꯁꯤꯂꯤꯇꯤꯗꯨꯒ ꯆꯞ ꯃꯥꯟꯅꯅ OBCꯒꯤ ꯑꯗꯨꯒꯨꯝꯂꯕ ꯐꯦꯃꯤꯂꯤꯁꯤꯡꯒꯤ ꯂꯥꯏꯔꯤꯛ ꯂꯥꯏꯁꯨ ꯍꯩꯔꯕ, ꯊꯕꯛ ꯏꯟꯈꯥꯡ ꯇꯧꯅꯤꯡꯕ ꯑꯃꯗꯤ ꯂꯥꯏꯔꯤꯛ ꯂꯥꯏꯁꯨ ꯇꯝꯅꯤꯡꯕꯁꯤꯡ ꯃꯗꯨꯒꯤ ꯈꯨꯗꯣꯡꯆꯥꯕꯗꯨ ꯁꯣꯏꯗꯅꯃꯛꯀꯤ ꯐꯪꯂꯒꯅꯤ꯫ OBCꯒꯤ ꯑꯁꯤꯒꯤ ꯕꯤꯜ ꯑꯁꯤ ꯍꯦꯛ ꯑꯦꯛ ꯑꯣꯜꯂꯛꯄ ꯃꯇꯝꯗ ꯁꯨꯡꯁꯣꯏ ꯁꯣꯏꯗꯅꯃꯛꯀꯤꯁꯨ ꯃꯦꯝꯕꯔ ꯑꯃ ꯅꯨꯄꯤꯒꯤ ꯔꯤꯖꯥꯕꯇ ꯁꯣꯏꯗꯅꯃꯛꯀꯤ ꯐꯪꯉꯒꯅꯤ꯫ ꯑꯣꯅꯔꯦꯕꯜ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯑꯁꯤꯒꯨꯝꯂꯕ ꯂꯥꯏꯔꯕ ꯁꯣꯠꯊꯔꯕꯁꯤꯡꯁꯤꯒꯤ ꯈꯟꯕꯤꯕ ꯑꯁꯤꯒꯨꯝꯂꯕ ꯃꯤꯑꯣꯏꯁꯦ ꯑꯁꯤꯒꯤ ꯁꯔꯀꯥꯔꯁꯦ ꯇꯧꯕꯤꯃꯟ ꯈꯪꯕ ꯎꯠꯄꯤꯌꯨ꯫ ꯉꯁꯤꯒꯤ ꯄꯥꯎꯒꯤ ꯃꯤꯐꯝ ꯑꯗꯨꯗ ꯁꯔꯨꯛ ꯌꯥꯈꯤꯕ BJP Manipur Pradesh secretary general administration K ꯁꯔꯠꯅ ꯐꯣꯡꯗꯣꯛꯈꯤꯕꯗ, bill ꯑꯁꯤꯃꯛ ꯁ꯭ꯇꯦꯠ ꯑꯁꯤꯗ ꯂꯩꯔꯤꯕ OBC ꯐꯦꯃꯤꯂꯤꯒꯤ ꯌꯥꯝꯅ ꯅꯨꯡꯉꯥꯏꯕ ꯄꯥꯎꯅꯤ, ꯂꯣꯏꯅꯅ BJP Manipur Pradesh ꯇꯔꯥꯝꯅ ꯑꯣꯛꯏ ꯐꯣꯡꯗꯣꯛꯈꯤ꯫ ꯅꯥꯀꯜ ꯑꯃꯔꯣꯝꯗ ꯍꯧꯖꯤꯛ ꯃꯅꯤꯄꯨꯔꯒꯤ ꯑꯣꯏꯔꯤꯕ ꯃꯅꯤꯄꯨꯔ ꯌꯨꯅꯤꯚꯔꯁꯤꯇꯤꯒꯤ ꯏꯁꯨ ꯑꯁꯤ ꯑꯊꯨꯕ ꯃꯇꯝꯗ ꯂꯣꯏꯁꯤꯟꯗꯨꯅ ꯃꯍꯩ ꯇꯝꯕ ꯐꯪꯗꯅ ꯂꯩꯔꯤꯕ ꯃꯍꯩꯔꯣꯏꯁꯤꯡꯒꯤ ꯑꯦꯀꯥꯗꯃꯤꯛ ꯀꯦꯔꯤꯌꯔ ꯀꯟꯁꯤ ꯍꯥꯏꯅ ꯀꯦ ꯁꯔꯠꯅ ꯐꯣꯡꯗꯣꯛꯈꯤ꯫ ꯚꯥꯔꯇꯤꯌ ꯖꯅꯇꯥ ꯄꯥꯔꯇꯤꯒꯤ ꯃꯥꯏꯀꯩꯗꯒꯤ ꯑꯃꯨꯛ ꯍꯟꯅ ꯑꯄꯤꯜ ꯇꯧꯖꯔꯤ ꯃꯗꯨꯗꯤ ꯃꯅꯤꯄꯨꯔ ꯌꯨꯅꯤꯚꯔꯁꯤꯇꯤꯒꯤ ꯂꯩꯔꯤꯕ ꯐꯤꯕꯝ ꯑꯁꯦ ꯑꯩꯈꯣꯏ ꯄꯔꯤꯈꯥ ꯍꯥꯏꯗꯣꯛꯍꯟꯕ, ꯑꯗꯨꯒ ꯁꯥꯇ꯭ꯔꯁꯤꯡꯒꯤ ꯃꯤꯡ ꯆꯟꯅꯕꯒꯤ ꯈꯨꯗꯣꯡꯆꯥꯕ ꯐꯪꯍꯟꯕꯤꯕ, ꯑꯗꯨꯒ ꯂꯣꯏꯅꯅ ꯃꯌꯥꯝꯅ ꯇꯥꯜꯂꯤꯕꯗꯨꯁꯨ ꯀꯔꯤꯅꯣ ꯀꯔꯤꯅꯣ ꯑꯃ ꯇꯧꯔꯒ ꯑꯩꯈꯣꯏ ꯐꯪꯅꯕ ꯍꯣꯠꯅꯕꯗ ꯆꯪꯁꯤꯟꯕꯤꯕ ꯌꯥꯕ ꯑꯦꯖꯤꯇꯦꯁꯟ ꯆꯪꯁꯤꯟꯕꯤꯕꯗ we have no objection, but ꯇꯧꯕꯇꯗꯤ ꯁꯥꯇ꯭ꯔꯁꯤꯡꯒꯤ ꯄꯨꯟꯁꯤꯗꯗꯤ ꯀꯟꯕꯤꯌꯨ ꯍꯥꯏꯕꯒꯤ ꯑꯄꯤꯜ ꯇꯧꯖꯔꯤ꯫ ꯊꯥ ꯈꯨꯗꯤꯡꯒꯤ ꯇꯥꯡ 10 ꯑꯃꯗꯤ 15ꯗ ꯄꯥꯡꯊꯣꯛꯄ ꯍꯤꯜ ꯂꯤꯗꯔꯁ ꯗꯦ ꯑꯃꯗꯤ ꯃꯤꯌꯥꯝꯒꯤ ꯅꯨꯃꯤꯠ ꯊꯥ ꯑꯁꯤꯒꯤ ꯑꯣꯏꯅ ꯑꯣꯒꯁ 25ꯗ ꯑꯃꯠꯇ ꯑꯣꯏꯅ ꯄꯨꯟꯅ ꯄꯥꯡꯊꯣꯛꯂꯒꯅꯤ ꯍꯥꯏꯅ PRO CM ꯁꯦꯀ꯭ꯔꯦꯇꯔꯤꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯃꯊꯪ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯃꯔꯤꯔꯛ ꯁꯨꯕ ꯅꯦꯁꯅꯦꯜ ꯍꯦꯟꯂꯨꯝ ꯗꯦꯒꯤ ꯁꯦꯂꯦꯕ꯭ꯔꯦꯁꯟ ꯉꯁꯤ Directorate of Handlooms and Textiles, Government of Manipurꯅ ꯁꯤꯟꯗꯨꯅ ꯉꯁꯤ ꯄꯥꯡꯊꯣꯛꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯃꯔꯤꯔꯛ ꯁꯨꯕ ꯅꯦꯁꯅꯦꯜ ꯍꯦꯟꯂꯨꯝ ꯗꯦ ꯁꯦꯂꯦꯕ꯭ꯔꯦꯁꯟ ꯉꯁꯤ Directorate of Handlooms and Textiles, Government of Manipurꯅ ꯁꯤꯟꯗꯨꯅ ꯉꯁꯤ ꯄꯥꯡꯊꯣꯛꯈ꯭ꯔꯦ꯫ ꯁ꯭ꯇꯦꯠ ꯑꯁꯤꯒꯤ ꯀ꯭ꯔꯥꯐꯠꯁꯃꯦꯟ ꯑꯃꯗꯤ ꯑꯥꯔꯇꯤꯁꯥꯟꯁꯤꯡꯕꯨ ꯄꯨꯛꯅꯤꯡ ꯊꯧꯒꯠꯅꯕ Mission for Economic Empowerment of Traditional Artisans Craftsmen, ꯃꯤꯇꯥꯛꯅ ꯑꯣꯒꯁ ꯊꯥꯒꯤ ꯃꯅꯨꯡ ꯑꯁꯤꯗ ꯂꯣꯟꯆ ꯇꯧꯅꯕ ꯊꯧꯔꯥꯡ ꯂꯩꯔꯦ ꯍꯥꯏꯅ Textiles, Commerce and Industries Minister Thongam ꯕꯤꯁ꯭ꯋꯖꯤꯠꯅ ꯐꯣꯡꯗꯣꯛꯈ꯭ꯔꯦ꯫ ꯄꯦꯂꯦꯁ ꯀꯝꯄꯥꯎꯟꯗ ꯂꯩꯕ Manipur State Film Development Society, MSFDS ꯑꯣꯗꯤꯇꯣꯔꯤꯌꯝꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯅꯦꯁꯅꯦꯜ ꯍꯦꯟꯂꯨꯝ ꯗꯦꯒ ꯃꯔꯤ ꯂꯩꯅꯅ ꯃꯤꯅꯤꯁꯇꯔ ꯊꯣꯉꯥꯝ ꯕꯤꯁ꯭ꯋꯖꯤꯠꯅ ꯍꯥꯏꯈꯤꯕꯗ, ꯃꯤꯇꯥꯛꯀꯤ ꯃꯈꯥꯗ ꯁ꯭ꯇꯦꯠ ꯑꯁꯤꯗ ꯂꯩꯔꯤꯕ ꯋꯤꯚꯔꯁꯤꯡꯅ ꯃꯈꯣꯏꯒꯤ ꯑꯣꯏꯕ ꯄꯣꯠꯂꯝꯁꯤꯡ ꯌꯣꯟꯕ ꯉꯝꯗꯕꯗꯒꯤ ꯑꯋꯥꯕ ꯑꯗꯨ ꯀꯣꯛꯂꯒꯅꯤ꯫ ꯃꯣꯗꯦꯜ ꯁ꯭ꯀꯤꯝ ꯑꯁꯤꯒꯤ ꯃꯈꯥꯗ ꯏ-ꯃꯥꯔꯀꯦꯇꯤꯡꯒꯤ ꯈꯨꯠꯊꯥꯡꯗ ꯁ꯭ꯇꯦꯠ ꯑꯁꯤ ꯈꯛꯇ ꯅꯠꯇꯅ ꯑꯇꯣꯞꯄ ꯃꯄꯥꯟꯒꯤ ꯃꯐꯝꯗ ꯌꯨꯝꯗ ꯂꯩꯅ ꯂꯩꯅ ꯌꯣꯟꯕ ꯌꯥꯔꯒꯅꯤ꯫ ꯃꯥꯔꯀꯦꯇꯤꯡꯒꯤ ꯑꯋꯥꯕ ꯂꯩꯔꯔꯣꯏ ꯍꯥꯏꯅ ꯃꯤꯅꯤꯁꯇꯔ ꯊꯣꯉꯥꯝ ꯕꯤꯁ꯭ꯋꯖꯤꯠꯅ ꯐꯣꯡꯗꯣꯛꯈꯤ꯫ ꯅꯥꯀꯜ ꯑꯃꯔꯣꯝꯗ ꯗꯤꯄꯥꯔꯠꯃꯦꯟꯠꯅ ꯄꯥꯏꯈꯠꯂꯛꯄ ꯁ꯭ꯀꯤꯝ ꯄ꯭ꯔꯣꯖꯦꯛꯠꯁꯤꯡꯗ ꯑꯄꯦꯟ ꯄꯦꯟꯗ ꯀꯌꯥ ꯌꯥꯎꯕꯒꯤ ꯋꯥꯐꯝ ꯂꯥꯛꯂꯤꯕ ꯑꯁꯤ ꯗꯤꯄꯥꯔꯠꯃꯦꯟꯠꯅ ꯆꯦꯛꯁꯤꯟꯅ ꯌꯦꯡꯁꯤꯟꯖꯒꯦ, ꯂꯣꯏꯅꯅ ꯍꯦꯟꯅ ꯐꯕ ꯄ꯭ꯔꯣꯒ꯭ꯔꯥꯝ ꯀꯌꯥꯁꯨ ꯃꯇꯝ ꯃꯇꯝꯒꯤ ꯑꯣꯏꯅ ꯄꯥꯡꯊꯣꯛꯅꯕ ꯗꯤꯄꯥꯔꯠꯃꯦꯟꯠꯀꯤ ꯊꯧꯔꯥꯡ ꯂꯩꯔꯦ ꯍꯥꯏꯅ ꯃꯤꯅꯤꯁꯇꯔ ꯑꯁꯤꯅ ꯐꯣꯡꯗꯣꯛꯈꯤ꯫ ꯉꯁꯤꯒꯤ ꯊꯧꯔꯝ ꯑꯗꯨꯒ ꯃꯔꯤ ꯂꯩꯅꯅ ꯅꯦꯁꯅꯦꯜ ꯑꯃꯗꯤ ꯁ꯭ꯇꯦꯠ ꯍꯦꯟꯂꯨꯝ ꯑꯦꯋꯥꯔꯗꯤꯁꯤꯡꯗ ꯁꯦꯜꯒꯤ ꯑꯣꯏꯕ ꯑꯦꯋꯥꯔꯗ ꯂꯣꯏꯅꯅ ꯃꯦꯃꯦꯟꯇꯣ ꯄꯤꯗꯨꯅ ꯏꯀꯥꯏ ꯈꯨꯝꯅꯈꯤ꯫ ꯁꯨꯗ꯭ꯔꯒꯗꯤ ꯀꯅꯥꯏ ꯃꯥꯡꯖꯕꯅꯣ? ꯃꯥꯒꯤ ꯃꯥꯡꯖꯩ꯫ ꯃꯥꯒꯤ ꯃꯥꯡꯖꯕꯁꯤ ꯀꯅꯥꯏꯅꯣ? ꯁꯣꯁꯥꯏꯇꯤꯒꯤ ꯃꯥꯡꯖꯩ꯫ ꯁꯣꯁꯥꯏꯇꯤ ꯃꯥꯡꯉꯒꯗꯤ ꯑꯩꯈꯣꯏꯗ ꯃꯥꯡꯖꯩ꯫ ꯁꯔꯀꯥꯔꯗꯁꯨ ꯆꯥꯎꯅ ꯃꯁꯤ ꯃꯥꯡꯖꯔꯦ꯫ ꯑꯗꯨꯅ ꯑꯃ ꯐꯕ ꯃꯇꯝꯗ ꯄꯨꯝꯅꯃꯛ ꯐꯕꯅꯦ꯫ ꯑꯗꯨꯅ ꯑꯩꯈꯣꯏꯅ ꯉꯁꯤ ꯍꯧꯗꯣꯛꯆꯔꯤꯁꯤ, ꯑꯩꯈꯣꯏ ꯃꯇꯝ ꯆꯪꯉꯦ ꯍꯥꯏꯕꯤꯔꯝꯒꯅꯤ, ꯀꯅꯥꯒꯨꯝꯕꯅꯁꯨ ꯍꯥꯏ ꯑꯩꯈꯣꯏꯗꯁꯨ꯫ ꯑꯗ ꯄꯣꯠ ꯑꯃ ꯐꯅꯕ ꯍꯣꯠꯅꯕ ꯍꯦꯛꯇ ꯍꯧꯔꯨꯔꯀꯥꯟꯗ ꯐꯦꯜ ꯑꯣꯏꯔꯦ ꯍꯥꯏꯕꯗꯤ ꯄꯥꯝꯗꯕꯅꯤꯅ, ꯃꯁꯤꯒꯤ ꯑꯩꯈꯣꯏꯅ ꯂꯣꯟꯆ ꯇꯧꯔꯦ, ꯇꯧꯊꯣꯛꯈ꯭ꯔꯦ, ꯑꯗꯨꯒ ꯇꯧꯅꯕ ꯍꯣꯠꯅꯕꯗ ꯃꯆꯥꯛꯁꯦ ꯐꯖꯅ ꯐꯨꯜꯐꯤꯜ ꯇꯧꯅꯕ ꯍꯣꯠꯅꯕꯗ ꯃꯇꯝ ꯆꯪꯕꯅꯤ ꯍꯥꯏꯕꯁꯤꯁꯨ ꯑꯩꯈꯣꯏ ꯋꯤꯚꯔꯁꯤꯡꯒꯤ ꯃꯔꯛꯇ ꯑꯩꯈꯣꯏ ꯒ꯭ꯌꯥꯟ ꯇꯥꯃꯤꯟꯅꯅꯕ ꯍꯥꯏꯅ ꯁꯨꯝ ꯄꯟꯖꯕꯅꯤ꯫ ꯑꯗꯨꯒ ꯂꯣꯏꯅ ꯂꯣꯏꯅꯅ ꯃꯁꯤ ꯌꯥꯝꯅ ꯐꯕ ꯁ꯭ꯀꯤꯝ ꯑꯃ ꯑꯣꯏꯒꯅꯤ꯫ ꯃꯁꯤ ꯏꯟꯗꯤꯌꯥꯒꯤ ꯃꯅꯨꯡꯗ ꯑꯩꯈꯣꯏꯅ ꯃꯁꯤ ꯁꯛꯁꯦꯁꯐꯨꯜ ꯍꯦꯛ ꯑꯣꯏꯕ ꯃꯇꯝꯗ ꯑꯩꯈꯣꯏ ꯚꯥꯔꯠꯀꯤ ꯂꯩꯔꯤꯕ ꯑꯩꯈꯣꯏ ꯀꯩꯅꯣꯗꯁꯨ ꯇꯝꯒꯅꯤ꯫ ꯅꯦꯁꯅꯦꯜ ꯒ꯭ꯔꯤꯟ ꯀꯣꯔꯞꯁ ꯍꯥꯏꯔꯤꯕ ꯄ꯭ꯔꯣꯒ꯭ꯔꯥꯝ ꯑꯁꯤꯒꯤ ꯃꯈꯥꯗ ꯃꯅꯤꯄꯨꯔꯒꯤ ꯁ꯭ꯀꯨꯜ ꯑꯃꯗꯤ ꯀꯣꯂꯦꯖꯁꯤꯡꯗ ꯂꯩꯕ ꯏꯀꯣ ꯀ꯭ꯂꯕꯁꯤꯡꯅ ꯑꯦꯟꯚꯥꯏꯔꯟꯃꯦꯟꯠ ꯀꯟꯅꯅꯕ ꯄꯥꯏꯈꯠꯂꯛꯄ ꯊꯧꯔꯥꯡꯁꯤꯡꯗ ꯃꯇꯦꯡ ꯑꯣꯏꯅꯕ ꯁꯦꯟꯐꯝꯁꯤꯡꯒꯤ ꯆꯦꯛ ꯃꯅꯥ ꯑꯃꯗꯤ ꯐꯠꯇ ꯍꯥꯎꯊꯤ ꯊꯥꯗꯅꯕ ꯗꯁꯕꯤꯟꯁꯤꯡ ꯉꯁꯤꯗꯒꯤ ꯌꯦꯟꯊꯣꯛꯄ ꯍꯧꯈ꯭ꯔꯦ꯫ Ministry of Environment, Forest and Climate Changeꯅ ꯑꯀꯣꯏꯕꯒꯤ ꯐꯤꯕꯝ ꯐꯒꯠꯍꯟꯗꯨꯅ ꯃꯁꯥ ꯃꯎ ꯐꯕ ꯑꯐꯕ ꯂꯩꯕꯥꯛ ꯑꯃ ꯑꯣꯏꯍꯟꯅꯕꯒꯤ ꯋꯥꯈꯜꯂꯣꯟꯗ ꯍꯧꯗꯣꯛꯈꯤꯕ ꯅꯦꯁꯅꯦꯜ ꯒ꯭ꯔꯤꯟ ꯀꯣꯔꯞꯁ ꯍꯥꯏꯔꯤꯕ ꯄ꯭ꯔꯣꯒ꯭ꯔꯥꯝ ꯑꯁꯤꯒꯤ ꯃꯈꯥꯗ ꯃꯅꯤꯄꯨꯔ ꯄꯣꯂꯨꯁꯟ ꯀꯟꯇ꯭ꯔꯣꯜ ꯕꯣꯔꯗꯅ ꯃꯔꯨꯑꯣꯏꯕ ꯊꯧꯗꯥꯡ ꯂꯧꯗꯨꯅ ꯕꯣꯔꯗ ꯑꯁꯤꯒꯤ ꯃꯈꯥꯗ ꯗꯤꯁꯇ꯭ꯔꯤꯛ ꯏꯝꯄ꯭ꯂꯤꯃꯦꯟꯇꯦꯁꯟ ꯃꯣꯅꯤꯇꯔꯤꯡ ꯀꯃꯤꯇꯤꯁꯤꯡ ꯁꯦꯝꯗꯨꯅ ꯆꯦꯛ ꯑꯃꯗꯤ ꯗꯁꯕꯤꯟꯁꯤꯡ ꯌꯦꯟꯊꯣꯛꯄꯒꯤ ꯊꯧꯔꯥꯡꯁꯤꯡ ꯄꯥꯡꯊꯣꯛꯄꯅꯤ꯫ ꯏꯪ ꯀꯨꯝꯖꯥ 2016ꯀꯤ URꯅ ꯁꯣꯛꯍꯜꯂꯕ ꯎꯄꯣꯛꯄꯤꯗꯒꯤ ꯀꯦ ꯁꯅꯥꯖꯥꯎꯕꯒꯤ ꯑꯦꯀꯥꯎꯟꯠꯇ ꯒꯚꯔꯟꯃꯦꯟꯠꯅ ꯄꯤꯔꯛꯄ ꯁꯦꯟꯐꯝꯗꯒꯤ ꯂꯨꯄꯥ 45,000 ꯂꯣꯟꯅ ꯂꯧꯊꯣꯛꯈ꯭ꯔꯦ ꯍꯥꯏꯅ ꯊꯣꯛꯆꯣꯝ ꯁꯨꯔꯆꯥꯟ ꯑꯃꯗꯤ ꯃꯣꯏꯔꯥꯡꯊꯦꯝ ꯄ꯭ꯔꯦꯝꯆꯥꯟꯗ ꯁꯤꯔꯛꯈꯤꯕ ꯃꯔꯥꯜ ꯑꯗꯨ ꯌꯥꯅꯤꯡꯗꯕ ꯐꯣꯡꯗꯣꯔꯛꯂꯤ꯫ ꯎꯄꯣꯛꯄꯤ ꯃꯅꯤꯡ ꯂꯩꯀꯥꯏꯗ ꯂꯩꯕ ꯊꯣꯛꯆꯣꯝ ꯁꯨꯔꯆꯥꯟꯒꯤ ꯌꯨꯝꯗ ꯄꯥꯡꯊꯣꯛꯄ ꯄꯥꯎꯒꯤ ꯃꯤꯐꯝ ꯑꯃꯗ ꯁꯦꯡꯗꯣꯛꯂꯗꯨꯅ ꯃꯣꯏꯔꯥꯡꯊꯦꯝ ꯄ꯭ꯔꯦꯝꯆꯥꯟꯅ ꯍꯥꯏ, ꯍꯤꯔꯝ ꯑꯁꯤꯗ ꯂꯥꯟꯅ ꯄꯩꯁꯥ ꯂꯧꯊꯣꯛꯇꯨꯅ ꯑꯔꯥꯟꯕ ꯇꯧꯈꯤꯕ ꯂꯩꯇꯦ, ꯂꯣꯏꯅꯅ ꯃꯤꯌꯥꯝꯗ ꯀꯔꯤꯒꯨꯝꯕ ꯍꯟꯖꯤꯟ ꯍꯟꯖꯤꯟ ꯂꯥꯟꯅ ꯎꯍꯟꯅꯕ ꯍꯣꯠꯅꯔꯛꯂꯕꯗꯤ ꯂꯣꯒꯤ ꯑꯣꯏꯕ ꯃꯇꯦꯡ ꯂꯧꯒꯅꯤ ꯍꯥꯏꯅ ꯐꯣꯡꯗꯣꯛꯈꯤ꯫ 2016ꯒꯤ ꯖꯅꯋꯥꯔꯤ 4ꯗ ꯊꯣꯛꯈꯤꯕ ꯑꯩꯈꯣꯏꯒꯤ ꯂꯩꯕꯥꯛꯀꯤ ꯑꯆꯧꯕ ꯌꯨꯍꯥꯔ ꯍꯥꯕ ꯊꯧꯗꯣꯛ ꯑꯃꯗ ꯑꯩꯈꯣꯏ ꯀꯅꯥꯒꯨꯝꯕ XYZꯁꯤꯡꯒꯤ ꯄꯩꯁꯥ ꯕꯦꯅꯤꯐꯤꯁꯔꯤꯁꯤꯡꯗ ꯐꯪꯕ ꯃꯇꯝꯗ ꯐꯝꯖꯔꯤꯕ ꯑꯩꯈꯣꯏ ꯑꯅꯤ ꯑꯁꯤ ꯑꯩꯈꯣꯏ ꯄꯥꯎꯒꯤ ꯊꯣꯡꯗ, ꯑꯩꯈꯣꯏ ꯈꯕꯔꯒꯤ ꯊꯣꯡꯗ ꯊꯦꯡꯅꯖꯕꯗ ꯑꯩꯈꯣꯏ ꯆꯦꯟꯅꯩ ꯍꯥꯏꯕ ꯋꯥꯐꯝ ꯀꯌꯥ ꯑꯩꯈꯣꯏ ꯊꯦꯡꯅꯖꯔꯦ꯫ ꯍꯥꯏꯔꯤꯕ ꯋꯥꯐꯝ ꯑꯁꯤꯗ ꯑꯩꯈꯣꯏ ꯀꯔꯤꯃꯠꯇ ꯆꯦꯟꯅꯕ ꯂꯩꯇꯦ꯫ ꯃꯈꯥ ꯇꯥꯅ ꯑꯆꯨꯝ ꯑꯔꯥꯟ ꯈꯪꯗꯅ ꯃꯤꯕꯨ ꯑꯦꯁꯥꯁꯤꯅꯦꯠ ꯇꯧꯕ, ꯑꯗꯒꯤ ꯑꯈꯨꯕ ꯃꯤꯠꯌꯦꯡ ꯌꯦꯡꯗꯅ ꯃꯤꯕꯨ ꯕꯗꯅꯥꯝ ꯄꯤꯅꯕ ꯍꯣꯠꯅꯕꯒꯤ ꯊꯕꯛ ꯑꯁꯤ ꯃꯇꯨꯡꯗ ꯇꯧꯕꯤꯗꯅꯕ ꯑꯃꯨꯛ ꯍꯟꯅ ꯑꯩꯈꯣꯏ ꯃꯦꯗꯤꯌꯥꯒꯤ ꯊꯣꯡꯗ ꯈꯪꯍꯟꯖꯔꯤ꯫ ꯂꯥꯌꯣꯟꯁ ꯀ꯭ꯂꯕ ꯏꯝꯐꯥꯜꯒꯤ ꯂꯥꯌꯣꯟꯁ ꯁꯔꯚꯤꯁ ꯁꯦꯟꯇꯔꯅ ꯊꯥ ꯈꯨꯗꯤꯡꯒꯤ ꯁꯤꯟꯗꯨꯅ ꯄꯔꯤꯡ ꯅꯥꯏꯅ ꯆꯠꯊꯔꯛꯂꯤꯕ ꯐ꯭ꯔꯤ ꯑꯥꯏ ꯀꯦꯌꯔ ꯀꯦꯝꯞ ꯑꯗꯨ ꯆꯠꯂꯤꯕ ꯑꯣꯒꯁ ꯊꯥꯒꯤ ꯑꯍꯥꯟꯕ ꯑꯣꯏꯅ ꯊꯥ ꯑꯁꯤꯒꯤ 12ꯗ ꯄꯥꯡꯊꯣꯛꯂꯒꯅꯤ꯫ ꯗꯤꯁꯇ꯭ꯔꯤꯛ ꯕ꯭ꯂꯥꯏꯟꯗꯅꯦꯁ ꯀꯟꯇ꯭ꯔꯣꯜ ꯁꯣꯁꯥꯏꯇꯤ ꯏꯝꯐꯥꯜꯒ ꯈꯨꯠꯁꯝꯅꯗꯨꯅ ꯁꯤꯟꯕ ꯐ꯭ꯔꯤ ꯑꯥꯏ ꯀꯦꯝꯞ ꯑꯁꯤ ꯑꯣꯒꯁ 12ꯒꯤ ꯑꯌꯨꯛ ꯄꯨꯡ 10ꯗꯒꯤ 12 ꯐꯥꯎꯕ ꯆꯠꯊꯒꯅꯤ ꯍꯥꯏꯅ Lions Eye Hospital and Services Trustꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯑꯟꯗꯃꯥꯟ ꯑꯦꯟ ꯅꯤꯀꯣꯕꯔꯗ ꯄꯥꯡꯊꯣꯛꯀꯗꯕ Mr, Mrs and Miss Iowa India 2018ꯒꯤ ꯁ꯭ꯇꯦꯠ ꯑꯣꯗꯤꯁꯟ ꯂꯥꯛꯂꯤꯕ ꯑꯣꯒꯁ 14 ꯑꯃꯁꯨꯡ 16ꯇ ꯍꯣꯇꯦꯜ ꯏꯝꯐꯥꯜꯒꯤ ꯁꯉꯥꯏ ꯍꯣꯜꯗ ꯄꯥꯡꯊꯣꯛꯂꯒꯅꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ Innovative Artist Welfare Association Iowa Indian Beauty Pageantꯀꯤ national director ꯚꯣꯃꯤꯆꯥꯟ ꯈꯥꯕꯅ ꯍꯥꯏ, ꯍꯟꯗꯛ ꯄꯥꯡꯊꯣꯛꯀꯗꯧꯔꯤꯕ ꯑꯣꯗꯤꯁꯟ ꯑꯁꯤ ꯃꯅꯤꯄꯨꯔꯗ ꯑꯅꯤꯔꯛ ꯁꯨꯕ ꯑꯣꯏꯅ ꯄꯥꯡꯊꯣꯛꯄꯅꯤ꯫ ꯑꯣꯗꯤꯁꯟ ꯑꯁꯤꯅ ꯃꯤꯌꯥꯝꯗ ꯄꯤꯅꯤꯡꯂꯤꯕ ꯄꯥꯎꯖꯦꯜꯗꯤ ꯅꯨꯄꯤ ꯑꯉꯥꯡꯗ ꯃꯤꯑꯣꯠ ꯃꯤꯅꯩ ꯆꯠꯊꯕ ꯂꯦꯞꯁꯤ ꯑꯃꯗꯤ ꯅꯨꯄꯤꯗ ꯑꯍꯦꯟꯕ ꯁꯛꯇꯤ ꯁꯤꯟꯅꯁꯤ ꯍꯥꯏꯕ ꯑꯁꯤꯅꯤ ꯍꯥꯏꯈꯤ꯫ ꯃꯃꯥꯡ ꯆꯍꯤꯗꯁꯨ ꯇꯧꯈꯤꯕ ꯑꯥꯏꯋꯥ ꯏꯟꯗꯤꯌꯥ 2017 ꯑꯃꯨꯛꯀ ꯍꯟꯅ ꯃꯅꯤꯄꯨꯔꯗꯁꯨ ꯑꯃꯨꯛ ꯑꯣꯗꯤꯁꯟ ꯑꯣꯏꯅ, ꯍꯥꯏꯗꯤ 2018ꯒꯤ ꯃꯤꯁꯇꯔ, ꯃꯤꯁ ꯑꯃꯗꯤ ꯃꯤꯁꯦꯁ ꯀꯦꯇꯦꯒꯣꯔꯤꯒꯤ ꯑꯣꯗꯤꯁꯟ ꯑꯣꯏꯅ ꯗꯦꯠ 14ꯗ ꯑꯃꯗꯤ ꯗꯦꯠ 16ꯗ ꯍꯣꯇꯦꯜ ꯏꯝꯐꯥꯜ ꯁꯉꯥꯏ ꯍꯣꯜꯗ ꯑꯣꯗꯤꯁꯟꯒꯤꯗꯃꯛ ꯁ꯭ꯀꯦꯗ꯭ꯌꯨꯜ ꯇꯧꯔꯦ ꯍꯥꯏꯅ ꯃꯌꯥꯝꯗ ꯑꯩꯈꯣꯏꯅ ꯏꯟꯐꯣꯔꯝ ꯇꯧꯖꯕꯅꯦ꯫ ꯕꯣꯁꯦꯝ ꯑꯃꯁꯨꯡ ꯀꯣꯁꯦꯝꯅ ꯂꯧꯕ ꯆꯍꯤ ꯑꯁꯤꯒꯤ ꯀ꯭ꯂꯥꯁ 10 ꯑꯃꯁꯨꯡ 12 ꯑꯦꯛꯖꯥꯃꯤꯅꯦꯁꯟꯗ ꯄꯥꯁ ꯇꯧꯔꯛꯂꯕ ꯍꯩꯔꯣꯛ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯁꯤꯡ ꯏꯀꯥꯏ ꯈꯨꯝꯅꯕ ꯎꯠꯄꯒ ꯂꯣꯏꯅꯅ ꯑꯆꯝꯕ ꯃꯅꯥ ꯄꯤꯗꯨꯅ ꯄꯨꯛꯅꯤꯡ ꯊꯧꯒꯠꯄꯒꯤ ꯊꯧꯔꯝ ꯑꯃ ꯉꯁꯤ ꯁ꯭ꯀꯨꯜ ꯑꯁꯤꯒꯤ ꯑꯣꯗꯤꯇꯣꯔꯤꯌꯝꯗ ꯄꯥꯡꯊꯣꯛꯈ꯭ꯔꯦ꯫ ꯍꯩꯔꯣꯛ ꯄꯥꯔꯠ 3ꯗ ꯂꯩꯕ ꯍꯩꯔꯣꯛ ꯍꯥꯌꯔ ꯁꯦꯀꯦꯟꯗꯔꯤ ꯁ꯭ꯀꯨꯜꯗ ꯁ꯭ꯀꯨꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯂꯩꯉꯥꯛꯀꯤ ꯑꯦꯖꯨꯀꯦꯁꯟ ꯑꯃꯁꯨꯡ ꯂꯦꯕꯔ ꯑꯦꯟ ꯑꯦꯝꯄ꯭ꯂꯣꯏꯃꯦꯟꯠꯀꯤ ꯃꯤꯅꯤꯁꯇꯔ Th ꯔꯥꯙꯦꯁ꯭ꯌꯥꯝꯅ ꯍꯥꯏ, ꯃꯤꯑꯣꯏꯕ ꯈꯨꯗꯤꯡꯃꯛ ꯏꯁꯣꯔꯅ ꯄꯤꯊꯣꯔꯛꯄ ꯇꯣꯉꯥꯟ ꯇꯣꯉꯥꯟꯕ ꯇꯦꯂꯦꯟꯠ ꯑꯃꯃꯝ ꯂꯩꯖꯩ꯫ ꯃꯍꯩꯔꯣꯏꯁꯤꯡꯒꯤ ꯇꯦꯂꯦꯟꯠꯁꯤꯡ ꯃꯃꯥ ꯃꯄꯥꯁꯤꯡ ꯑꯃꯗꯤ ꯑꯣꯖꯥꯁꯤꯡꯗ ꯈꯪꯗꯣꯛꯅꯕ ꯍꯣꯠꯅꯕꯤꯌꯨ꯫ ꯃꯈꯣꯏꯒꯤ ꯅꯨꯡꯗ ꯐꯨꯝꯗꯨꯅ ꯂꯩꯕ ꯇꯦꯂꯦꯟꯠꯁꯤꯡ ꯑꯗꯨꯅ ꯅꯤꯡꯊꯤꯅ ꯁꯦꯝꯕꯤꯗꯨꯅ ꯃꯈꯣꯏꯒꯤ ꯄꯨꯟꯁꯤꯗ ꯃꯥꯏ ꯄꯥꯛꯅ ꯍꯣꯠꯅꯕꯤꯌꯨ ꯍꯥꯏꯈꯤ꯫ ꯉꯁꯤꯒꯤ ꯊꯧꯔꯝ ꯑꯗꯨꯒꯤ ꯃꯅꯨꯡ ꯆꯟꯅ ꯆꯍꯤ ꯑꯁꯤꯒꯤ ꯑꯦꯄ꯭ꯔꯤꯜ ꯃꯦꯗ ꯄꯥꯡꯊꯣꯛꯈꯤꯕ Annual Games and Sports and Arts and Culture Meet 2018ꯗ ꯃꯀꯣꯛ ꯃꯊꯪ ꯇꯥꯔꯛꯂꯕꯁꯤꯡꯗꯁꯨ ꯃꯅꯥ ꯄꯤꯗꯨꯅ ꯏꯀꯥꯏ ꯈꯨꯝꯅꯈꯤ꯫ ꯇꯥꯒꯦꯜ ꯈꯣꯡꯕꯥꯟꯗ ꯂꯩꯕ ꯅꯨꯄꯤ ꯃꯆꯥ ꯈꯛꯇꯒꯤ ꯆꯤꯜꯗ꯭ꯔꯦꯟ ꯍꯣꯝ ꯑꯣꯏꯔꯤꯕ ꯍꯣꯞ ꯍꯣꯝꯒꯤ ꯐꯤꯕꯝ ꯆꯥꯗ꯭ꯔꯕ ꯂꯝꯕꯤ ꯃꯅꯤꯄꯨꯔ ꯁ꯭ꯇꯦꯠ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯑꯃꯗꯤ IMC ward number 16ꯒꯤ ꯀꯣꯔꯄꯣꯔꯦꯇꯔ Th Elijah ꯑꯅꯤꯅ ꯁꯦꯜ ꯑꯃꯗꯤ ꯃꯆꯥꯛ ꯃꯊꯨꯝ ꯄꯨꯊꯣꯛꯇꯨꯅ ꯁꯦꯝꯕꯤꯔꯝꯕꯒꯤꯗꯃꯛ ꯍꯣꯝ ꯑꯁꯤꯒꯤ ꯃꯥꯏꯀꯩꯗꯒꯤ ꯊꯥꯒꯠꯄ ꯐꯣꯡꯗꯣꯔꯛꯂꯤ꯫ ꯍꯣꯝ ꯑꯁꯤꯒꯤ ꯃꯍꯩꯔꯣꯏꯁꯤꯡꯅ ꯁ꯭ꯀꯨꯜ ꯆꯠꯊꯣꯛ ꯆꯠꯁꯤꯟ ꯇꯧꯕꯗ ꯂꯝꯕꯤ ꯐꯠꯇꯕꯅ ꯃꯔꯝ ꯑꯣꯏꯔꯒ ꯑꯋꯥꯕ ꯀꯌꯥ ꯂꯩꯔꯝꯕ ꯑꯗꯨ ꯀꯣꯛꯄ ꯉꯝꯂꯦ ꯍꯥꯏꯔꯤ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯂꯧꯊꯣꯛꯅꯕ ꯆꯪꯁꯤꯜꯂꯤꯕ ꯈꯣꯡꯖꯪ ꯑꯁꯤꯗ ꯑꯇꯣꯞꯄꯒꯤ ꯊꯧꯑꯣꯟꯁꯤꯟ ꯌꯥꯎꯗꯅ ꯃꯤꯌꯥꯝ ꯄꯨꯟꯅ ꯁꯔꯨꯛ ꯌꯥꯗꯨꯅ ꯂꯝꯗꯝ ꯑꯁꯤꯗ ꯑꯐꯕ ꯑꯦꯖꯨꯀꯦꯁꯟ ꯑꯦꯠꯃꯣꯁꯐꯤꯌꯔ ꯄꯨꯔꯛꯅꯕ ꯍꯣꯠꯅꯕꯗ ꯃꯤꯌꯥꯝꯅ ꯃꯇꯦꯡ ꯄꯥꯡꯕꯤꯅꯕ ꯍ꯭ꯌꯨꯃꯦꯟ ꯔꯥꯏꯠꯁ ꯗꯤꯐꯦꯟꯗꯔ ꯃꯅꯤꯄꯨꯔꯅ ꯆꯦꯔꯣꯜ ꯑꯃꯗ ꯑꯄꯤꯜ ꯇꯧꯔꯛꯂꯤ꯫ ꯏꯟꯗꯤꯄꯦꯟꯗꯦꯟꯁ ꯗꯦꯒꯤ ꯅꯨꯃꯤꯠ ꯅꯛꯁꯤꯜꯂꯛꯄꯒ ꯂꯣꯏꯅꯅ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯄ ꯑꯣꯏꯅ ꯊꯤꯕ ꯍꯨꯠꯄꯒꯤ ꯊꯕꯛ ꯂꯦꯞꯇꯅ ꯆꯪꯁꯤꯜꯂꯛꯂꯤ꯫ ꯏꯝꯐꯥꯜ ꯋꯦꯁꯀꯤ SP ꯖꯣꯒꯦꯁꯆꯟꯗ꯭ꯔ ꯍꯥꯎꯕꯤꯖꯝꯒꯤ ꯃꯤꯠꯌꯦꯡ ꯃꯈꯥꯗ ꯉꯁꯤ ꯑꯌꯨꯛ ꯎꯔꯤꯄꯣꯛ ꯅꯒꯥꯃꯄꯥꯜꯗ ꯈ꯭ꯋꯥꯏ ꯕ꯭ꯔꯍꯃꯄꯨꯔ ꯂꯩꯀꯥꯏꯗ ꯊꯤꯕ ꯍꯨꯝꯕꯒꯤ ꯊꯕꯛ ꯆꯠꯊꯈ꯭ꯔꯦ꯫ CDO inspector Anil Chandra ꯃꯨꯇꯨꯝꯅ ꯂꯨꯆꯤꯡꯗꯨꯅ ꯆꯠꯊꯈꯤꯕ ꯀꯣꯝꯕꯤꯡ ꯑꯣꯄꯔꯦꯁꯟ ꯑꯗꯨ ꯑꯌꯨꯛ ꯄꯨꯡ 5ꯗꯒꯤ ꯑꯌꯨꯛ ꯄꯨꯡ 6:30 ꯐꯥꯎꯕ ꯆꯠꯊꯈꯤ꯫ ꯊꯤꯕ ꯍꯨꯝꯕꯒꯤ ꯊꯕꯛ ꯑꯗꯨꯗ ꯏꯝꯐꯥꯜ ꯁ꯭ꯄꯣꯔꯇꯤꯡ ꯀ꯭ꯂꯕꯀꯤ ꯃꯦꯝꯕꯔꯁꯤꯡ ꯌꯥꯎꯅ ꯃꯐꯝ ꯑꯗꯨꯒꯤ ꯃꯤꯑꯣꯏ ꯑꯃꯗꯤ ꯅꯟ ꯂꯣꯀꯦꯜ 150 ꯔꯣꯝꯗ ꯚꯦꯔꯤꯐꯤꯀꯦꯁꯟ ꯆꯠꯊꯈꯤ, ꯑꯗꯨꯕꯨ ꯃꯤꯑꯣꯏ ꯑꯃꯠꯇ ꯑꯐꯥ ꯑꯄꯨꯟ ꯇꯧꯕꯒꯤ ꯊꯕꯛ ꯌꯥꯎꯈꯤꯗꯦ꯫ ꯑꯃꯔꯣꯝꯗ ꯕꯤꯁꯅꯨꯄꯨꯔ ꯗꯤꯁꯇ꯭ꯔꯤꯛꯇꯁꯨ ꯗꯤꯁꯇ꯭ꯔꯤꯛ ꯑꯗꯨꯒꯤ ꯀꯃꯥꯟꯗꯣ OC B ꯂꯨꯟꯊꯥꯡꯅ ꯂꯨꯆꯤꯡꯕ ꯗꯤꯁꯇ꯭ꯔꯤꯛ ꯄꯨꯂꯤꯁ ꯑꯃꯁꯨꯡ ꯋꯨꯃꯦꯟ ꯄꯨꯂꯤꯁꯀꯤ ꯑꯄꯨꯟꯕ ꯀꯥꯡꯕꯨ ꯑꯃꯅ ꯕꯤꯁꯅꯨꯄꯨꯔ ꯋꯥꯔꯗ ꯅꯝꯕꯔ 2ꯗ ꯀꯣꯏꯁꯤꯟꯗꯨꯅ ꯊꯤꯕ ꯍꯨꯝꯕꯒꯤ ꯊꯕꯛ ꯆꯠꯊꯈꯤ꯫ ꯑꯌꯨꯛ ꯑꯉꯟꯕꯗꯒꯤ ꯆꯠꯊꯔꯛꯈꯤꯕ ꯊꯤꯕ ꯍꯨꯝꯕ ꯑꯗꯨꯗ ꯁꯛꯇꯥꯛ ꯆꯦ ꯄꯨꯊꯣꯛꯄ ꯉꯝꯗꯕ ꯅꯨꯄꯤ ꯑꯃ ꯌꯥꯎꯅ ꯃꯤꯑꯣꯏ ꯃꯉꯥ ꯐꯥꯒꯠꯈꯤ꯫ ꯐꯥꯒꯠꯂꯕ ꯃꯤꯑꯣꯏ ꯃꯉꯥ ꯑꯃ ꯕꯤꯁꯅꯨꯄꯨꯔ PSꯅ ꯃꯈꯥ ꯇꯥꯅ ꯃꯁꯛ ꯃꯃꯤꯡ ꯈꯪꯗꯣꯛꯅꯕ ꯁꯤꯟꯅꯈ꯭ꯔꯦ ꯍꯥꯏꯔꯤ꯫ ꯃꯅꯤꯄꯨꯔ ꯐꯥꯌꯔ ꯁꯔꯚꯤꯁꯀꯤ ꯐꯥꯌꯔꯃꯦꯟ ꯑꯃꯗꯤ ꯗ꯭ꯔꯥꯏꯚꯔ ꯂꯧꯅꯕꯒꯤꯗꯃꯛ ꯂꯥꯛꯂꯤꯕ ꯊꯥ ꯑꯁꯤꯒꯤ 8ꯗ ꯄꯥꯡꯊꯣꯛꯀꯅꯤ ꯇꯧꯔꯝꯕ ꯐꯤꯖꯤꯀꯦꯜ ꯏꯐꯤꯁꯤꯌꯦꯟꯁꯤ ꯇꯦꯁ ꯑꯗꯨ ꯂꯥꯛꯂꯤꯕ ꯊꯥ ꯑꯁꯤꯒꯤ 18ꯗ ꯑꯣꯏꯅ ꯄꯥꯡꯊꯣꯛꯂꯒꯅꯤ ꯍꯥꯏꯅ ꯗꯤꯄꯥꯔꯠꯃꯦꯟ ꯑꯁꯤꯒꯤ ꯆꯦꯔꯣꯜ ꯑꯃꯗ ꯈꯪꯍꯜꯂꯛꯂꯤ ꯑꯃꯗꯤ ꯃꯁꯤꯗ ꯃꯔꯤ ꯂꯩꯅꯕꯁꯤꯡꯅ ꯁꯔꯨꯛ ꯌꯥꯅꯅꯕꯁꯨ ꯑꯄꯤꯜ ꯇꯧꯔꯛꯂꯤ꯫ ꯍꯧꯖꯤꯛ ꯉꯁꯤ ꯅꯣꯡꯃꯒꯤ ꯁꯥꯟꯅꯕꯒꯤ ꯄꯥꯎꯗ, ꯑꯣꯜ ꯃꯅꯤꯄꯨꯔ ꯐꯨꯠꯕꯣꯜ ꯑꯦꯁꯣꯁꯤꯌꯦꯁꯟ, ꯑꯝꯐꯥ ꯑꯃꯗꯤ ꯃꯅꯤꯄꯨꯔ ꯁ꯭ꯇꯦꯠ ꯂꯤꯒꯇ ꯁꯔꯨꯛ ꯌꯥꯔꯤꯕ ꯀ꯭ꯂꯕꯁꯤꯡꯅ ꯁꯦꯝꯕ ꯐꯣꯔꯝ ꯑꯅꯤꯒꯤ ꯃꯔꯛꯇ ꯌꯦꯟꯅꯕꯅ ꯃꯔꯝ ꯑꯣꯏꯔꯒ ꯃꯅꯤꯄꯨꯔꯒꯤ ꯑꯆꯧꯕ ꯐꯨꯠꯕꯣꯜ ꯇꯨꯔꯅꯥꯃꯦꯟꯠꯁꯤꯡ ꯃꯇꯝ ꯆꯥꯅ ꯄꯥꯡꯊꯣꯛꯇꯕꯒꯤ ꯃꯥꯌꯣꯛꯇ ꯁꯥꯟꯅꯔꯣꯏꯁꯤꯡꯅ ꯈꯣꯡꯖꯪ ꯆꯪꯁꯤꯜꯂꯒꯅꯤ ꯍꯥꯏꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕ ꯑꯃꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯐꯨꯠꯕꯣꯜ ꯁꯥꯟꯅꯔꯤꯕ ꯄ꯭ꯂꯦꯌꯔꯁꯤꯡꯅ ꯄꯨꯟꯁꯤꯜꯂꯒ ꯁꯦꯝꯕ Football Players Association of Manipur, FPAMꯒꯤ vice president L ꯑꯁꯣꯛꯅ ꯍꯥꯏ, ꯑꯝꯐꯥ ꯑꯃꯗꯤ ꯐꯣꯔꯝ ꯑꯅꯤꯒꯤ ꯃꯔꯛꯇ ꯌꯦꯟꯅꯕꯅ ꯃꯔꯝ ꯑꯣꯏꯔꯒ ꯃꯅꯤꯄꯨꯔꯒꯤ ꯐꯨꯠꯕꯣꯜ ꯄ꯭ꯂꯦꯌꯔꯁꯤꯡ ꯆꯍꯤ ꯑꯃ ꯍꯦꯟꯕ ꯑꯁꯤ CC ꯃꯤꯠ, ꯁ꯭ꯇꯦꯠ ꯂꯤꯒ ꯑꯃꯗꯤ ꯗꯤꯁꯇ꯭ꯔꯤꯛꯁꯤꯡꯒꯤ ꯗꯤꯕꯤꯖꯟꯁꯤꯡ ꯁꯥꯟꯅꯕ ꯐꯪꯂꯛꯇ꯭ꯔꯦ꯫ ꯃꯁꯤꯅ ꯃꯔꯝ ꯑꯣꯏꯔꯒ ꯁꯥꯟꯅꯔꯣꯏꯁꯤꯡꯗ ꯑꯆꯧꯕ ꯅꯤꯡꯍꯟꯅꯕ ꯑꯃ ꯂꯩꯔꯦ꯫ ꯃꯔꯝ ꯑꯁꯤꯅ ꯍꯧꯖꯤꯛ ꯄꯥꯜꯂꯤꯕ ꯂꯩꯉꯥꯛ ꯑꯁꯤꯅ ꯍꯤꯔꯝ ꯑꯁꯤꯗ ꯃꯤꯠꯌꯦꯡ ꯆꯪꯕꯤꯗꯨꯅ ꯂꯥꯛꯂꯤꯕ ꯑꯣꯒꯁ 14 ꯐꯥꯎꯕꯗ ꯋꯥꯊꯣꯛ ꯑꯁꯤ ꯂꯣꯏꯁꯤꯟꯗꯨꯅ ꯁꯥꯟꯅꯔꯣꯏꯁꯤꯡꯒꯤ ꯄꯨꯟꯁꯤ ꯀꯟꯕꯤꯌꯨ꯫ ꯀꯔꯤꯒꯨꯝꯕ ꯂꯩꯉꯥꯛ ꯑꯁꯤꯅ ꯂꯣꯏꯁꯤꯟꯕꯤꯗ꯭ꯔꯒꯗꯤ APAMꯅ ꯂꯩꯕꯥꯛ ꯃꯤꯌꯥꯝꯒ ꯂꯣꯏꯅꯅ ꯑꯀꯟꯕ ꯈꯣꯡꯖꯪ ꯀꯌꯥ ꯆꯪꯁꯤꯜꯂꯒꯅꯤ ꯍꯥꯏꯈꯤ꯫ ꯆꯌꯦꯠꯅꯕ ꯑꯁꯤꯕꯨ ꯂꯥꯛꯂꯤꯕ ꯑꯥꯒꯁꯀꯤ ꯗꯦꯠ 14, ꯍꯞꯇꯥ ꯑꯃꯒꯤ ꯃꯅꯨꯡꯁꯤꯗ ꯀꯩꯒꯨꯝꯕ ꯌꯥꯅꯕ ꯑꯃ ꯄꯨꯔꯛꯇ꯭ꯔꯒꯗꯤ, ꯍꯥꯏꯔꯤꯕ ꯑꯩꯈꯣꯏꯒꯤ ꯑꯦꯁꯣꯁꯤꯌꯦꯁꯟ ꯑꯁꯤꯅ ꯑꯩꯈꯣꯏꯒꯤ ꯑꯆꯧꯕ ꯑꯀꯟꯕ ꯃꯈꯜ ꯃꯈꯥ ꯀꯌꯥꯒꯤ ꯈꯣꯡꯖꯪ ꯑꯃ ꯆꯪꯁꯤꯜꯂꯒꯅꯤ ꯍꯥꯏꯅ ꯑꯩꯈꯣꯏꯒꯤ ꯋꯥꯔꯦꯞꯅꯔꯦ꯫ ꯑꯩꯈꯣꯏꯒꯤ ꯃꯅꯤꯄꯨꯔꯗ ꯂꯩꯔꯤꯕ ꯐꯨꯠꯕꯣꯜ ꯅꯨꯡꯁꯤꯕꯤꯕ ꯍꯧꯔꯛꯏꯕ ꯑꯉꯥꯡꯁꯤꯡꯒꯤ ꯈꯜꯂꯒ ꯑꯩꯈꯣꯏꯅ ꯉꯁꯤꯒꯤ ꯀꯩꯅꯣꯁꯤ ꯄꯥꯡꯊꯣꯛꯆꯕꯅꯤ꯫ ꯑꯩꯈꯣꯏꯒꯤ ꯁꯄꯣꯔꯠ ꯇꯧꯕꯤꯌꯨ, ꯑꯩꯈꯣꯏꯒꯤ ꯆꯠꯊꯔꯛꯀꯗꯕ ꯈꯣꯡꯖꯪ ꯑꯁꯤꯕꯨ ꯁꯄꯣꯔꯠ ꯇꯧꯕꯤꯌꯨ ꯑꯃꯗꯤ ꯑꯩꯈꯣꯏꯒꯤ ꯃꯇꯦꯡ ꯄꯥꯡꯕꯤꯌꯨ, ꯃꯌꯥꯝꯅ ꯒꯥꯏꯗ ꯇꯧꯕꯤꯌꯨ ꯍꯥꯏꯗꯅ ꯑꯄꯤꯜ ꯇꯧꯖꯔꯤ꯫ Imphal West District Body Building Championship ꯑꯃꯗꯤ Inter District Body Building Championship ꯊꯥ ꯑꯁꯤꯒꯤ 12 ꯑꯃꯁꯨꯡ 13ꯗ ꯄꯥꯡꯊꯣꯛꯂꯒꯅꯤ꯫ All Manipur Gymnasium Welfare Associationꯒꯤ ꯃꯤꯠꯌꯦꯡ ꯃꯈꯥꯗ Body Builders Association of Imphal Westꯅ ꯁꯤꯟꯗꯨꯅ ꯆꯠꯊꯒꯗꯧꯔꯤꯕ ꯆꯦꯝꯄꯤꯌꯟꯁꯤꯞ ꯑꯅꯤ ꯑꯁꯤꯗ ꯅꯥꯎꯔꯦꯝꯊꯣꯡ ꯁꯥꯃꯨꯁꯪꯗ ꯂꯩꯕ ꯕ꯭ꯔꯤꯂꯤꯌꯥꯟ ꯀ꯭ꯂꯕꯀꯤ ꯀꯝꯃ꯭ꯌꯨꯅꯤꯇꯤ ꯍꯣꯜꯗ ꯑꯣꯒꯁ 12ꯒꯤ ꯅꯨꯡꯊꯤꯜ ꯄꯨꯡ 1ꯗ Imphal West District Body Building Championship ꯄꯥꯡꯊꯣꯛꯂꯒ ꯑꯣꯒꯁ 13ꯒꯤ ꯄꯨꯡ 1ꯗꯅ Inter District Body Building Championship ꯑꯁꯤ ꯄꯥꯡꯊꯣꯛꯂꯒꯅꯤ ꯍꯥꯏꯅ ꯉꯁꯤ ꯇꯦꯔꯥ ꯁꯥꯐꯝ ꯂꯩꯔꯛꯇ ꯂꯩꯕ KBB ꯖꯤꯝꯒꯤ ꯁꯪꯂꯦꯟꯗ ꯄꯥꯡꯊꯣꯛꯈꯤꯕ ꯄꯥꯎꯃꯤꯁꯤꯡꯒ ꯎꯅꯕꯒꯤ ꯊꯧꯔꯝ ꯑꯗꯨꯗ All Manipur Gymnasium Welfare Associationꯒꯤ vice president ꯑꯣ ꯑꯖꯤꯠ ꯑꯃꯗꯤ ꯑꯦꯁꯣꯁꯤꯌꯦꯁꯟ ꯑꯁꯤꯒꯤ ꯖꯦꯅꯔꯦꯜ ꯁꯦꯀ꯭ꯔꯦꯇꯔꯤ ꯋꯥꯏ ꯁꯨꯃꯟꯇꯅꯒ ꯂꯣꯏꯅꯅ Body Building Association of Imphal Westꯀꯤ president ꯑꯦꯁ ꯖꯣꯏꯆꯟꯗ꯭ꯔ ꯑꯃꯁꯨꯡ ꯑꯦꯁꯣꯁꯤꯌꯦꯁꯟ ꯑꯁꯤꯒꯤ ꯖꯦꯅꯔꯦꯜ ꯁꯦꯀ꯭ꯔꯦꯇꯔꯤ ꯑꯦꯁ ꯙ꯭ꯔꯨꯕꯅ ꯁꯔꯨꯛ ꯌꯥꯈꯤ꯫ ꯆꯦꯝꯄꯤꯌꯟꯁꯤꯞ ꯑꯅꯤ ꯑꯁꯤ ꯄꯥꯡꯊꯣꯛꯀꯗꯕ ꯅꯨꯃꯤꯠꯁꯤꯡ ꯑꯁꯤꯗ ꯂꯝꯗꯝ ꯑꯁꯤꯒꯤ ꯃꯤꯌꯥꯝꯒꯤ ꯌꯥꯏꯐ ꯊꯧꯔꯥꯡ ꯀꯌꯥꯗ ꯃꯥꯏ ꯄꯨꯅꯔꯤꯕ ꯂꯨꯞꯁꯤꯡꯅ ꯕꯟ ꯑꯃꯗꯤ ꯕ꯭ꯂꯣꯀꯦꯠꯅꯆꯤꯡꯕ ꯇꯧꯕꯤꯗꯅꯕ ꯑꯦꯁꯣꯁꯤꯌꯦꯁꯟ ꯑꯅꯤ ꯑꯁꯤꯒꯤ ꯖꯦꯅꯔꯦꯜ ꯁꯦꯀ꯭ꯔꯦꯇꯔꯤꯁꯤꯡꯅ ꯆꯦꯝꯄꯤꯌꯟꯁꯤꯞ ꯑꯅꯤ ꯑꯁꯤ ꯃꯇꯝ ꯆꯥꯅ ꯄꯥꯡꯊꯣꯛꯅꯕ ꯉꯝꯍꯟꯕꯤꯌꯨ ꯍꯥꯏꯔꯤꯕ ꯋꯥꯐꯝ ꯑꯁꯤ ꯊꯝꯈꯤ꯫ Inter District Body Building Championship ꯑꯃ ꯄꯥꯡꯊꯣꯛꯆꯩ꯫ ꯄꯔꯤꯡ ꯅꯥꯏꯅ ꯆꯠꯊꯖꯔꯛꯄ Body Builder Association of Imphal West Districtꯇ ꯁꯤꯟꯅꯕꯒꯤꯗꯃꯛꯇ All Manipur Gymnasium Welfare Associationꯗꯒꯤ ꯑꯌꯥꯕ ꯄꯤꯕꯤꯔꯛꯄꯒꯤꯗꯃꯛꯇ Body Builder Association of Imphal Westꯀꯤ ꯃꯥꯏꯀꯩꯗꯒꯤ ꯍꯥꯏꯔꯤꯕ 13 ꯑꯥꯒꯁꯀꯤ ꯆꯦꯝꯄꯤꯌꯟꯁꯤꯞ ꯑꯁꯤ ꯑꯩꯈꯣꯏꯅ ꯄꯥꯡꯊꯣꯛꯄ ꯌꯥꯅꯕꯒꯤꯗꯃꯛꯇ ꯄꯤꯕꯤꯔꯛꯄꯒꯤꯗꯃꯛꯇ ꯏꯝꯐꯥꯜ ꯋꯦꯁꯀꯤ ꯃꯥꯏꯀꯩꯗꯒꯤ ꯖꯤꯝꯅꯥꯖꯤꯌꯝ ꯋꯦꯜꯐꯤꯌꯔ ꯑꯦꯁꯣꯁꯤꯌꯦꯁꯟꯕꯨ ꯊꯥꯒꯠꯄ ꯐꯣꯡꯗꯣꯛꯆꯔꯤ꯫ ꯁꯔꯨꯛ ꯌꯥꯕ ꯄ꯭ꯂꯦꯌꯥꯔ ꯈꯛꯇꯃꯛꯀꯤ ꯑꯣꯏꯕ ꯆꯥꯡꯗꯝꯅꯕ ꯍꯥꯏꯕꯗꯤ ꯑꯩꯈꯣꯏꯅ ꯒ꯭ꯔꯥꯁꯔꯨꯠ ꯂꯦꯚꯦꯜ ꯍꯥꯏꯒꯗꯤ ꯑꯅꯧꯕ ꯕꯣꯗꯤ ꯕꯤꯜꯗꯔꯁꯤꯡꯕꯨ ꯄꯨꯛꯅꯤꯡ ꯊꯧꯒꯠꯂꯒ ꯍꯥꯏꯔꯤꯕ ꯑꯩꯈꯣꯏꯒꯤ 13 ꯑꯥꯒꯁ ꯑꯁꯤꯗ ꯇꯪꯗꯨ ꯂꯩꯇꯥꯕ ꯁꯣꯁꯥꯏꯇꯤ ꯑꯃ ꯁꯦꯝꯕ, ꯃꯁꯥ ꯃꯎ ꯐꯕ ꯑꯃ, ꯑꯩꯈꯣꯏꯒꯤ ꯊꯥꯏꯅꯒꯤ ꯑꯩꯈꯣꯏꯒꯤ ꯏꯄꯥ ꯏꯄꯨꯁꯤꯡꯅ ꯀꯠꯊꯣꯛꯄꯤꯔꯝꯕ 13 ꯑꯥꯒꯁ ꯑꯁꯤ ꯑꯩꯈꯣꯏꯅ ꯑꯀꯟ ꯑꯊꯧꯒꯤ ꯅꯨꯃꯤꯠ ꯑꯣꯏꯅ ꯑꯩꯈꯣꯏꯅ ꯇꯣꯉꯥꯟꯅ ꯈꯟꯒꯠꯆꯔꯒ ꯍꯥꯏꯔꯤꯕ ꯅꯨꯃꯤꯠ ꯑꯁꯤꯗ ꯑꯩꯈꯣꯏ ꯄꯥꯡꯊꯣꯛꯆꯕꯅꯤ꯫ ꯀꯃꯟꯋꯦꯜꯊ ꯀꯦꯗꯦꯠ ꯑꯃꯗꯤ ꯖꯨꯅꯤꯌꯔ ꯐꯦꯟꯁꯤꯡ ꯆꯦꯝꯄꯤꯌꯟꯁꯤꯞꯇ ꯃꯅꯥ ꯃꯊꯨꯝ ꯐꯪꯂꯛꯈ꯭ꯔꯕ ꯐꯦꯟꯁꯤꯡ ꯁꯥꯟꯅꯔꯣꯏ ꯆꯤꯉꯥꯈꯝ ꯖꯦꯠꯂꯤ ꯑꯃꯗꯤ ꯁꯨꯈꯥꯝ ꯅꯤꯡꯊꯧꯕ ꯑꯅꯤꯕꯨ ꯇꯔꯥꯝꯅ ꯑꯣꯛꯈ꯭ꯔꯦ꯫ ꯏꯪꯂꯦꯟꯒꯤ ꯅ꯭ꯌꯨꯀꯥꯁꯇꯜꯗ ꯖꯨꯂꯥꯏ 23ꯗꯒꯤ 30 ꯐꯥꯎꯕꯗ ꯆꯠꯊꯈꯤꯕ ꯀꯃꯟꯋꯦꯜꯊ ꯖꯨꯅꯤꯌꯔ ꯑꯃꯗꯤ ꯀꯦꯗꯦꯠ ꯐꯦꯟꯁꯤꯡ ꯆꯦꯝꯄꯤꯌꯟꯁꯤꯞ ꯑꯗꯨꯗ ꯀ꯭ꯌꯥꯝꯒꯩ ꯃꯃꯥꯡ ꯂꯩꯀꯥꯏꯗ ꯂꯩꯕ CH ꯁꯔꯠ ꯑꯃꯗꯤ ꯑꯌꯤꯡꯕꯤ ꯑꯅꯤꯒꯤ ꯃꯄꯥꯔꯤ ꯆꯤꯉꯥꯈꯝ ꯖꯦꯠꯂꯤꯅ ꯀꯦꯗꯦꯠ ꯏꯄꯤ ꯇꯤꯝꯗ ꯒꯣꯜꯗ ꯃꯦꯗꯜ ꯂꯧꯕ ꯉꯝꯈꯤ꯫ ꯆꯦꯝꯄꯤꯌꯟꯁꯤꯞ ꯑꯁꯤꯗ ꯀ꯭ꯌꯥꯝꯒꯩ ꯈꯣꯏꯔꯝ ꯂꯩꯀꯥꯏꯗ ꯂꯩꯕ S ꯃꯅꯤꯍꯥꯔ ꯑꯃꯗꯤ ꯗꯦꯕꯂꯥ ꯑꯅꯤꯒꯤ ꯃꯄꯥꯔꯤ ꯁꯨꯈꯥꯝ ꯅꯤꯡꯊꯧꯕꯅ ꯀꯦꯗꯦꯠ ꯐꯣꯏꯜꯗ ꯁꯤꯜꯚꯔ ꯃꯦꯗꯜ ꯑꯗꯨꯒ ꯖꯨꯅꯤꯌꯔ ꯐꯣꯏꯜ ꯇꯤꯝꯗꯅ ꯕ꯭ꯔꯣꯟꯖ ꯃꯦꯗꯜ ꯂꯧꯕ ꯉꯝꯈꯤ꯫ ꯐꯦꯟꯁꯤꯡ ꯁꯥꯟꯅꯔꯣꯏ ꯑꯅꯤ ꯑꯁꯤ ꯃꯅꯤꯄꯨꯔꯗ ꯄꯥꯡꯊꯣꯛꯈꯤꯕ ꯅꯦꯁꯅꯦꯜ ꯒꯦꯝꯁꯇ ꯃꯅꯤꯄꯨꯔꯒꯤ ꯑꯣꯏꯅ ꯑꯍꯥꯟꯕ ꯒꯣꯜꯗ ꯃꯦꯗꯜ ꯂꯧꯈꯤꯕ ꯐꯦꯟꯁꯤꯡ ꯁꯥꯟꯅꯔꯣꯏ ꯑꯃꯗꯤ ꯍꯧꯖꯤꯛ ꯍꯧꯖꯤꯛ ꯌꯨꯅꯥꯏꯇꯦꯗ ꯄ꯭ꯔꯣꯒ꯭ꯔꯦꯁꯤꯚ ꯑꯦꯗꯜꯠ ꯑꯦꯀꯥꯗꯃꯤ ꯎꯄꯥ ꯀ꯭ꯌꯥꯝꯒꯩꯒꯤ ꯐꯦꯟꯁꯤꯡ ꯑꯣꯖꯥ ꯍꯥꯎꯕꯝ ꯃꯪꯂꯦꯝꯕꯗꯒꯤ ꯃꯁꯥꯟꯅ ꯑꯁꯤ 2009ꯗꯒꯤ ꯇꯝꯕ ꯍꯧꯈꯤꯕꯒ ꯂꯣꯏꯅꯅ ꯁꯥꯟꯅꯔꯣꯏ ꯑꯅꯤ ꯑꯁꯤ 2013ꯗꯒꯤ ꯑꯥꯔꯃꯤ ꯕꯣꯏꯁ ꯑꯦꯀꯥꯗꯃꯤꯗ ꯃꯈꯥ ꯇꯥꯕ ꯇ꯭ꯔꯦꯅꯤꯡ ꯇꯧꯔꯤ꯫ ꯌꯨꯅꯥꯏꯇꯦꯗ ꯄ꯭ꯔꯣꯒ꯭ꯔꯦꯁꯤꯚ ꯑꯦꯗꯜꯠ ꯑꯦꯁꯣꯁꯤꯌꯦꯁꯟ ꯀ꯭ꯌꯥꯝꯒꯩꯅ ꯁꯥꯟꯅꯔꯣꯏ ꯑꯅꯤ ꯑꯁꯤꯕꯨ ꯇꯔꯥꯝꯅ ꯑꯣꯛꯄꯒꯤ ꯊꯧꯔꯝ ꯑꯗꯨꯗ ꯄꯥꯔꯥꯗꯥꯏꯁ ꯑꯦꯀꯥꯗꯃꯤꯒꯤ principal KS Ibohal, social worker T ꯗꯦꯕꯥꯅꯟꯗ, army boys academy ꯄꯨꯅꯦꯒꯤ ꯐꯦꯟꯁꯤꯡ ꯀꯣꯆ ꯁꯨꯕꯦꯗꯥꯔ KS Surjit ꯑꯃꯁꯨꯡ ꯔꯤꯇꯥꯌꯔ ꯑꯦꯁꯣꯁꯤꯌꯦꯠ ꯄ꯭ꯔꯣꯐꯦꯁꯔ K ꯃꯣꯃꯣꯟ ꯗꯦꯕꯤꯒ ꯂꯣꯏꯅꯅ ꯂꯝꯗꯝ ꯑꯗꯨꯒꯤ ꯃꯁꯛ ꯅꯥꯏꯔꯕ ꯃꯤꯑꯣꯏ ꯀꯌꯥꯅ ꯁꯔꯨꯛ ꯌꯥꯈꯤ꯫ ꯁꯣꯛ 1999 ꯍꯥꯏꯇꯥꯔꯦ, 1999ꯗ ꯃꯅꯤꯄꯨꯔꯗ ꯄꯥꯡꯊꯣꯛꯈꯤꯕ ꯅꯦꯁꯅꯦꯜ ꯒꯦꯝꯁꯀꯤ ꯃꯇꯨꯡꯗꯗꯤ ꯑꯩꯈꯣꯏꯒꯤ ꯍꯧꯖꯤꯛ ꯍꯧꯖꯤꯛꯃꯛ ꯎꯄꯥꯒꯤ ꯑꯣꯖꯥ ꯑꯣꯏꯕꯤꯔꯤꯕ ꯑꯩꯒꯤ ꯏꯆꯥꯅꯨꯄꯥ ꯃꯪꯂꯦꯝꯕ ꯑꯁꯤꯅ ꯃꯅꯤꯄꯨꯔꯒꯤ ꯑꯍꯥꯟꯕ ꯒꯣꯜꯗ ꯃꯦꯗꯜ ꯂꯧꯏ ꯍꯥꯏꯗꯅ ꯃꯌꯥꯝꯅ ꯑꯩꯈꯣꯏ ꯃꯅꯤꯄꯨꯔ ꯄꯨꯝꯕꯅ ꯈꯨꯜ ꯂꯩꯀꯥꯏꯁꯤꯅ ꯌꯥꯝ ꯍꯔꯥꯎ ꯍꯔꯥꯎ ꯑꯩꯈꯣꯏ ꯑꯣꯛꯄꯤꯕ ꯇꯧꯕꯤꯕ ꯑꯗꯨꯅ ꯑꯆꯧꯕ ꯇꯥꯟꯖꯥ ꯑꯃ ꯑꯣꯏꯔꯒ ꯃꯗꯨꯒꯤ ꯃꯇꯨꯡꯗꯒꯤꯗꯤ ꯔꯥꯏꯖꯤꯡ ꯁꯟ ꯀ꯭ꯂꯕ ꯑꯃꯗꯤ ꯎꯄꯥꯁꯤ ꯁꯣꯛ 99ꯒꯤ ꯃꯇꯨꯡꯗꯒꯤꯗꯤ ꯑꯩꯈꯣꯏ ꯐꯦꯟꯁꯤꯡꯒꯤ ꯃꯁꯥꯟꯅꯗ, ꯁ꯭ꯇꯦꯠ ꯂꯦꯚꯦꯜꯒꯤ ꯃꯁꯥꯟꯅꯗ ꯁꯔꯨꯛ ꯌꯥꯕꯁꯦ ꯃꯇꯝꯗꯒꯤ ꯍꯧꯈ꯭ꯔꯦ꯫ Under 12 Boys and Girls AITTA Tennis Seriesꯇ ꯅꯨꯄꯥ ꯃꯆꯥꯁꯤꯡꯒꯤ ꯀ꯭ꯋꯥꯔꯇꯔ ꯐꯥꯏꯅꯦꯜ ꯃꯦꯆꯁꯤꯡ ꯁꯥꯟꯅꯅꯕ ꯁꯦꯝ ꯁꯥꯕ ꯂꯣꯏꯈ꯭ꯔꯦ꯫ ꯑꯣꯜ ꯏꯟꯗꯤꯌꯥ ꯇꯦꯅꯤꯁ ꯑꯦꯁꯣꯁꯤꯌꯦꯁꯟꯒꯤ ꯃꯤꯠꯌꯦꯡ ꯃꯈꯥꯗ ꯃꯅꯤꯄꯨꯔ ꯇꯦꯅꯤꯁ ꯑꯦꯁꯣꯁꯤꯌꯦꯁꯟꯅ ꯁꯤꯟꯗꯨꯅ ꯉꯔꯥꯡꯗꯒꯤ ꯂꯝꯐꯦꯜꯄꯥꯠꯇ ꯂꯩꯕ ꯑꯣꯐꯤꯁꯔꯁ ꯀ꯭ꯂꯕꯀꯤ ꯗꯦꯀꯣ ꯇꯔꯐꯇ ꯃꯅꯤꯄꯨꯔ, ꯑꯁꯥꯝ, ꯇ꯭ꯔꯤꯄꯨꯔꯥ, ꯋꯦꯁ ꯕꯦꯡꯒꯜ, ꯀꯔꯅꯥꯇꯀꯥ ꯑꯃꯗꯤ ꯇꯥꯃꯤꯜ ꯅꯥꯗꯨꯗꯒꯤ ꯂꯥꯛꯄ ꯅꯨꯄꯥ ꯃꯆꯥ ꯁꯥꯟꯅꯔꯣꯏ 24 ꯑꯃꯗꯤ ꯅꯨꯄꯤ ꯃꯆꯥ ꯁꯥꯟꯅꯔꯣꯏ ꯇꯔꯨꯛꯅ ꯃꯥꯒꯤ ꯃꯥꯒꯤ ꯀꯥꯡꯂꯨꯞꯇ ꯆꯦꯝꯄꯤꯌꯟꯁꯤꯞ ꯁꯦꯔꯤꯁ ꯑꯁꯤꯗ ꯑꯊꯣꯏ ꯑꯍꯦꯟ ꯇꯥꯟꯅꯔꯤ꯫ ꯁꯦꯔꯤꯁ ꯑꯁꯤꯒꯤ ꯕꯣꯏꯁ ꯁꯤꯡꯒꯜꯁꯀꯤ ꯄ꯭ꯔꯤ ꯀ꯭ꯋꯥꯔꯇꯔ ꯐꯥꯏꯅꯦꯜꯗ ꯃꯅꯤꯄꯨꯔꯒꯤ ꯑꯁ꯭ꯋꯥꯖꯤꯠꯅ ꯇ꯭ꯔꯤꯄꯨꯔꯥꯒꯤ ꯇꯦꯂꯤꯌꯥꯡ ꯗꯦꯕ ꯕꯔꯃꯟꯕꯨ ꯄꯣꯏꯟꯠ 6-0 ꯑꯃꯁꯨꯡ 6-0ꯗ, ꯃꯅꯤꯄꯨꯔꯒꯤ ꯅꯤꯔꯥꯖ ꯊꯣꯛꯆꯣꯝꯅ ꯃꯅꯤꯄꯨꯔꯒꯤ ꯀꯩꯁꯥꯝ ꯔꯤꯑꯣꯕꯨ ꯄꯣꯏꯟꯠ 6-0 ꯑꯃꯗꯤ 6-0ꯗ ꯃꯥꯏꯊꯤꯕ ꯄꯤꯈꯤ꯫ ꯆꯠꯊꯔꯤꯕ ꯁꯦꯔꯤꯁ ꯑꯁꯤꯗ ꯃꯅꯤꯄꯨꯔꯒꯤ ꯔꯥꯖꯤꯕ ꯀꯨꯃꯥꯔ ꯊꯣꯡꯕꯝꯅ ꯋꯦꯁ ꯕꯦꯡꯒꯜꯒꯤ ꯆꯤꯔꯥꯗꯤꯞ ꯃꯖꯨꯝꯗꯥꯔꯕꯨ ꯄꯣꯏꯟꯠ 6-1 ꯑꯃꯁꯨꯡ 6-4ꯗ, ꯀꯔꯅꯥꯇꯀꯥꯒꯤ ꯒꯣꯕꯤꯟ ꯋꯥꯍꯦꯡꯕꯝꯅ ꯑꯁꯥꯝꯒꯤ ꯔꯤꯌꯥꯟ ꯀꯩꯁꯞꯄꯨ ꯄꯣꯏꯟꯠ 6-0 ꯑꯃꯗꯤ 6-0ꯗ ꯃꯥꯏꯊꯤꯕ ꯄꯤꯕ ꯉꯝꯈꯤ꯫ ꯆꯠꯊꯔꯤꯕ ꯇꯦꯅꯤꯁ ꯁꯦꯔꯤꯁ ꯑꯁꯤꯒꯤ ꯍꯌꯦꯡ ꯃꯈꯥ ꯇꯥꯕ ꯃꯦꯆꯁꯤꯡ ꯁꯥꯟꯅꯔꯒꯅꯤ꯫ ꯌꯥꯏꯁ꯭ꯀꯨꯜ ꯀꯦꯟꯗ꯭ꯔ ꯀꯥꯡꯈꯨꯠ ꯃꯔꯤꯁꯨꯕ ꯋꯥꯏꯈꯣꯝ ꯒꯝꯚꯤꯅꯤ ꯂꯩꯃ ꯃꯦꯃꯣꯔꯤꯌꯦꯜ ꯀꯦꯟꯗ꯭ꯔ ꯋꯦꯁ ꯃꯤꯛꯁ ꯂꯤꯒ ꯀꯞ ꯅꯣꯛꯑꯥꯎꯠ ꯀꯥꯡ ꯇꯨꯔꯅꯥꯃꯦꯟꯠꯀꯤ ꯐꯥꯏꯅꯦꯜ ꯆꯪꯈ꯭ꯔꯦ꯫ ꯉꯔꯥꯡ ꯊꯥꯡꯃꯩꯕꯟꯗ ꯂꯩꯕ ꯏꯕꯨꯙꯧ ꯂꯥꯏꯖꯤꯡ ꯅꯤꯡꯊꯧꯒꯤ ꯁꯪꯂꯦꯟꯗ ꯁꯥꯟꯅꯈꯤꯕ ꯀꯥꯡ ꯇꯨꯔꯅꯥꯃꯦꯟꯠ ꯑꯁꯤꯒꯤ ꯑꯍꯥꯟꯕ ꯐꯥꯏꯅꯦꯜꯗ ꯌꯥꯏꯁ꯭ꯀꯨꯜ ꯀꯦꯟꯗ꯭ꯔ ꯀꯥꯡꯈꯨꯠꯅ ꯁꯤꯡꯖꯃꯩ ꯀꯦꯟꯗ꯭ꯔ ꯀꯥꯡꯈꯨꯠꯄꯨ ꯄꯥꯟꯖꯜ 34-15ꯗ ꯃꯥꯏꯊꯤꯕ ꯄꯤꯔꯝꯂꯒ ꯆꯠꯊꯔꯛꯂꯤꯕ ꯀꯥꯡ ꯇꯨꯔꯅꯥꯃꯦꯟꯠ ꯑꯁꯤꯒꯤ ꯐꯥꯏꯅꯦꯜ ꯆꯪꯕ ꯉꯝꯈꯤ꯫ BJP Manipur ꯄ꯭ꯔꯗꯦꯁꯀꯤ ꯚꯥꯏꯁ ꯄ꯭ꯔꯁꯤꯗꯦꯟꯠ ꯖꯣꯇꯤꯟ ꯋꯥꯏꯈꯣꯝꯅ ꯃꯍꯥꯛꯀꯤ ꯑꯄꯣꯛꯄꯒꯤ ꯃꯤꯡꯗ ꯀꯠꯆꯗꯨꯅ ꯄꯥꯡꯊꯣꯛꯂꯤꯕ ꯀꯥꯡ ꯇꯨꯔꯅꯥꯃꯦꯟꯠ ꯑꯁꯤꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯀꯥꯡꯈꯨꯠ 11ꯅ ꯒ꯭ꯔꯨꯞ ꯃꯔꯤ ꯊꯣꯛꯅ ꯈꯥꯏꯗꯣꯛꯇꯨꯅ ꯂꯤꯒ ꯃꯦꯆꯁꯤꯡꯗ ꯑꯊꯣꯏ ꯑꯍꯦꯟ ꯇꯥꯟꯅꯈꯤ꯫ ꯆꯠꯊꯔꯛꯂꯤꯕ ꯀꯥꯡ ꯇꯨꯔꯅꯥꯃꯦꯟꯠ ꯑꯁꯤꯒꯤ ꯑꯅꯤꯁꯨꯕ ꯁꯦꯃꯤ ꯐꯥꯏꯅꯦꯜꯗꯅ ꯈꯨꯟꯗ꯭ꯔꯥꯛꯄꯝ ꯀꯦꯟꯗ꯭ꯔ ꯀꯥꯡꯈꯨꯠ ꯑꯃꯁꯨꯡ ꯁꯒꯣꯜꯕꯟ ꯀꯦꯟꯗ꯭ꯔ ꯀꯥꯡꯈꯨꯠ ꯑꯅꯤꯅ ꯊꯥ ꯑꯁꯤꯒꯤ 8ꯗ ꯂꯥꯝꯕꯥ ꯇꯧꯅꯔꯒꯅꯤ꯫ ꯎꯔꯤꯄꯣꯛ ꯑꯁꯣꯝ ꯂꯩꯀꯥꯏ ꯌꯨꯊ ꯀ꯭ꯂꯕ ꯕꯥꯁꯀꯦꯠꯕꯣꯜ ꯒ꯭ꯔꯥꯎꯟꯗ ꯊꯥ ꯑꯁꯤꯒꯤ ꯇꯥꯡ 4ꯗ ꯄꯥꯡꯊꯣꯛꯀꯅꯤ ꯍꯥꯏꯅ ꯇꯧꯔꯝꯕ ꯃꯅꯤꯄꯨꯔ ꯁ꯭ꯇꯦꯠ ꯀꯕꯥꯗꯤ ꯆꯦꯝꯄꯤꯌꯟꯁꯤꯞ 2018 ꯑꯗꯨ ꯊꯥ ꯑꯁꯤꯒꯤ ꯂꯥꯛꯂꯤꯕ ꯇꯥꯡ 10ꯗꯒꯤ 13 ꯐꯥꯎꯕ ꯒ꯭ꯔꯥꯎꯟ ꯑꯗꯨꯃꯛꯇꯗ ꯄꯥꯡꯊꯣꯛꯂꯒꯅꯤ ꯍꯥꯏꯔꯤ꯫ ꯆꯦꯝꯄꯤꯌꯟꯁꯤꯞ ꯑꯗꯨꯗ ꯁꯔꯨꯛ ꯌꯥꯒꯗꯕ ꯇꯤꯝꯁꯤꯡꯅ ꯇꯥꯡ 10ꯒꯤ ꯑꯌꯨꯛ ꯄꯨꯡ 10 ꯇꯥꯗ꯭ꯔꯤꯉꯩꯗ ꯃꯔꯤ ꯂꯩꯅꯕ ꯆꯦ ꯆꯥꯡꯁꯤꯡꯒ ꯂꯣꯏꯅꯅ ꯂꯥꯛꯀꯗꯕꯅꯤ ꯍꯥꯏꯔꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯤꯌꯥꯝꯗ ꯊꯝꯖꯔꯤ꯫ ꯊꯥ ꯑꯃꯒꯤ ꯂꯤꯚ ꯄꯤꯈ꯭ꯔꯦ ꯍꯥꯏꯔꯤꯕ VC AP ꯄꯥꯟꯗꯦꯅ ꯅꯥꯒꯥꯂꯦꯟꯒꯤ ꯖꯈꯃꯥꯗ ꯂꯩꯕ ꯁꯦꯟꯠ ꯖꯣꯁꯦꯐ ꯀꯣꯂꯦꯖꯇ UGCꯒꯤ ꯏꯟꯁꯄꯦꯛꯁꯟ ꯇꯤꯝ ꯑꯃꯕꯨ ꯂꯤꯗ ꯇꯧꯗꯨꯅ ꯆꯠꯂꯝꯕꯗ MU ꯀꯝꯃ꯭ꯌꯨꯅꯤꯇꯤꯅ ꯑꯉꯛꯄ ꯑꯃꯗꯤ ꯈꯣꯏꯁꯥꯎꯅꯕ ꯐꯣꯡꯗꯣꯛꯈ꯭ꯔꯦ꯫ VC ꯄꯥꯟꯗꯦꯅ ꯖꯈꯃꯥꯗ ꯏꯟꯁꯄꯦꯛꯁꯟ ꯆꯠꯂꯝꯂꯤꯕ ꯑꯁꯤꯅꯗꯤ ꯃꯍꯥꯛ ꯍꯧꯖꯤꯛ ꯂꯤꯚꯇ ꯂꯩꯇꯦ, ꯁ꯭ꯇꯦꯠ ꯒꯚꯔꯟꯃꯦꯟꯠꯅ ꯃꯤꯌꯥꯝꯗ ꯑꯆꯧꯕ ꯅꯝꯊꯥꯛ ꯑꯃ ꯇꯧꯕꯅꯤ ꯍꯥꯏꯅ ꯀꯣꯡꯒ꯭ꯔꯦꯁ MLA Khumukcham ꯖꯣꯏꯀꯤꯁꯟꯅ ꯃꯔꯥꯜ ꯁꯤꯔꯛꯂꯤ꯫ ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ MLA 60ꯒꯤ ꯐꯤꯔꯦꯞ ꯈꯪꯍꯜꯂꯨ ꯍꯥꯏꯗꯨꯅ ꯅꯨꯄꯤ ꯂꯨꯞ ꯀꯌꯥꯅ ꯃꯤꯅꯤꯁꯇꯔ ꯑꯍꯨꯝꯒꯤ ꯌꯨꯝꯗ ꯊꯣꯝꯖꯤꯟꯈ꯭ꯔꯦ꯫ ꯃꯅꯤꯄꯨꯔꯗ ꯃꯈꯜ ꯑꯃꯠꯇꯒꯤ ꯑꯍꯣꯡꯕ ꯂꯥꯛꯇꯅꯕ ꯍꯣꯠꯅꯒꯅꯤ ꯍꯥꯏꯅ ꯃꯤꯅꯤꯁꯇꯔ ꯕꯤꯁ꯭ꯋꯥꯁꯤꯅ ꯊꯥꯖꯕ ꯄꯤꯔꯛꯂꯦ ꯍꯥꯏꯔꯤ꯫ ꯑꯣꯒꯁ 10ꯗ ꯐꯝꯒꯗꯧꯔꯤꯕ ꯁ꯭ꯇꯦꯠ ꯑꯦꯁꯦꯝꯕ꯭ꯂꯤꯒꯤ ꯃꯤꯐꯝꯗ ꯄꯥꯔꯂꯤꯌꯥꯃꯦꯟꯠꯇ ꯁꯤꯇꯤꯖꯟꯁꯤꯞ ꯑꯦꯃꯦꯟꯗꯃꯦꯟꯠ ꯕꯤꯜ ꯄꯥꯁ ꯇꯧꯍꯟꯗꯅꯕ ꯑꯃꯠꯇ ꯑꯣꯏꯅ ꯋꯥꯔꯦꯞ ꯂꯧꯗꯨꯅ ꯃꯔꯤ ꯂꯩꯅꯕꯁꯤꯡꯗ ꯊꯥꯒꯗꯕꯅꯤ ꯍꯥꯏꯅ ꯍꯩꯔꯤꯀꯣꯟꯅ ꯇꯛꯁꯤꯜꯂꯛꯂꯤ꯫ ꯑꯃꯁꯨꯡ ꯆꯍꯤ ꯑꯃ ꯍꯦꯟꯅ CC ꯃꯤꯠ ꯁ꯭ꯇꯦꯠ ꯂꯤꯒ ꯑꯃꯗꯤ ꯗꯤꯁꯇ꯭ꯔꯤꯛꯁꯤꯡꯒꯤ ꯗꯤꯕꯤꯖꯟ ꯇꯣꯔꯅꯥꯃꯦꯟꯠꯁꯤꯡ ꯄꯥꯡꯊꯣꯛꯇꯨꯅ ꯂꯩꯔꯛꯂꯤꯕ ꯑꯁꯤꯒꯤ ꯃꯥꯌꯣꯛꯇ ꯁꯥꯟꯅꯔꯣꯏꯁꯤꯡꯅ ꯈꯣꯡꯖꯪ ꯆꯪꯁꯤꯜꯂꯒꯅꯤ ꯍꯥꯏꯔꯤ꯫